ꯉꯁꯤ ꯃꯦꯒꯤ ꯇꯥꯡ 11, ꯏꯪ 2025, ꯕꯩꯁꯥꯈꯀꯤ 27, ꯀꯥꯂꯦꯟꯒꯤ 14ꯅꯤ ꯄꯥꯟꯕ ꯅꯣꯡꯃꯥꯏꯖꯤꯡꯅ ꯂꯥꯛꯄꯗ ꯌꯥꯏꯍꯟꯕ ꯕ꯭ꯔꯍ꯭ꯃꯒꯤ ꯋꯥꯍꯪ ꯄꯥꯎꯈꯨꯝꯒꯤ ꯊꯧꯔꯝꯅ ꯈ꯭ꯋꯥꯏ ꯄꯨꯝꯅꯃꯛꯄꯨ ꯑꯍꯥꯟꯕꯗ ꯈꯨꯔꯨꯝꯖꯔꯤ꯫ ꯂꯣꯏꯅꯅ ꯇꯔꯥꯝ ꯇꯔꯥꯝꯅ ꯑꯣꯛꯆꯔꯤ꯫ ꯉꯁꯤꯒꯤ ꯋꯥꯍꯪ ꯂꯧꯈꯠꯆꯔꯤ꯫ ꯉꯁꯤꯒꯤ ꯑꯍꯥꯟꯕ ꯑꯣꯏꯅ ꯂꯧꯈꯠꯆꯔꯤꯕ ꯋꯥꯍꯪ ꯑꯁꯤ ꯊꯝꯕꯥꯜ ꯇꯣꯝꯕꯤ ꯂꯥꯏꯁ꯭ꯔꯝ꯫ ꯇꯥꯛꯄꯤꯌꯨ ꯊꯝꯕꯥꯜ ꯇꯣꯝꯕꯤ꯫ ꯑꯩꯒ꯭ꯌꯥ ꯉꯁꯤꯗꯤ ꯁꯤꯌꯥꯔ ꯇꯧꯖꯔꯤ, ꯈꯨꯔꯨꯝꯖꯔꯤ꯫ ꯌꯥꯝꯅꯃꯛ ꯊꯥꯒꯠꯆꯔꯤ ꯊꯝꯕꯥꯜ ꯇꯣꯝꯕꯤ, ꯑꯩꯈꯣꯏꯒꯤ ꯊꯧꯔꯝ ꯑꯁꯤꯕꯨ ꯑꯍꯧꯕꯗꯒꯤ ꯍꯧꯅ ꯊꯋꯥꯏ ꯌꯥꯎꯅ ꯅꯨꯡꯁꯤꯅ ꯁꯧꯒꯠꯄꯤꯔꯛꯂꯤꯕ ꯑꯩꯈꯣꯏꯒꯤ ꯅꯨꯡꯁꯤꯖꯔꯤꯕ ꯚꯤꯌꯨꯋꯔꯅꯤ꯫ ꯉꯁꯤ ꯑꯃꯨꯛꯀ ꯍꯟꯅ ꯑꯩꯈꯣꯏꯕꯨ ꯅꯨꯡꯁꯤꯕꯤꯗꯨꯅ ꯑꯩꯈꯣꯏꯒꯤ ꯊꯧꯔꯝ ꯑꯁꯤꯕꯨ ꯁꯤꯌꯥꯔ ꯇꯧꯔꯦ ꯍꯥꯏꯕ ꯋꯥꯐꯝꯁꯤ ꯇꯥꯖꯕꯗ ꯑꯩꯈꯣꯏꯒꯤ ꯃꯥꯏꯀꯩꯗꯒꯤ ꯊꯣꯏꯗꯣꯛꯅ ꯅꯨꯡꯉꯥꯏꯖꯕ ꯐꯣꯡꯗꯣꯛꯆꯕꯒ ꯂꯣꯏꯅꯅ ꯊꯝꯕꯥꯜ ꯇꯣꯝꯕꯤꯒꯤ ꯄꯨꯟꯁꯤꯗ ꯃꯥꯏ ꯄꯥꯛꯄ, ꯆꯥꯎꯈꯠꯄ ꯄꯨꯝꯅꯃꯛ ꯁ꯭ꯔꯤ ꯚꯒꯋꯥꯟꯅ ꯄꯤꯅꯕꯤꯕ ꯑꯣꯏꯔꯁꯅꯨ ꯍꯥꯏꯗꯅ ꯊꯝꯕꯥꯜ ꯇꯣꯝꯕꯤꯒꯤ ꯃꯐꯝꯗ ꯃꯪꯒꯣꯜ ꯑꯁꯤꯔꯕꯥꯗ ꯄꯤꯖꯔꯤ꯫ ꯇꯥꯏꯅꯔꯛꯄꯗ ꯉꯁꯤꯒꯤ ꯑꯅꯤꯁꯨꯕꯗ ꯂꯧꯈꯠꯆꯔꯤꯕꯁꯤꯅ ꯔꯪꯒꯣꯗꯥꯁ ꯒꯨꯔꯨꯃꯌꯨꯝ꯫ ꯇꯥꯛꯄꯤꯌꯨ ꯔꯪꯒꯣꯗꯥꯁ꯫ ꯄꯥꯕꯨꯡ ꯈꯨꯔꯨꯝꯖꯔꯤ꯫ ꯊꯥꯒꯠꯆꯔꯤ ꯔꯪꯒꯣꯗꯥꯁ꯫ ꯑꯩꯈꯣꯏꯒꯤ ꯃꯥꯏꯀꯩꯗꯒꯤꯁꯨ ꯃꯪꯒꯣꯜ ꯑꯁꯤꯔꯕꯥꯗ ꯄꯤꯖꯔꯤ, ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯇꯥꯏꯅꯔꯛꯄꯗ ꯉꯁꯤꯒꯤ ꯑꯍꯨꯝꯁꯨꯕꯗ ꯂꯧꯈꯠꯆꯔꯤꯕꯁꯤꯅ ꯑꯆꯣꯝ ꯁꯨꯕꯂꯇꯥ꯫ ꯇꯥꯛꯄꯤꯌꯨ ꯁꯨꯕꯂꯇꯥ, ꯀꯔꯤ ꯀꯔꯝꯕ ꯋꯥꯐꯝ? ꯑꯣꯖꯥꯕꯨ ꯍꯟꯅ ꯍꯟꯅ ꯈꯨꯔꯨꯝꯖꯔꯤ꯫ ꯑꯩꯈꯣꯏꯒꯤ ꯃꯥꯏꯀꯩꯗꯒꯤꯁꯨ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯇꯥꯛꯄꯤꯌꯨ, ꯀꯔꯤ ꯀꯔꯝꯕ ꯋꯥꯐꯝ? ꯑꯣꯖꯥ, ꯑꯣꯖꯥꯒꯤ ꯄ꯭ꯔꯣꯒ꯭ꯔꯥꯝ ꯈꯨꯗꯤꯡ ꯇꯥꯖꯕꯗ ꯄꯦꯟꯖꯩ꯫ ꯑꯣꯖꯥ, ꯑꯩ ꯑꯁꯤ ꯏꯁꯥꯒꯤ ꯆꯍꯤ 62 ꯁꯨꯔꯦ꯫ ꯑꯩꯒꯤ ꯅꯨꯄꯥꯒꯤꯅ ꯆꯍꯤ 65 ꯁꯨꯔꯦ꯫ ꯑꯗꯨꯕꯨ ꯉꯁꯤ ꯐꯥꯎꯕꯗ ꯄꯥꯟꯖꯤ ꯑꯃꯠꯇꯅ ꯀꯥꯜ ꯁꯔꯄ ꯗꯣꯁ ꯂꯩ ꯍꯥꯏꯕꯤꯔꯛꯇꯦ꯫ ꯑꯣꯖꯥꯅꯗꯤ ꯃꯃꯥꯡꯗ ꯈꯔ ꯍꯥꯏꯕꯤꯈ꯭ꯔꯦ꯫ ꯑꯩꯅ ꯑꯣꯟꯂꯥꯏꯟ ꯐ꯭ꯔꯤ ꯀꯨꯟꯗꯂꯤ ꯌꯦꯡꯖꯕꯗ ꯀꯨꯂꯤꯛ ꯕꯥꯁꯨꯀꯤ ꯀꯥꯜ ꯁꯔꯄ ꯗꯣꯁ ꯂꯩꯔꯝꯃꯦ꯫ ꯑꯗꯨꯕꯨ ꯂꯣꯔꯗ ꯁꯤꯕ ꯄꯨꯖꯥ ꯇꯧꯕ ꯍꯥꯏꯕꯁꯤ ꯇꯣꯛꯂꯒ ꯃꯟꯇ꯭ꯔ ꯆꯟꯇꯤꯡ ꯇꯧꯖꯕ, ꯑꯗꯨꯒ ꯖꯦꯝꯁ꯭ꯇꯣꯟ ꯁꯤꯖꯕꯗ ꯀꯣꯛꯇꯕꯔꯥ? ꯑꯣꯖꯥ, ꯑꯃꯨꯛꯇ ꯍꯥꯏꯕꯤꯔꯛꯎ꯫ ꯑꯣꯖꯥꯕꯨ ꯑꯃꯨꯛꯀꯁꯨ ꯈꯨꯔꯨꯝꯖꯔꯤ꯫ ꯊꯥꯒꯠꯆꯔꯤ ꯑꯁꯣꯝ ꯁꯨꯕꯂꯇꯥ꯫ ꯁꯨꯕꯂꯇꯥꯅ ꯑꯣꯟꯂꯥꯏꯟꯒꯤ ꯈꯨꯠꯊꯥꯡꯗ ꯐ꯭ꯔꯤ ꯀꯨꯟꯗꯂꯤꯗ ꯆꯪꯉꯒ ꯌꯦꯡꯉꯨꯕ ꯃꯇꯝꯗ ꯀꯥꯜ ꯁꯔꯄꯒꯤ ꯋꯥꯐꯝ ꯊꯦꯡꯅꯩ ꯍꯥꯏꯅ ꯇꯥꯛꯄꯤꯔꯛꯄ꯫ ꯍꯣꯏ, ꯀꯥꯜ ꯁꯔꯄꯒꯤ ꯋꯥꯐꯝ ꯑꯁꯤ ꯑꯩꯈꯣꯏꯒꯤ ꯖꯣꯗꯤꯌꯥꯛ ꯁꯥꯏꯟ ꯍꯥꯏꯕ ꯇꯥꯏ, ꯑꯩꯒꯤ ꯔꯥꯁꯤ ꯆꯀ꯭ꯔꯗꯨꯒꯤ ꯃꯅꯨꯡꯗ ꯊꯣꯛꯂꯛꯄ ꯄ꯭ꯂꯥꯅꯦꯇꯔꯤ ꯒ꯭ꯔꯍꯁꯤꯡꯅ ꯆꯠꯂꯛꯄ ꯃꯥꯒꯤ ꯈꯣꯡꯐꯝꯗꯒꯤ ꯑꯣꯏꯔꯛꯄ ꯔꯥꯍꯨ ꯀꯦꯇꯨꯒꯤ ꯑꯗꯨꯒꯨꯝꯕ ꯔꯦ ꯃꯈꯜ ꯑꯃꯅꯤ꯫ ꯍꯥꯏꯔꯤꯕ ꯔꯦ ꯑꯁꯤꯅ ꯄꯤꯔꯛꯄ ꯃꯥꯒꯤ ꯗꯁꯥꯒꯤ ꯃꯑꯣꯡꯗ ꯑꯁꯤꯒꯨꯝꯕ ꯀꯥꯜ ꯁꯔꯄ ꯗꯣꯁ ꯑꯁꯤ ꯂꯩꯕ ꯃꯇꯝꯗ ꯃꯍꯥꯗꯦꯕ ꯄꯨꯖꯥ ꯇꯧꯖꯕ ꯍꯥꯏꯕꯁꯤ ꯇꯣꯛꯑꯒ, ꯆꯟꯇꯤꯡ ꯇꯧꯕ ꯍꯥꯏ ꯇꯥꯛꯄꯤꯔꯛꯏꯕꯁꯤ ꯃꯍꯥꯗꯦꯕꯒꯤ ꯅꯥꯝ ꯁꯣꯟꯖꯕ ꯍꯥꯏꯕꯒꯤ ꯚꯥꯞ ꯑꯣꯏꯔꯤꯗ꯭ꯔꯥ? ꯍꯣꯏ, ꯃꯍꯥꯗꯦꯕꯒꯤ ꯅꯥꯝ ꯁꯣꯟꯖꯕ ꯌꯥꯝ ꯀꯥꯟꯅꯩ꯫ ꯂꯛꯀꯤ ꯁ꯭ꯇꯣꯟ ꯁꯤꯖꯕ ꯑꯗꯨꯝ ꯐꯩ꯫ ꯂꯛꯀꯤ ꯁ꯭ꯇꯣꯟꯁꯤ, ꯖꯦꯝ ꯁ꯭ꯇꯣꯟꯁꯤ ꯃꯥꯒꯤ ꯄꯨꯟꯁꯤ ꯆꯨꯞꯄꯒꯤ ꯑꯣꯏꯅ ꯁꯤꯕ ꯌꯥꯔꯣꯏ꯫ ꯃꯉꯣꯟꯗ ꯁꯤꯕꯤꯒꯗꯧꯔꯤꯕꯁꯤ ꯁꯨꯞꯅꯒꯤ ꯔꯥꯍꯨ ꯀꯦꯇꯨꯗꯨꯒꯤ ꯏꯐꯦꯛ ꯃꯇꯝ ꯑꯗꯨ ꯈꯛꯇꯒꯤ ꯑꯣꯏꯅ ꯁꯤꯕꯤꯒꯗꯧꯕ ꯑꯣꯏꯕ꯫ ꯃꯔꯝ ꯑꯗꯨꯅ ꯃꯗꯨꯗ ꯃꯃꯜ ꯌꯥꯝꯅ ꯖꯦꯝ ꯁ꯭ꯇꯣꯟꯁꯤ ꯂꯧꯕꯤꯒꯦ ꯍꯥꯏꯕꯒꯤꯗꯤ ꯀꯩꯁꯨ ꯀꯥꯏꯗꯦ, ꯑꯗꯨꯕꯨ ꯃꯗꯨꯅ ꯇꯦꯝꯄꯔꯔꯤ ꯑꯣꯏꯅ ꯁꯤꯕꯤꯕ ꯇꯥꯕ, ꯄꯥꯔꯃꯦꯅꯦꯟ ꯑꯣꯏꯕꯗꯤ ꯌꯥꯔꯣꯏ꯫ ꯃꯔꯝꯗꯤ ꯃꯗꯨ ꯃꯇꯝ ꯈꯔ ꯈꯛꯇꯒꯤ ꯑꯣꯏꯔꯝꯃꯒ ꯑꯃꯨꯛ ꯍꯣꯡꯈꯤꯒꯗꯧꯕ, ꯑꯍꯣꯡꯕ ꯅꯥꯏꯕ ꯑꯗꯨꯒꯨꯝꯕ ꯗꯁꯥ ꯃꯇꯝ ꯑꯗꯨꯒꯤ ꯋꯥꯅꯤ ꯀꯥꯜ ꯁꯔꯄꯅ ꯂꯩꯔꯝꯒꯗꯧꯔꯤꯕꯁꯤ꯫ ꯃꯔꯝ ꯑꯗꯨꯅ ꯑꯩꯈꯣꯏꯅ ꯃꯊꯛꯇꯁꯨ ꯊꯝꯖꯈ꯭ꯔꯦ, ꯁꯨꯚꯂꯇꯥ ꯇꯥꯛꯄꯤꯔꯛꯂꯤꯕꯁꯤ ꯑꯩꯈꯣꯏꯅ ꯌꯥꯝꯅ ꯂꯥꯏꯕ ꯃꯑꯣꯡꯗ ꯁꯝꯅ ꯁꯝꯅ ꯊꯝꯖꯕꯅꯤ꯫ ꯃꯥꯒꯤ ꯇꯁꯦꯡꯅ ꯇꯧ ꯍꯥꯏꯅ ꯍꯥꯏꯕꯗꯤ ꯅꯥꯒ ꯄꯨꯖꯥ ꯀꯠꯂꯨ ꯍꯥꯏꯕꯅꯤ꯫ ꯑꯗꯨꯕꯨ ꯅꯥꯒ ꯄꯨꯖꯥꯒꯤ ꯄ꯭ꯔꯣꯁꯦꯁꯁꯤ ꯈꯔꯁꯨ ꯆꯥꯎꯕ, ꯃꯔꯝ ꯑꯗꯨꯅ ꯈ꯭ꯋꯥꯏꯗꯒꯤ ꯁꯝꯕ, ꯈ꯭ꯋꯥꯏꯗꯒꯤ ꯂꯥꯏꯕ, ꯑꯗꯨꯒ ꯌꯥꯝꯅ ꯏꯐꯦꯛꯇꯤꯞꯁꯨ ꯑꯣꯏꯕ ꯍꯥꯏꯔꯒꯗꯤ, ꯑꯩꯈꯣꯏꯅ ꯈꯪꯉꯦ ꯃꯍꯧꯁꯥꯅ ꯂꯤꯟ ꯍꯥꯏꯕꯁꯤ ꯁꯤꯕ ꯃꯍꯥꯗꯦꯕꯅ ꯉꯛꯁꯝꯗ ꯌꯦꯠꯂꯒ ꯂꯩ꯫ ꯂꯤꯟ ꯄꯨꯝꯅꯃꯛꯁꯤ ꯃꯍꯥꯗꯦꯕꯒꯤ ꯑꯣꯔꯗꯔꯗ, ꯃꯍꯥꯗꯦꯕꯒꯤ ꯇꯨꯡꯗ ꯂꯣꯏꯅꯕ꯫ ꯃꯔꯝ ꯑꯗꯨꯅ ꯍꯥꯏꯔꯤꯕ ꯃꯍꯥꯗꯦꯕꯁꯤ ꯑꯩꯈꯣꯏꯅ ꯁꯤꯕ ꯂꯤꯡꯒ ꯃꯨꯔꯇꯤꯗ ꯁꯪꯒꯣꯝ ꯍꯩꯖꯕ꯫ ꯃꯁꯤ ꯍꯩꯔꯛꯄ ꯀꯥꯟꯗ ꯃꯍꯥꯗꯦꯕꯗ ꯑꯣꯏꯅ ꯄꯦꯟꯅꯅꯕ ꯅꯨꯡꯁꯤꯅ ꯍꯩꯖꯒꯗꯣꯏꯅꯤ꯫ ꯃꯍꯥꯗꯦꯕꯗꯨꯅ ꯄꯦꯟꯕꯤꯔꯕ ꯑꯗꯨꯒꯨꯝꯕ ꯏꯕꯨꯡꯉꯣꯗ ꯍꯩꯖꯔꯨꯔꯕ ꯁꯪꯒꯣꯝ ꯑꯗꯨꯕꯨ ꯈꯔ ꯂꯧꯈꯠꯆꯔꯒ ꯑꯩꯉꯣꯟꯗ ꯇꯥꯔꯤꯕ, ꯍꯧꯖꯤꯛ ꯁꯨꯚꯂꯇꯥꯅ ꯇꯥꯛꯄꯤꯔꯛꯄꯗ ꯕꯥꯁꯨꯀꯤ ꯑꯃꯗꯤ ꯀꯨꯂꯤꯛ, ꯅꯥꯒꯒꯤ ꯀꯥꯜ ꯁꯔꯄ ꯍꯥꯏꯅ ꯇꯥꯛꯄꯤꯔꯛꯄꯅꯤꯅ, ꯑꯩꯒꯤ ꯇꯥꯔꯤꯕ ꯀꯨꯂꯤꯛꯄꯨ ꯑꯣꯏꯔꯣ, ꯕꯥꯁꯨꯀꯤꯕꯨ ꯑꯣꯏꯔꯣ, ꯃꯗꯨ ꯃꯍꯥꯗꯦꯕꯗ ꯍꯩꯔꯨꯕ ꯁꯪꯒꯣꯝ ꯑꯗꯨ ꯂꯧꯈꯠꯆꯔꯒ ꯃꯗꯨꯕꯨ ꯈꯖꯤꯛ ꯃꯆꯤ ꯑꯃꯗ ꯍꯟꯗꯣꯛꯄꯤꯔꯒ, ꯅꯕꯨꯡꯉꯣ ꯃꯍꯥꯗꯦꯕꯅ ꯄꯤꯔꯛꯄꯅꯤ, ꯅꯕꯨꯡꯉꯣꯒꯤ ꯃꯍꯥꯑꯃృꯇ ꯑꯃꯒ ꯃꯥꯟꯅꯔꯕ ꯅꯤꯔꯃꯂꯅꯤ꯫ ꯃꯁꯤ ꯐꯪꯉꯒ ꯉꯁꯤ ꯃꯈꯩꯗꯒꯤ ꯅꯅꯥꯏꯗ ꯌꯦꯠꯄꯤꯔꯝꯃꯤꯕ ꯄꯨꯝꯅꯃꯛꯁꯦ ꯊꯥꯗꯣꯛꯄꯤꯗꯅ ꯅꯅꯥꯏꯗ ꯑꯐꯕ ꯃꯪꯒꯣꯜ ꯄꯤꯅꯕꯤꯔꯝꯃꯨ꯫ ꯑꯩꯅ ꯍꯥꯏꯕ ꯅꯠꯆꯗꯦ, ꯅꯕꯨꯡꯉꯣ ꯃꯍꯥꯗꯦꯕꯅ ꯇꯥꯛꯄꯤꯔꯛꯄ ꯋꯥꯐꯝꯅꯤ꯫ ꯅꯕꯨꯡꯉꯣꯒꯤ ꯑꯁꯤꯒꯨꯝꯕ ꯅꯤꯔꯃꯜ ꯑꯁꯤ ꯐꯪꯉꯒ ꯂꯦꯡꯕꯤꯈ꯭ꯔꯣ ꯍꯥꯏꯗꯅ ꯅꯨꯡꯁꯤꯅ ꯑꯁꯨꯃꯥꯏꯅ ꯀꯠꯆꯔꯕ ꯃꯇꯝꯗ, ꯍꯥꯏꯔꯤꯕ ꯀꯥꯜ ꯁꯔꯄꯒꯤ ꯗꯣꯁ ꯑꯁꯤꯗꯒꯤ ꯃꯃꯥꯏ ꯂꯩꯊꯣꯛꯏ꯫ ꯑꯗꯨꯅ ꯃꯄꯨꯡ ꯑꯣꯏꯕꯗꯤ ꯃꯍꯥꯗꯦꯕꯗꯨ ꯄꯦꯟꯅꯅꯕ ꯅꯨꯡꯁꯤꯅ ꯄꯨꯖꯥ ꯀꯠꯄ ꯑꯃꯗꯤ ꯃꯉꯣꯟꯗ ꯁꯪꯒꯣꯝꯗꯨ ꯍꯩꯖꯗꯅ ꯏꯕꯨꯡꯉꯣꯗꯨꯅ ꯄꯦꯟꯕꯤꯔꯒꯗꯤ ꯂꯤꯟꯗꯨ ꯃꯇꯣꯝꯇ ꯃꯃꯥꯏ ꯂꯩꯊꯣꯛꯆꯈꯤꯕꯒꯤ ꯚꯥꯕ ꯑꯗꯨꯅꯤ꯫ ꯃꯔꯝ ꯑꯗꯨꯅ ꯁꯨꯚꯂꯇꯥꯅ ꯇꯥꯛꯄꯤꯔꯛꯂꯤꯕꯁꯤꯗ ꯀꯥꯏꯗꯦ, ꯇꯧꯕꯤꯌꯨ꯫ ꯖꯦꯝꯁ꯭ꯇꯣꯟ ꯁꯤꯕꯤꯒꯦꯁꯨ ꯌꯥꯏ, ꯑꯗꯨꯒ ꯃꯍꯥꯗꯦꯕꯒꯤ ꯆꯟꯇꯤꯡ ꯃꯟꯇ꯭ꯔ ꯁꯣꯟꯕꯤꯕꯁꯨ ꯑꯗꯨꯝ ꯐꯩ꯫ ꯑꯗꯨꯒ ꯍꯧꯖꯤꯛ ꯍꯥꯏꯖꯈꯤꯕꯗꯨꯒ ꯂꯣꯏꯅꯅ ꯐꯅꯅꯕ ꯃꯑꯣꯡ, ꯃꯗꯨ ꯅꯠꯇ꯭ꯔꯒꯅ ꯇꯁꯦꯡꯅ ꯑꯩꯉꯣꯟꯗ ꯌꯦꯠꯂꯤꯕ ꯔꯥꯍꯨ ꯀꯦꯇꯨꯗꯨ ꯃꯥꯒꯤ ꯊꯑꯣꯏꯅ ꯄꯨꯖꯥ ꯀꯠꯆꯕꯁꯨ ꯌꯥꯏ꯫ ꯁꯨꯝ ꯑꯣꯏꯗꯅ ꯑꯆꯨꯝ ꯁꯨꯕꯂꯇꯥꯒꯤ ꯃꯐꯝꯗ ꯋꯥꯐꯝꯁꯤꯃꯇꯪ ꯑꯩꯈꯣꯏꯒꯤ ꯃꯥꯏꯀꯩꯗꯒꯤ ꯄꯥꯎꯗꯝꯖꯔꯤ, ꯊꯥꯒꯠꯆꯔꯤ꯫ ꯇꯥꯏꯅꯔꯛꯄꯗ ꯉꯁꯤꯒꯤ ꯃꯔꯤꯁꯨꯕꯗ ꯑꯃꯨꯛ ꯂꯧꯈꯠꯆꯔꯤꯕꯁꯤꯅ ꯖꯣꯁ RW8WD꯫ ꯇꯥꯛꯄꯤꯌꯨ ꯖꯣꯁ꯫ ꯈꯨꯔꯨꯝꯖꯔꯤ ꯑꯣꯖꯥ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯍꯪꯖꯈꯤꯕ ꯋꯥꯍꯪꯒꯤ ꯄꯥꯎꯈꯨꯝ ꯃꯔꯤꯛ ꯆꯨꯝꯅ ꯄꯤꯕꯤꯔꯛꯄꯒꯤꯗꯃꯛ ꯍꯟꯅ ꯍꯟꯅ ꯊꯥꯒꯠꯆꯔꯤ꯫ ꯑꯩꯈꯣꯏꯒꯤ ꯃꯥꯏꯀꯩꯗꯒꯤ ꯇꯔꯥꯝ ꯇꯔꯥꯝꯅ ꯊꯥꯒꯠꯄꯤꯔꯛꯄꯁꯤꯕꯨ ꯑꯣꯛꯆꯔꯤ ꯖꯣꯁ꯫ ꯇꯥꯛꯄꯤꯌꯨ, ꯃꯈꯥ ꯀꯔꯤ ꯀꯔꯝꯕ ꯋꯥꯐꯝ? ꯑꯣꯖꯥ, ꯃꯇꯝ ꯄꯨꯝꯅꯃꯛꯇ ꯌꯥꯏꯐꯕ ꯑꯣꯏꯕꯤꯌꯨ꯫ ꯖꯣꯁꯀꯤ ꯃꯪꯒꯣꯜ ꯑꯁꯤꯔꯕꯥꯗ ꯑꯁꯤꯕꯨꯁꯨ ꯇꯔꯥꯝ ꯇꯔꯥꯝꯅ ꯑꯣꯛꯆꯔꯤ꯫ ꯂꯦꯞꯅꯃꯛ ꯖꯣꯁꯀꯤ ꯊꯧꯖꯥꯜ ꯐꯪꯕ ꯑꯣꯏꯖꯒꯦ, ꯑꯗꯨꯒ ꯖꯣꯁꯄꯨꯁꯨ ꯑꯩꯈꯣꯏꯒꯤ ꯃꯥꯏꯀꯩꯗꯒꯤ ꯁ꯭ꯔꯤ ꯚꯒꯋꯥꯟꯒꯤ ꯆꯔꯣꯟꯗ ꯃꯪꯒꯣꯜ ꯑꯁꯤꯔꯕꯥꯗ ꯅꯤꯖꯔꯤ꯫ ꯊꯥꯒꯠꯆꯔꯤ꯫ ꯇꯥꯏꯅꯔꯛꯄꯗ ꯉꯁꯤꯒꯤ ꯃꯉꯥꯁꯨꯕꯗ ꯑꯃꯨꯛ ꯂꯧꯈꯠꯆꯔꯤꯕꯁꯤꯅ ꯃꯥꯏꯃꯣꯝ ꯅꯦꯟꯁꯤꯀꯥ꯫ ꯇꯥꯛꯄꯤꯌꯨ ꯅꯦꯟꯁꯤꯀꯥ, ꯀꯔꯤ ꯀꯔꯝꯕ ꯋꯥꯐꯝ? ꯑꯣꯖꯥꯕꯨ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯣꯖꯥ, ꯇꯥꯡ 8ꯗ ꯄꯣꯛꯄꯁꯤ ꯌꯥꯝꯅ ꯐꯔꯒꯅ ꯐꯩ, ꯐꯠꯇ꯭ꯔꯒꯅ ꯐꯠꯇꯦ ꯍꯥꯏ꯫ ꯗꯦꯠꯁꯤ ꯗꯦꯟꯖꯔꯁꯅꯤ, ꯑꯆꯨꯝꯕꯔ ꯑꯣꯖꯥ? ꯅꯦꯟꯁꯤꯀꯥ, ꯇꯥꯛꯄꯤꯔꯛꯂꯤꯕ ꯋꯥꯐꯝ ꯑꯁꯤꯒꯤꯗꯃꯛ ꯑꯣꯏꯔꯒꯗꯤ, ꯃꯁꯤ ꯈꯛꯇꯗ ꯂꯧꯕꯗꯤ ꯌꯥꯕ ꯅꯠꯇꯦ ꯍꯥꯏꯖꯕ ꯇꯥꯏ꯫ ꯍꯥꯏꯕꯗꯤ ꯗꯦꯠ ꯍꯥꯏꯕꯁꯤ ꯗꯦꯠꯅꯤ꯫ ꯇꯥꯡ 8ꯗ ꯄꯣꯛꯄ ꯃꯌꯥꯝ ꯃꯌꯥꯝ ꯍꯧꯈ꯭ꯔꯦ꯫ ꯁꯦ, ꯈꯨꯗꯝ ꯑꯣꯏꯅ ꯍꯥꯏꯔꯕꯗ, ꯇꯥꯡ 8ꯗ ꯄꯣꯛꯄ ꯈꯔꯗꯪꯒꯤ ꯃꯤꯡ, ꯍꯥꯏꯕꯗꯤ ꯄꯥꯔꯁꯣꯅꯦꯂꯤꯇꯤꯁ ꯑꯣꯏꯈ꯭ꯔꯕ ꯑꯗꯨꯒꯨꯝꯕ ꯚꯥꯔꯠꯀꯤ ꯃꯤꯡ ꯈꯔꯗꯪ ꯄꯟꯖꯕ ꯇꯥꯔꯒꯗꯤ, ꯙꯔꯃꯦꯟꯗ꯭ꯔ꯫ ꯙꯔꯃꯦꯟꯗ꯭ꯔꯁꯤ ꯗꯤꯁꯦꯝꯕꯔꯒꯤ ꯇꯥꯡ 8, 1935ꯇ ꯄꯣꯛꯈꯤ꯫ ꯑꯗꯨꯕꯨ ꯊꯣꯏꯗꯣꯛꯅ ꯃꯤꯌꯥꯝꯅ ꯁꯛꯈꯪꯅꯔꯕ ꯑꯐꯥꯎꯕ ꯐꯤꯂꯝ ꯑꯦꯛꯇꯔ ꯑꯃ ꯑꯣꯏꯈꯤ꯫ ꯑꯗꯨꯒ ꯑꯥꯁꯥ ꯚꯣꯁꯂꯦꯁꯨ ꯁꯦꯞꯇꯦꯝꯕꯔꯒꯤ ꯇꯥꯡ 8, 1933, ꯑꯗꯨꯒ ꯁꯧꯔꯚ ꯒꯥꯡꯒꯨꯂꯤꯁꯨ ꯖꯨꯂꯥꯏꯒꯤ ꯇꯥꯡ 8, 1972꯫ ꯁꯨꯝ ꯑꯣꯏꯗꯅ ꯇꯥꯔꯤꯛꯅ ꯉꯥꯛ ꯅꯠꯇꯦ ꯍꯥꯏꯖꯕ ꯇꯥꯏ꯫ ꯇꯥꯔꯤꯛ ꯑꯗꯨꯗ, ꯅꯨꯃꯤꯠꯇꯨꯗ ꯄꯥꯜꯂꯤꯕ ꯅꯈꯦꯇ꯭ꯔ, ꯃꯥꯒꯤ ꯒ꯭ꯔꯍꯁꯤꯡꯒꯤ ꯄꯣꯖꯤꯁꯟ ꯃꯌꯥꯝ ꯑꯗꯨꯒ ꯃꯔꯤ ꯂꯩꯅꯅ ꯑꯣꯏꯔꯛꯄ ꯄꯨꯟꯁꯤꯒꯤ ꯈꯣꯡꯐꯝ ꯑꯃꯅꯤ꯫ ꯇꯥꯡ ꯈꯛꯇꯗ, ꯔꯥꯁꯤ ꯈꯛꯇꯗ, ꯂꯒꯅ ꯈꯛꯇꯗ, ꯑꯃꯃꯝ ꯈꯛꯇꯗ ꯌꯦꯡꯉꯒ ꯍꯥꯏꯕꯁꯤꯗꯤ ꯀꯔꯤꯒꯨꯝꯕꯗ ꯆꯥꯟꯅꯕꯁꯨ ꯍꯦꯛ ꯌꯥꯎꯕ, ꯀꯔꯤꯒꯨꯝꯕꯗ ꯆꯥꯟꯅꯗꯕꯁꯨ ꯍꯦꯛ ꯌꯥꯎꯕ, ꯑꯗꯨꯝ ꯑꯣꯏꯅ ꯂꯩꯒꯅꯤ ꯍꯥꯏꯕ ꯋꯥꯐꯝꯁꯤ ꯅꯦꯟꯁꯤꯀꯥꯒꯤ ꯃꯐꯝꯗ ꯄꯥꯎꯗꯝꯖꯔꯤ꯫ ꯊꯥꯒꯠꯆꯔꯤ, ꯅꯦꯟꯁꯤꯀꯥ꯫ ꯇꯥꯏꯅꯔꯛꯄꯗ ꯉꯁꯤꯒꯤ ꯇꯔꯨꯛꯁꯨꯕꯗ ꯑꯃꯨꯛ ꯂꯧꯈꯠꯆꯔꯤꯕꯁꯤꯅ ꯁꯅꯥꯍꯟꯕꯤ ꯒꯨꯔꯨꯃꯌꯨꯝ꯫ ꯇꯥꯛꯄꯤꯌꯨ ꯁꯅꯥꯍꯟꯕꯤ, ꯀꯔꯤ ꯀꯔꯝꯕ ꯋꯥꯐꯝ? ꯑꯩꯒ꯭ꯌꯥ ꯈꯨꯔꯨꯝꯖꯔꯤ, ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯉꯁꯤꯗꯤ ꯋꯥꯍꯪ ꯑꯃꯇ ꯍꯪꯖꯒꯦ ꯑꯩꯒ꯭ꯌꯥ, ꯇꯥꯛꯄꯤꯌꯨ, ꯀꯔꯤ ꯀꯔꯝꯕ ꯋꯥꯐꯝ ꯑꯣꯏꯕꯤꯔꯕꯅꯣ? ꯎꯆꯥꯟꯒꯤ ꯃꯩꯔꯥꯁꯦ ꯂꯛꯁꯃꯤ ꯑꯃꯁꯨꯡ ꯁꯨꯔꯖꯗ ꯀꯠꯄ ꯌꯥꯕ꯭ꯔꯥ? ꯊꯥꯒꯠꯆꯔꯤ꯫ ꯁꯅꯥꯍꯟꯕꯤ, ꯇꯥꯛꯄꯤꯔꯛꯂꯤꯕ ꯋꯥꯐꯝꯁꯤꯒꯤ ꯑꯣꯏꯔꯒꯗꯤ, ꯎꯆꯥꯟꯒꯤ ꯃꯩꯔꯥ ꯂꯛꯁꯃꯤꯗ ꯁꯨꯔꯖꯗ ꯀꯠꯄꯗ ꯑꯗꯨꯃꯛ ꯀꯥꯏꯗꯦ, ꯌꯥꯏ꯫ ꯑꯗꯨꯕꯨ ꯂꯨꯔꯤꯕꯗꯤ ꯆꯥꯎꯈꯠꯂꯛꯄꯒꯤ ꯃꯇꯨꯡ ꯏꯟꯅ ꯉꯁꯤꯒꯤ ꯃꯤꯅ ꯃꯁꯤꯡ ꯍꯦꯟꯒꯠꯂꯛꯄ ꯍꯥꯏꯒꯗ꯭ꯔꯥ, ꯃꯇꯝꯁꯤꯗ ꯃꯩꯈꯨ ꯇꯣꯛꯁꯤꯛ ꯑꯣꯏꯕꯒꯤ ꯁꯔꯨꯛ ꯃꯁꯤ ꯌꯥꯔꯤꯃꯈꯩ ꯍꯟꯊꯅꯅꯕ ꯍꯥꯏꯗꯅ ꯃꯐꯝ ꯀꯌꯥꯗ, ꯃꯇꯝ ꯀꯌꯥꯗ ꯂꯩꯔꯪ ꯈꯨꯗꯤꯡꯃꯛꯇ ꯁꯤꯡꯅ ꯃꯩ ꯊꯥꯗꯅ ꯆꯥꯛ ꯏꯁꯤꯡ ꯊꯣꯡꯅꯔꯝꯕ ꯃꯈꯜ ꯃꯑꯣꯡ ꯃꯌꯥꯝ ꯑꯃ ꯉꯁꯤꯗꯤ ꯃꯗꯨ ꯍꯛꯆꯥꯡꯗ ꯃꯗꯨ ꯍꯥꯔꯝꯐꯨꯜ ꯑꯣꯏ ꯍꯥꯏꯕꯗꯒꯤ ꯊꯥꯗꯣꯛꯅꯔꯛꯑꯕ ꯃꯇꯝꯁꯤꯗ ꯃꯍꯧꯁꯥꯅ ꯎꯆꯥꯟ ꯍꯥꯏꯕꯁꯤ ꯃꯩ ꯊꯥꯛꯂꯛꯄꯗ ꯎꯆꯥꯟꯗꯒꯤ ꯊꯣꯛꯂꯛꯄ ꯃꯩꯈꯨꯁꯤ ꯑꯗꯨꯛꯀꯤ ꯃꯇꯤꯛ ꯋꯥꯡꯕ ꯇꯣꯛꯁꯤꯛ ꯍꯥꯏꯕ ꯇꯥꯔꯦ꯫ ꯃꯩꯈꯨꯁꯤ ꯑꯗꯨꯛꯀꯤ ꯃꯇꯤꯛꯁꯨ ꯃꯨꯏ꯫ ꯑꯗꯨꯅ ꯍꯥꯏꯔꯤꯕ ꯎꯆꯥꯟꯁꯤ ꯀꯠꯄꯗ ꯎꯆꯥꯟꯁꯤ ꯌꯥꯗꯦ ꯍꯥꯏꯕꯒꯤ ꯅꯠꯇꯕ, ꯃꯉꯣꯟꯗꯒꯤ ꯊꯣꯛꯂꯛꯄ ꯃꯩꯈꯨꯗꯨ ꯃꯗꯨ ꯑꯐꯕꯒꯤ ꯆꯥꯡꯁꯤ ꯑꯣꯏꯗꯕꯅꯤꯅ, ꯃꯗꯨꯒꯤ ꯃꯍꯨꯠꯇ ꯑꯇꯣꯞꯄ ꯘꯤꯒꯤ ꯕꯥꯔꯇꯤ, ꯘꯤꯒꯤ ꯕꯥꯔꯇꯤꯗꯨꯗꯁꯨ ꯑꯃꯨꯛ ꯃꯗꯨꯗꯒꯤ ꯊꯣꯛꯂꯛꯄ ꯃꯩꯒꯤ ꯃꯩꯈꯨꯗꯨꯗꯒꯤ ꯍꯟꯊꯅꯅꯕ ꯀꯔꯄꯨꯔ ꯍꯥꯞꯅꯔꯛꯏꯕ꯫ ꯑꯁꯨꯝ ꯑꯣꯏꯗꯅ ꯐꯒꯗꯧꯕ ꯃꯑꯣꯡ ꯑꯗꯨꯗ ꯍꯥꯏꯖꯕ ꯇꯥꯏ꯫ ꯁꯅꯥꯍꯟꯕꯤꯒꯤ ꯎꯆꯥꯟꯒꯤ ꯃꯤꯔꯥ ꯀꯠꯄꯒꯤ ꯋꯥꯐꯝ ꯑꯁꯤꯗꯤ ꯌꯥꯏ, ꯀꯩꯁꯨ ꯀꯥꯏꯗꯦ, ꯃꯩꯈꯨꯗꯨꯅꯤ ꯐꯠꯇ꯭ꯔꯤꯕꯁꯤ꯫ ꯁꯨꯝ ꯑꯣꯏꯗꯅ ꯁꯅꯥꯍꯟꯕꯤꯒꯤ ꯃꯐꯝꯗ ꯄꯥꯎꯗꯝꯖꯔꯤ, ꯊꯥꯒꯠꯆꯔꯤ꯫ ꯇꯥꯏꯅꯔꯛꯄꯗ ꯉꯁꯤꯒꯤ ꯇꯔꯦꯠꯁꯨꯕꯗ ꯑꯃꯨꯛ ꯍꯟꯅ ꯂꯧꯈꯠꯆꯔꯤꯕꯁꯤꯅ ꯀ꯭ꯔꯤꯁꯅ ꯃꯣꯍꯟ ꯍꯋꯥꯏꯕꯝ꯫ ꯇꯥꯛꯄꯤꯌꯨ ꯀ꯭ꯔꯤꯁꯅ ꯃꯣꯍꯟ꯫ ꯑꯩꯒ꯭ꯌꯥꯕꯨ ꯂꯥꯞꯅ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯃꯈꯥ ꯇꯥꯅ ꯑꯐꯕ ꯍꯤꯔꯝꯗ ꯑꯐꯕ ꯃꯤꯌꯥꯝꯗ ꯀꯥꯟꯅꯔꯕ ꯂꯥꯏꯔꯤꯛ ꯀꯌꯥ ꯄꯨꯊꯣꯛꯄ ꯉꯝꯕ ꯑꯣꯏꯕꯤꯌꯨ ꯍꯥꯏꯗꯨꯅ ꯏꯁꯣꯔꯒꯤ ꯃꯐꯝꯗ ꯊꯧꯅꯤꯖꯔꯤ꯫ ꯊꯥꯒꯠꯆꯔꯤ ꯀ꯭ꯔꯤꯁꯅ ꯃꯣꯍꯟ꯫ ꯑꯩꯈꯣꯏꯅ ꯃꯊꯛꯇ ꯊꯝꯖꯈꯤꯕ ꯋꯥꯐꯝꯗ ꯂꯥꯏꯔꯤꯛ ꯈꯔ ꯐꯣꯡꯖꯈ꯭ꯔꯦ ꯍꯥꯏꯅ ꯄꯥꯎꯗꯝꯖꯈꯤꯕꯕꯨ ꯉꯁꯤ ꯑꯅꯧꯕ ꯂꯥꯏꯔꯤꯛ ꯃꯤꯌꯥꯝꯗ ꯀꯥꯟꯅꯒꯗꯕ ꯍꯦꯟꯅ ꯄꯨꯊꯣꯛꯄ ꯉꯝꯕ ꯑꯣꯏꯕꯤꯌꯨ ꯍꯥꯏꯗꯅ ꯏꯁꯣꯔꯒꯤ ꯃꯐꯝꯗ ꯑꯩꯈꯣꯏꯒꯤꯗꯃꯛ ꯊꯧꯅꯤꯕꯤꯔꯛꯄ ꯊꯣꯏꯗꯣꯛꯅ ꯅꯨꯡꯉꯥꯏꯕ ꯑꯄꯦꯟꯕ ꯐꯣꯡꯗꯣꯛꯆꯔꯤ꯫ ꯅꯨꯡꯉꯥꯏꯖꯩ ꯀ꯭ꯔꯤꯁꯅ ꯃꯣꯍꯟ, ꯌꯦꯡꯖꯒꯦ ꯍꯦꯛ ꯉꯝꯂꯤꯕ ꯃꯈꯩ ꯍꯥꯏꯕ ꯇꯥꯏ꯫ ꯑꯗꯨꯕꯨ ꯉꯝꯃꯛꯇ꯭ꯔꯒꯗꯤ ꯀꯔꯤꯗꯤ ꯎꯄꯥꯏ ꯂꯩ? ꯇꯥꯛꯄꯤꯔꯤꯕꯁꯤꯃꯛ ꯏꯀꯣꯛ ꯊꯛꯇ ꯍꯥꯞꯆꯔꯤ꯫ ꯀ꯭ꯔꯤꯁꯅ ꯃꯣꯍꯟꯕꯨꯁꯨ ꯁ꯭ꯔꯤ ꯚꯒꯋꯥꯟꯅ ꯑꯇꯣꯞꯄꯒꯤ ꯇꯧꯕꯤꯃꯜꯕꯨ ꯃꯁꯛ ꯈꯪꯕꯤꯕ ꯑꯃꯗꯤ ꯈ꯭ꯋꯥꯏ ꯄꯨꯝꯅꯃꯛꯄꯨ ꯏꯀꯥꯏ ꯈꯨꯝꯅꯕ ꯂꯨꯔꯨꯛꯄ ꯃꯇꯧ ꯎꯠꯄꯁꯤꯅ ꯃꯔꯝ ꯑꯣꯏꯗꯨꯅ ꯀ꯭ꯔꯤꯁꯅ ꯃꯣꯍꯟꯒꯤꯁꯨ ꯃꯇꯝ ꯆꯨꯞꯄꯗ ꯁ꯭ꯔꯤ ꯚꯒꯋꯥꯟꯅ ꯃꯪꯒꯣꯜ ꯑꯁꯤꯔꯕꯥꯗ ꯄꯤꯅꯕꯤꯕ ꯑꯣꯏꯁꯅꯨ ꯍꯥꯏꯗꯅ ꯚꯒꯋꯥꯟꯒꯤ ꯆꯣꯔꯣꯟꯗ ꯊꯧꯅꯤꯖꯔꯤ꯫ ꯇꯥꯏꯅꯔꯛꯄꯗ ꯉꯁꯤꯒꯤ ꯅꯤꯄꯥꯟꯁꯨꯕꯗ ꯑꯃꯨꯛ ꯂꯧꯈꯠꯆꯔꯤꯕꯁꯤꯅ ꯁꯥꯙꯅꯥ ꯂꯥꯏꯃꯌꯨꯝ꯫ ꯇꯥꯛꯄꯤꯌꯨ ꯁꯥꯙꯅꯥ, ꯀꯔꯤ ꯀꯔꯝꯕ ꯋꯥꯐꯝ? ꯑꯩꯒ꯭ꯌꯥ, ꯊꯥꯡꯖ ꯈꯨꯗꯤꯡꯒꯤ ꯀꯠꯆꯕꯁꯦ ꯁꯨꯃꯥꯡꯗ ꯚꯥꯞꯅ ꯈꯨꯔꯨꯝꯖꯕꯗꯤ ꯌꯥꯕꯔꯥ? ꯇꯥꯛꯄꯤꯌꯨ꯫ ꯑꯗꯨꯒ ꯃꯈꯥ ꯇꯥꯅ ꯁꯥꯙꯅꯥꯅ ꯊꯝꯕꯤꯔꯛꯂꯤꯕꯁꯤ, ꯒꯝꯂꯥꯁꯦ ꯃꯐꯝ ꯀꯗꯥꯏꯗ ꯄꯨꯊꯣꯛꯀꯗꯒꯦ? ꯁꯥꯙꯅꯥꯅ ꯁꯝꯅ ꯏꯕꯤꯔꯛꯏꯕ ꯋꯥꯐꯝ ꯑꯁꯤ ꯃꯊꯛꯀꯤ ꯄꯣꯁꯇ, ꯃꯊꯪꯒꯤ ꯋꯥꯍꯪ ꯄꯥꯎꯈꯨꯝꯗ ꯊꯝꯖꯈꯤꯕ ꯁꯅꯥ ꯈꯣꯡꯅꯥꯡ ꯊꯥꯡꯖ ꯅꯨꯃꯤꯠꯇ ꯄꯨꯖꯥ ꯀꯠꯆꯕꯒꯤ ꯋꯥꯐꯝ, ꯃꯗꯨꯕꯨ ꯌꯨꯝꯗ ꯊꯥꯕꯗ ꯑꯐꯕ ꯑꯣꯏꯗꯕ ꯃꯑꯣꯡ ꯈꯔꯗꯒꯤ ꯌꯨꯝꯗ ꯊꯝꯅꯤꯡꯉꯛꯇꯕꯒꯤ ꯋꯥꯐꯝꯗ ꯁꯝꯅ ꯏꯕꯤꯔꯛꯄꯅꯤ ꯍꯥꯏꯕ ꯚꯥꯞ ꯇꯥꯖꯔꯦ꯫ ꯁꯥꯙꯅꯥ, ꯑꯩꯈꯣꯏꯅ ꯈꯪꯕ ꯌꯥꯕꯁꯤ, ꯁꯅꯥ ꯈꯣꯡꯅꯥꯡ ꯃꯥꯒꯤ ꯃꯅꯥꯛ ꯑꯗꯨꯗ ꯆꯠꯂꯒ ꯈꯨꯔꯨꯝꯕꯁꯨ ꯌꯥꯝꯅ ꯐꯩ꯫ ꯑꯗꯨꯕꯨ ꯑꯩꯈꯣꯏꯅ ꯚꯥꯞꯅ ꯁꯅꯥ ꯈꯣꯡꯅꯥꯡꯗꯣ ꯁꯨꯃꯥꯡꯗ ꯈꯨꯔꯨꯝꯕꯒꯤ ꯃꯍꯨꯠꯇ, ꯁꯨꯃꯥꯡꯗꯨꯗ ꯕ꯭ꯔꯤꯅꯥ ꯗꯦꯕꯤ ꯂꯩꯔꯤꯕꯗꯨꯗꯤ, ꯁꯨꯃꯥꯡꯗ ꯂꯩꯔꯤꯕ ꯕ꯭ꯔꯤꯅꯥ ꯄꯥꯝꯕꯤ ꯍꯧꯕ ꯃꯈꯣꯡꯗ ꯁ꯭ꯔꯤ ꯚꯒꯋꯥꯟ ꯑꯩꯈꯣꯏꯅ ꯁꯦꯕꯥ ꯇꯧꯔꯒ ꯍꯦꯛ ꯊꯥꯖꯕ ꯕ꯭ꯔꯤꯅꯥꯒꯤ ꯃꯈꯣꯡꯗ ꯖꯒꯠ ꯃꯕꯨꯡꯉꯣ ꯁ꯭ꯔꯤ ꯚꯒꯋꯥꯟꯅ ꯀꯦꯁꯕ ꯍꯥꯏꯕ ꯅꯥꯝꯗꯨ ꯂꯧꯔꯒ ꯂꯦꯡꯗꯅ ꯂꯩ꯫ ꯑꯗꯨꯅ ꯑꯗꯨꯒꯨꯝꯕ ꯚꯒꯋꯥꯟ ꯀꯦꯁꯕ, ꯅꯥꯔꯥꯌꯟ, ꯕꯤꯁꯅꯨ, ꯅꯔꯁꯤꯝꯍ, ꯀ꯭ꯔꯤꯁꯅ, ꯇꯣꯉꯥꯟ ꯇꯣꯉꯥꯟ ꯃꯤꯡꯊꯣꯟ ꯃꯌꯥꯝ ꯑꯃ ꯍꯥꯏꯔꯨꯕꯒꯤ ꯋꯥꯅꯤ, ꯃꯁꯥ ꯑꯃꯈꯛꯇꯅꯤ꯫ ꯃꯐꯝ ꯃꯇꯝꯗꯨꯒꯤ ꯃꯇꯨꯡ ꯏꯟꯅ ꯇꯣꯉꯥꯟ ꯇꯣꯉꯥꯟꯕ ꯁꯛꯇꯝ ꯂꯧꯔꯨꯕ ꯑꯗꯨꯒꯨꯝꯕ ꯏꯕꯨꯡꯉꯣꯗꯨꯅ ꯁꯅꯥ ꯈꯣꯡꯅꯥꯡ ꯄꯥꯝꯕꯤꯗꯨꯃꯛꯀꯤ ꯔꯨꯞ ꯂꯧꯔꯒ ꯃꯥꯅ ꯑꯃꯨꯛ ꯂꯤꯂꯥꯁꯤ ꯌꯥꯎꯒꯦ ꯍꯥꯏꯕꯒꯤꯗꯃꯛ ꯃꯇꯣꯝꯇꯅ ꯑꯣꯏꯖꯕꯃꯛꯇꯅꯤ꯫ ꯃꯔꯝ ꯑꯗꯨꯅ ꯈꯣꯡꯅꯥꯡꯗꯨ ꯅꯠꯇ꯭ꯔꯒꯁꯨ ꯂꯩꯔꯤꯕ ꯚꯒꯋꯥꯟ ꯕꯤꯁꯅꯨꯗꯨꯒꯤ ꯆꯣꯔꯣꯟꯗ, ꯚꯒꯋꯥꯟ ꯀ꯭ꯔꯤꯁꯅꯒꯤ ꯆꯣꯔꯣꯟꯗꯨꯗ ꯅꯨꯡꯁꯤꯅ ꯈꯨꯔꯨꯝꯖꯔꯕ, ꯆꯪꯖꯔꯛꯑꯕ ꯀꯥꯟꯗ ꯁꯣꯏꯗꯅ ꯁꯅꯤꯒꯤ ꯏꯐꯦꯛꯇꯣ ꯃꯇꯣꯝꯗ ꯃꯥꯡꯒꯅꯤ꯫ ꯍꯥꯏꯖꯕꯒꯤ ꯑꯔꯊꯗꯤ ꯃꯊꯛꯇ ꯍꯥꯏꯖꯈ꯭ꯔꯦ, ꯒꯔꯨꯔ ꯄꯨꯔꯥꯟ ꯍꯥꯏꯅ ꯀꯧꯕ ꯂꯥꯏꯔꯤꯛ ꯑꯗꯨꯗꯁꯨ ꯚꯒꯋꯥꯟꯃꯛꯅ ꯍꯥꯏꯈ꯭ꯔꯕꯅꯤ꯫ ꯒꯔꯨꯔꯒꯤ ꯄꯥꯎꯈꯨꯝꯗ, "ꯅꯕꯒ꯭ꯔꯍ ꯃꯥꯄꯟ ꯀꯅꯥꯅꯣ? ꯑꯩꯅꯤ, ꯑꯩꯅ ꯄꯨꯊꯣꯛꯏꯕꯅꯤ ꯖꯒꯠ ꯂꯤꯂꯥ ꯑꯁꯤ ꯁꯥꯟꯅꯒꯦ ꯍꯥꯏꯕꯒꯤꯗꯃꯛ꯫" ꯃꯊꯛꯇ ꯑꯩꯈꯣꯏꯅ ꯊꯝꯖꯈꯤꯕꯗ, ꯇꯣꯉꯥꯟ ꯇꯣꯉꯥꯟ ꯒ꯭ꯔꯍꯁꯤꯡꯒꯤ ꯃꯐꯝ ꯇꯥꯛꯎꯗ꯭ꯔꯕꯁꯨ, ꯁꯅꯤ ꯍꯥꯏꯅ ꯀꯧꯕ ꯒ꯭ꯔꯍꯁꯤ ꯚꯒꯋꯥꯟꯒꯤ ꯅꯥꯚꯤ, ꯈꯣꯏꯗꯧ ꯒꯔꯚꯁꯤꯒꯤ ꯑꯀꯣꯏꯕꯗ ꯁꯟꯗꯣꯛꯑꯒ ꯁꯅꯤ ꯍꯥꯏꯕ ꯚꯒꯋꯥꯟꯁꯤ ꯚꯒꯋꯥꯟ ꯁ꯭ꯔꯤ ꯀ꯭ꯔꯤꯁꯅꯅ ꯄꯨꯊꯣꯛꯏꯕꯅꯤ꯫ ꯖꯒꯠꯁꯤꯒꯤ ꯄꯥꯞꯁꯤꯡꯒꯤ ꯗꯟꯗꯤ ꯄꯤꯌꯨ, ꯃꯥꯒꯤ ꯃꯥꯒꯤ ꯆꯥꯟꯅꯒꯗꯕ ꯌꯦꯡꯉꯒ ꯇꯧ, ꯅꯊꯧ ꯇꯧ꯫ ꯑꯗꯨꯅ ꯚꯒꯋꯥꯟꯗꯨꯅ ꯄꯨꯊꯣꯛꯄ ꯄꯣꯠꯅꯤꯅ, ꯚꯒꯋꯥꯟꯗꯨꯗ ꯑꯩꯅ ꯅꯨꯡꯁꯤꯅ ꯄ꯭ꯔꯦꯝꯗꯨ ꯀꯠꯂꯛꯑꯕ, ꯅꯨꯡꯁꯤꯅ ꯚꯛꯇꯤꯗꯨ ꯇꯧꯔꯕ ꯀꯥꯟꯗ ꯁꯅꯤꯗꯨ ꯃꯇꯣꯝꯇ ꯃꯃꯥꯏ ꯂꯩꯊꯣꯛꯆꯈꯤꯅꯤ꯫ ꯑꯗꯨꯅ ꯄꯨꯝꯅꯃꯛꯀꯤ ꯁꯨꯃꯦꯔꯨ ꯀꯅꯥꯅꯣ? ꯒ꯭ꯔꯍꯃꯥꯄꯟ ꯚꯒꯋꯥꯟꯅꯤ꯫ ꯇꯣꯉꯥꯟ ꯇꯣꯉꯥꯟꯕ ꯄꯨꯝꯅꯃꯛꯁꯦ ꯏꯕꯨꯡꯉꯣ ꯃꯥꯇꯅ ꯁꯨꯃꯦꯔꯨꯅꯤ ꯍꯥꯏꯗꯅ ꯕꯦꯗꯒꯤ ꯕꯆꯟ ꯀꯌꯥꯗ ꯇꯥꯛꯈꯤꯕ ꯋꯥꯐꯝꯗꯨꯅ ꯃꯔꯝ ꯑꯣꯏꯗꯅ ꯑꯩꯈꯣꯏꯅ ꯁꯅꯥ ꯈꯣꯡꯅꯥꯡ ꯈꯛꯇꯗ ꯏꯝꯐꯦꯁꯤꯁ ꯂꯧꯔꯨꯗ꯭ꯔꯕꯁꯨ, ꯚꯒꯋꯥꯟꯕꯨ ꯆꯦꯠꯅ ꯅꯨꯡꯁꯤꯅ ꯈꯨꯔꯨꯝꯕꯤꯌꯨ, ꯃꯇꯣꯝꯇ ꯃꯥꯒꯤ ꯏꯐꯦꯛꯁꯤꯡ ꯑꯗꯨ ꯃꯃꯥꯏ ꯂꯩꯊꯣꯛꯆꯈꯤꯒꯅꯤ꯫ ꯑꯗꯨꯒ ꯒꯝꯂꯥꯁꯤ ꯌꯨꯝꯗ ꯊꯥꯔꯔꯣꯏ, ꯀꯗꯥꯏꯗ ꯄꯨꯊꯣꯛꯀꯗꯒꯦ ꯍꯥꯏꯕꯁꯤ, ꯃꯁꯤꯗꯤ ꯂꯝꯍꯥꯡ ꯑꯃꯗ, ꯃꯐꯝ ꯆꯥꯕ ꯃꯐꯝꯗ ꯃꯥꯒꯤ ꯒꯝꯂꯥꯒꯤ ꯄꯥꯇ꯭ꯔꯗꯨ ꯂꯧꯊꯣꯛꯄꯤꯔꯒ ꯂꯩꯕꯥꯛꯇ ꯐꯖꯅ ꯑꯗꯨꯝ ꯊꯥꯕꯤꯕ ꯌꯥꯏ, ꯀꯔꯤꯝꯇ ꯀꯥꯏꯗꯦ꯫ ꯊꯥꯒꯠꯆꯔꯤ ꯁꯥꯙꯅꯥ꯫ ꯇꯥꯏꯅꯔꯛꯄꯗ ꯉꯁꯤꯒꯤ ꯃꯥꯄꯟ ꯁꯨꯕꯗ ꯑꯃꯨꯛ ꯂꯧꯈꯠꯆꯔꯤꯕꯁꯤꯅ ꯏꯕꯦꯌꯥꯏꯃ ꯅꯝꯕꯝ꯫ ꯇꯥꯛꯄꯤꯌꯨ ꯏꯕꯦꯌꯥꯏꯃ, ꯀꯔꯤ ꯀꯔꯝꯕ ꯋꯥꯐꯝ? ꯑꯩꯒ꯭ꯌꯥ ꯏꯁꯣꯔ ꯃꯃꯥꯒꯤ ꯕꯤꯖ ꯃꯟꯇ꯭ꯔ ꯍꯥꯏꯔꯤꯕꯁꯤꯕꯨ ꯀꯔꯤꯅꯣ? ꯇꯥꯛꯄꯤꯔꯛꯑꯣ꯫ ꯏꯕꯦꯌꯥꯏꯃ, ꯏꯕꯤꯔꯛꯏꯕ ꯃꯔꯣꯜ ꯑꯁꯤ ꯑꯩꯈꯣꯏꯁꯨ ꯑꯥꯔꯊ ꯂꯥꯝꯕ ꯐꯪꯗꯕ ꯍꯥꯏꯕ ꯇꯥꯏ꯫ ꯑꯃꯨꯛꯇꯪ ꯒ꯭ꯌꯥꯟ ꯇꯥꯅ ꯃꯌꯦꯛ ꯑꯁꯤ ꯏꯕꯤꯔꯛꯅꯅꯕ ꯏꯕꯦꯌꯥꯏꯃꯒꯤ ꯃꯐꯝꯗ ꯍꯪꯒꯠꯆꯔꯤ꯫ ꯍꯥꯏꯕꯗꯤ ꯃꯃꯥ ꯕꯤꯖ ꯃꯟꯇ꯭ꯔ ꯍꯥꯏꯕ ꯋꯥꯐꯝ ꯑꯁꯤ ꯏꯕꯦꯌꯥꯏꯃꯅ ꯇꯣꯉꯥꯟꯕ ꯍꯤꯔꯝ ꯑꯃꯗ ꯇꯥꯕꯤꯔꯨꯔꯒ ꯍꯪꯕꯤꯔꯛꯄ꯭ꯔꯥ, ꯅꯠꯇ꯭ꯔꯒꯅ ꯑꯩꯈꯣꯏꯅ ꯍꯥꯏꯈꯤꯕꯗ ꯋꯥꯐꯝꯁꯤꯒꯤ ꯃꯔꯝꯗ ꯍꯪꯕꯤꯔꯛꯄ꯭ꯔꯥ, ꯑꯗꯨ ꯃꯨꯟꯅ ꯑꯃꯨꯛꯇꯪ ꯇꯥꯕꯤꯔꯒ ꯑꯩꯈꯣꯏꯅ ꯍꯥꯏꯈꯤꯕ ꯑꯣꯏꯔꯒꯅ, ꯑꯇꯣꯞꯄꯅ ꯍꯥꯏꯔꯛꯄ ꯑꯣꯏꯔꯒꯁꯨ, ꯃꯌꯦꯛ ꯑꯗꯨ ꯃꯥꯡ ꯇꯨꯡ ꯅꯤꯡ ꯃꯥꯡꯗ ꯀꯔꯤ ꯋꯥꯐꯝꯗꯒꯤ ꯃꯄꯥ ꯑꯁꯤꯃꯈꯛ ꯂꯧꯈꯠꯄꯤꯔꯛꯄꯅꯣ ꯍꯥꯏꯕꯗꯨ ꯚꯥꯞ ꯇꯥꯅꯅꯕꯒꯤꯗꯃꯛ ꯑꯃꯨꯛꯇꯪꯒ ꯍꯟꯅ ꯏꯕꯤꯔꯛꯅꯅꯕ ꯏꯕꯦꯌꯥꯏꯃꯒꯤ ꯃꯐꯝꯗ ꯍꯪꯒꯠꯆꯔꯤ, ꯊꯥꯒꯠꯆꯔꯤ꯫ ꯇꯥꯏꯅꯔꯛꯄꯗ ꯉꯁꯤꯒꯤ 10ꯁꯨꯕꯗ ꯑꯃꯨꯛ ꯂꯧꯈꯠꯆꯔꯤꯕꯁꯤꯅ ꯑꯦꯁ ꯀꯤꯅꯥ꯫ ꯇꯥꯛꯄꯤꯌꯨ ꯑꯦꯁ ꯀꯤꯅꯥ, Thank you ꯄꯥꯕꯨꯡ, ꯈꯨꯔꯨꯝꯖꯔꯤ꯫ ꯈꯨꯔꯨꯝꯕꯤꯔꯛꯄ ꯑꯃꯗꯤ ꯊꯥꯒꯠꯄꯤꯔꯛꯄ ꯑꯦꯁ ꯀꯤꯅꯥꯒꯤ ꯇꯔꯥꯝ ꯇꯔꯥꯝꯅ ꯑꯣꯛꯆꯔꯤ꯫ ꯂꯣꯏꯅꯅ ꯃꯪꯒꯣꯜ ꯑꯁꯤꯔꯕꯥꯗ ꯁ꯭ꯔꯤ ꯚꯒꯋꯥꯟꯒꯤ ꯆꯣꯔꯣꯟꯗꯒꯤ ꯑꯦꯁ ꯀꯤꯅꯥꯒꯤꯗꯃꯛ ꯅꯤꯖꯔꯤ꯫ ꯇꯥꯏꯅꯔꯛꯄꯗ ꯉꯁꯤꯒꯤ 11ꯁꯨꯕꯗ ꯑꯃꯨꯛ ꯂꯧꯈꯠꯆꯔꯤꯕꯁꯤꯅ ꯇꯤ ꯑꯦꯁ ꯃꯦꯃꯣꯔꯤ꯫ ꯇꯥꯛꯄꯤꯌꯨ ꯃꯦꯃꯣꯔꯤ ꯑꯣꯖꯥꯅ ꯄꯥꯎꯈꯨꯝ ꯄꯤꯕꯤꯔꯛꯄꯒꯤ ꯍꯟꯅ ꯍꯟꯅ ꯈꯨꯔꯨꯝꯖꯕꯒ ꯂꯣꯏꯅꯅ ꯊꯥꯒꯠꯆꯔꯤ꯫ ꯃꯦꯃꯣꯔꯤ, ꯑꯩꯈꯣꯏꯕꯨ ꯅꯨꯡꯁꯤꯅ ꯊꯥꯒꯠꯄꯤꯔꯛꯄ ꯑꯃꯗꯤ ꯈꯨꯔꯨꯝꯕꯤꯔꯛꯄ ꯑꯩꯈꯣꯏꯒꯤ ꯃꯥꯏꯀꯩꯗꯒꯤꯁꯨ ꯇꯔꯥꯝ ꯇꯔꯥꯝꯅ ꯈꯨꯔꯨꯝꯕ ꯑꯃꯗꯤ ꯊꯥꯒꯠꯄꯤꯔꯛꯄꯁꯤꯕꯨ ꯑꯣꯛꯆꯔꯤ꯫ ꯅꯨꯡꯉꯥꯏꯖꯩ ꯃꯦꯃꯣꯔꯤ, ꯃꯪꯒꯣꯜ ꯑꯣꯏꯕꯤꯁꯤ꯫ ꯇꯥꯏꯅꯔꯛꯄꯗ ꯉꯁꯤꯒꯤ 12ꯁꯨꯕꯗ ꯑꯃꯨꯛ ꯍꯟꯅ ꯂꯧꯈꯠꯆꯔꯤꯕꯁꯤꯅ ꯇꯝꯐꯥꯃꯅꯤ ꯁꯔꯃ꯫ ꯑꯩꯌꯥꯕꯨ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ ꯇꯝꯐꯥꯃꯅꯤ꯫ ꯁ꯭ꯔꯤ ꯚꯒꯋꯥꯟꯒꯤ ꯃꯪꯒꯣꯜ ꯑꯁꯤꯔꯕꯥꯗ ꯄꯤꯅꯕꯤꯕ ꯑꯣꯏꯁꯅꯨ꯫ ꯃꯊꯪꯗ ꯑꯃꯨꯛ ꯂꯧꯈꯠꯆꯔꯤꯕꯁꯤꯅ ꯀꯣꯟꯁꯝ ꯕꯜꯂꯄꯇꯤ꯫ ꯑꯣꯖꯥꯕꯨ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯩꯒꯤ ꯌꯨꯝꯒꯤ ꯏꯪꯈꯣꯜꯗ ꯌꯨꯝꯗ ꯏꯟꯁꯨꯔꯦꯟꯁ ꯆꯪꯈ꯭ꯔꯦ, ꯈꯣꯏꯁꯨ ꯁꯥꯈ꯭ꯔꯦ, ꯀꯛꯆꯦꯡꯁꯨ ꯃꯦꯀꯤꯡ ꯌꯥꯝꯅ ꯁꯥꯏ꯫ ꯀꯔꯤꯒꯤ ꯗꯣꯁꯅꯣ? ꯐꯅꯕ ꯎꯄꯥꯏ ꯇꯥꯛꯄꯤꯌꯨ, ꯈꯨꯔꯨꯝꯖꯔꯤ꯫ ꯀꯣꯟꯁꯝ ꯕꯜꯂꯄꯇꯤꯅ ꯏꯕꯤꯔꯛꯏꯕ ꯂꯣꯟ ꯑꯁꯤ ꯀꯝꯄꯨꯇꯔꯒꯤ ꯍꯥꯏꯕ ꯇꯥꯏ, ꯑꯩꯈꯣꯏꯒꯤ ꯐꯣꯟꯁꯤꯗ ꯇꯥꯏꯄꯤꯡ ꯇꯧꯔꯛꯄ ꯀꯥꯟꯗ ꯍꯦꯛ ꯆꯦꯛꯁꯤꯜꯍꯧꯗꯕꯗꯒꯤ ꯃꯨꯟꯅ ꯌꯦꯡꯍꯧꯗ꯭ꯔꯒꯗꯤ ꯑꯩꯈꯣꯏꯅ ꯏꯈꯤꯕ ꯃꯌꯦꯛꯇꯣ ꯑꯩꯈꯣꯏꯅ ꯑꯣꯀꯦ ꯄꯤꯔꯛꯄ ꯀꯥꯟꯗ ꯃꯇꯣꯝꯇ ꯍꯦꯛ ꯃꯥꯅ ꯍꯦꯛꯇ ꯃꯌꯦꯛ ꯑꯗꯨ ꯀꯔꯦꯛꯁꯟ ꯇꯧꯕꯤꯔꯤꯕꯅꯦꯅ ꯇꯧꯔꯛꯄꯗ ꯚꯥꯕ ꯑꯥꯔꯊꯁꯤ ꯂꯥꯟꯅ ꯆꯠꯈꯤꯕ ꯍꯦꯛ ꯌꯥꯎꯕ ꯑꯗꯨꯒꯨꯝꯕꯗꯨꯗ ꯀꯣꯟꯁꯝ ꯕꯜꯂꯄꯇꯤꯒꯤ ꯏꯕꯤꯔꯛꯏꯕ ꯃꯌꯦꯛ ꯑꯁꯤ ꯆꯠꯈꯤꯕ ꯃꯥꯜꯂꯤ꯫ ꯌꯨꯝꯗ ꯏꯟꯁꯨꯔꯦꯟꯁ ꯆꯪꯈ꯭ꯔꯦ ꯍꯥꯏꯕꯁꯤ ꯇꯥꯕꯗ ꯂꯥꯏꯐ ꯏꯟꯁꯨꯔꯦꯟꯁꯀꯤ ꯚꯥꯕꯝꯂꯣꯝꯗ ꯍꯥꯏꯐꯦꯠ ꯄꯨꯒꯦꯅ ꯇꯧꯔꯨꯔꯦ꯫ ꯑꯗꯨꯕꯨ ꯃꯁꯤ ꯂꯤꯟꯁꯨ ꯆꯪꯈ꯭ꯔꯦ ꯍꯥꯏꯔꯝꯒꯗꯧꯕ ꯃꯥꯜꯂꯤ ꯍꯥꯏꯅ ꯂꯧꯖꯔꯦ꯫ ꯑꯗꯨꯒ ꯀꯛꯆꯦꯡꯁꯨ ꯃꯦꯀꯤꯡ ꯌꯥꯝꯅ ꯁꯥꯏ ꯍꯥꯏꯔꯤꯕꯁꯤ ꯀꯛꯆꯦꯡ ꯃꯀꯣꯟ ꯍꯥꯏꯒꯗꯕ ꯑꯣꯏꯔꯝꯒꯗꯧꯕ ꯃꯥꯜꯂꯤ꯫ ꯑꯗꯨꯕꯨ ꯑꯃꯕꯨ ꯑꯣꯏꯔꯦ, ꯑꯃꯕꯨ ꯑꯣꯏꯔꯦ, ꯑꯩꯈꯣꯏꯅ ꯃꯥꯟꯕꯒꯤ ꯋꯥꯅꯤ꯫ ꯃꯇꯨꯡꯗꯤ ꯕꯂꯄꯇꯤ ꯃꯌꯦꯛꯁꯤ ꯑꯞꯂꯣꯗ ꯇꯧꯈꯠꯄꯤꯗ꯭ꯔꯤꯉꯩꯗ ꯑꯃꯨꯛꯇꯪ ꯆꯦꯛ ꯇꯧꯕꯤꯔꯒ ꯑꯞꯂꯣꯗ ꯇꯧꯈꯠꯄꯤꯔꯛꯎ꯫ ꯑꯩꯈꯣꯏꯗꯁꯨ ꯏꯕꯤꯔꯛꯏꯕ ꯃꯌꯦꯛꯁꯤꯡ ꯑꯁꯤꯗ ꯍꯧꯖꯤꯛꯀꯥꯟꯒꯤ ꯂꯣꯟ ꯍꯥꯏꯒꯗ꯭ꯔꯥ, ꯏꯕꯤꯔꯛꯄꯁꯤꯗ ꯑꯇꯣꯞ ꯑꯇꯣꯞꯄꯁꯤꯡꯅ ꯃꯌꯦꯛꯁꯤ ꯁꯝꯅ ꯁꯝꯅ ꯏꯔꯛꯇꯅ ꯃꯤꯠ ꯅꯥꯒ ꯀꯌꯥ ꯄꯥꯡꯉꯛꯇꯕꯒ ꯄꯥꯕꯗ ꯌꯥꯝꯅ ꯈꯨꯗꯣꯡꯆꯥꯗꯕ ꯌꯥꯎꯕ ꯍꯦꯛ ꯊꯦꯡꯅꯩ꯫ ꯃꯔꯝ ꯑꯗꯨꯅ ꯃꯇꯨꯡꯗꯤ ꯈꯔ ꯈꯔ ꯆꯦꯛꯁꯤꯟꯅ ꯑꯩꯈꯣꯏ ꯑꯄꯥꯕꯁꯤꯡꯒꯤꯁꯨ ꯈꯟꯕꯤꯔꯒ ꯏꯕꯤꯔꯛꯅꯅꯕ ꯍꯪꯒꯠꯆꯔꯤ꯫ ꯇꯥꯛꯄꯤꯔꯛꯂꯤꯕꯁꯤꯗ ꯕꯂꯄꯇꯤꯅ ꯇꯥꯛꯄꯤꯔꯛꯏꯕ ꯋꯥꯐꯝꯁꯤꯡ ꯑꯁꯤ ꯆꯥꯎꯔꯥꯛꯅ ꯁꯨꯝ ꯌꯦꯡꯖꯕꯗ ꯌꯨꯝ ꯏꯪꯈꯣꯜꯗ ꯂꯤꯟ ꯆꯪꯕ, ꯂꯨꯈꯣꯏ ꯁꯥꯕ, ꯀꯛꯆꯦꯡ ꯃꯍꯨꯝ ꯁꯥꯕ ꯍꯥꯏꯗꯅ ꯃꯌꯥꯝꯁꯤ ꯀꯩꯗꯧꯔ ꯀꯣꯛꯀꯗꯒꯦ ꯍꯥꯏꯕꯒꯤ ꯋꯥꯐꯝꯁꯤꯒꯤꯗꯤ ꯀꯛꯆꯦꯡꯒꯤꯗꯤ ꯊꯣꯏꯗꯣꯛꯅ ꯀꯥꯏꯗꯦ꯫ ꯑꯗꯨꯒ ꯈꯣꯏ ꯁꯥꯕ, ꯂꯤꯟ ꯆꯪꯕ ꯍꯥꯏꯔꯤꯕꯅꯆꯤꯡꯕ ꯄꯨꯝꯅꯃꯛꯁꯤꯡ ꯑꯁꯤꯒꯤ ꯇꯣꯉꯥꯟ ꯇꯣꯉꯥꯟꯕ ꯑꯩꯈꯣꯏꯒꯤ ꯃꯊꯧꯁꯤꯡꯁꯤ ꯑꯗꯨꯝ ꯄꯤ꯫ ꯄꯤꯔꯤꯕ ꯃꯊꯧ ꯃꯌꯥꯝꯁꯤꯡ ꯑꯗꯨꯒꯤ ꯃꯅꯨꯡꯗ ꯅꯍꯥꯟ ꯃꯊꯛꯇ ꯊꯝꯖꯈꯤꯕꯗꯣ, ꯑద్ꯚꯨꯠ ꯁꯥꯟꯇꯤ ꯍꯥꯏꯕ, ꯃꯁꯤ ꯑꯣꯏꯔꯒꯗꯤ ꯄꯨꯝꯅꯃꯛ ꯑꯗꯨꯗꯒꯤ ꯄꯨꯝꯁꯦꯡ ꯁꯦꯡꯕ, ꯄꯨꯝꯀꯣꯛ ꯀꯣꯛꯄ, ꯑꯐꯕ ꯑꯣꯏꯕ ꯑꯗꯨꯒꯨꯝꯕ ꯁꯥꯟꯇꯤ ꯃꯈꯜ ꯑꯗꯨ ꯊꯝꯖꯈꯤꯕꯗꯨꯅꯤ꯫ ꯃꯔꯝ ꯑꯗꯨꯅ ꯕꯂꯄꯇꯤꯅ ꯊꯝꯖꯈꯤꯕ ꯁꯥꯟꯇꯤ ꯑꯗꯨꯗ ꯑꯈꯪꯕ ꯕ꯭ꯔꯥꯍꯃꯣꯟ ꯑꯃꯇꯪ ꯇꯥꯟꯅꯕꯤꯔꯒ ꯇꯨꯡ ꯀꯣꯏꯅꯒꯤ ꯐꯅꯅꯕ ꯇꯧꯊꯣꯛꯄꯤꯕ ꯐꯩ ꯍꯥꯏꯕ ꯋꯥꯐꯝ ꯑꯁꯤ ꯑꯃꯨꯛꯀꯁꯨ ꯍꯟꯅ ꯉꯁꯤꯁꯨ ꯄꯥꯎꯗꯝꯖꯔꯤ꯫ ꯇꯥꯏꯅꯔꯛꯄꯗ ꯉꯁꯤꯒꯤ 14ꯁꯨꯕꯗ ꯂꯧꯈꯠꯆꯔꯤꯕꯁꯤꯅ ꯏꯁꯩꯍꯟꯕ ꯁꯣꯏꯕꯝ꯫ ꯇꯥꯛꯄꯤꯌꯨ, ꯏꯁꯩꯍꯟꯕ ꯀꯔꯤ ꯀꯔꯝꯕ ꯋꯥꯐꯝ? ꯑꯩꯒ꯭ꯌꯥ ꯍꯔꯤ ꯑꯣꯝ꯫ ꯊꯥꯒꯠꯆꯔꯤ, ꯊꯥꯒꯠꯆꯔꯤ, ꯏꯁꯩꯍꯟꯕ꯫ ꯇꯥꯛꯄꯤꯌꯨ, ꯀꯔꯤ ꯀꯔꯝꯕ ꯋꯥꯐꯝ? ꯑꯩꯒ꯭ꯌꯥꯅ ꯑꯩꯒꯤ ꯋꯥꯍꯪꯒꯤ ꯄꯥꯎꯈꯨꯝ ꯄꯤꯕꯤꯔꯛꯄꯒꯤꯗꯃꯛ ꯑꯩꯒ꯭ꯌꯥꯕꯨ ꯊꯥꯒꯠꯆꯔꯤ꯫ ꯌꯥꯝꯅꯃꯛ ꯅꯨꯡꯉꯥꯏꯖꯩ, ꯏꯁꯩꯍꯟꯕ꯫ ꯑꯩꯈꯣꯏꯅ ꯏꯁꯩꯍꯟꯕꯒꯤ ꯍꯪꯕꯤꯔꯛꯈꯤꯕ ꯋꯥꯍꯪ ꯑꯃꯒꯤ ꯄꯥꯎꯈꯨꯝꯗ ꯄꯥꯎꯈꯨꯝ ꯑꯣꯏꯅ ꯊꯝꯖꯈꯤꯕ ꯋꯥꯐꯝ ꯑꯗꯨꯕꯨ ꯇꯥꯕꯤꯔꯕ ꯃꯇꯨꯡꯗ, ꯃꯗꯨ ꯑꯄꯦꯟꯕ ꯑꯣꯏ, ꯊꯥꯒꯠꯆꯔꯤ ꯍꯥꯏꯅ ꯑꯃꯨꯛꯀ ꯍꯟꯅ ꯀꯃꯦꯟꯇ ꯏꯕꯤꯔꯛꯄ, ꯃꯁꯤꯒꯤꯗꯃꯛ ꯑꯩꯈꯣꯏꯒꯤ ꯃꯥꯏꯀꯩꯗꯒꯤꯁꯨ ꯍꯥꯏꯅꯤꯡꯉꯥꯏ ꯂꯩꯇꯅ ꯅꯨꯡꯉꯥꯏꯕꯗꯨ ꯐꯣꯡꯗꯣꯛꯆꯔꯤ꯫ ꯃꯇꯨꯡꯁꯨ ꯂꯦꯞꯇꯅ ꯑꯩꯈꯣꯏꯒꯤ ꯊꯧꯔꯝ ꯑꯁꯤꯗ ꯋꯥꯍꯪ ꯍꯪꯕꯤꯅꯕ ꯂꯩꯇ꯭ꯔꯕꯁꯨ, "thank you" ꯍꯥꯏꯕ ꯋꯥꯍꯩꯗꯕꯨ ꯑꯣꯏꯔꯕꯁꯨ, ꯃꯌꯦꯛ ꯑꯃꯇꯪ ꯍꯦꯛ ꯏꯕꯤꯔꯛꯄꯗ ꯊꯣꯏꯗꯣꯛꯅ ꯅꯨꯡꯉꯥꯏꯖꯒꯅꯤ ꯍꯥꯏꯕ ꯋꯥꯐꯝꯁꯦ ꯏꯁꯩꯍꯟꯕꯒꯤ ꯃꯐꯝꯗ ꯅꯣꯜꯂꯨꯛꯆꯔꯤ, ꯊꯥꯒꯠꯆꯔꯤ꯫ ꯇꯥꯏꯅꯔꯛꯄꯗ ꯉꯁꯤꯒꯤ 15ꯁꯨꯕꯗ ꯂꯧꯈꯠꯆꯔꯤꯕꯁꯤꯅ ꯔꯣꯅꯤꯕꯂꯥ ꯅꯤꯡꯊꯧꯖꯝ꯫ ꯇꯥꯛꯄꯤꯌꯨ ꯔꯣꯅꯤꯕꯂꯥ꯫ ꯑꯣꯖꯥꯕꯨ ꯑꯍꯥꯟꯕꯗ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯣꯖꯥꯒꯤ ꯌꯨꯝꯁꯤ ꯀꯗꯥꯏꯗꯒꯤꯅꯣ, ꯀꯔꯤ ꯍꯥꯏꯅ ꯊꯤꯔꯛꯄ ꯌꯥꯒꯗꯒꯦ? ꯔꯣꯅꯤꯕꯂꯥ, ꯔꯣꯅꯤꯕꯂꯥꯁꯤ ꯑꯩꯈꯣꯏꯒꯤ ꯊꯧꯔꯝꯁꯤ ꯉꯁꯤ ꯈꯛꯇ ꯆꯪꯕꯤꯔꯒ ꯇꯥꯕ ꯁꯣꯏꯗꯅ ꯑꯣꯏꯕꯤꯔꯝꯕ ꯌꯥꯏ꯫ ꯑꯩꯈꯣꯏꯒꯤ ꯂꯩꯐꯝꯁꯤꯗꯤ ꯑꯩꯈꯣꯏꯒꯤ ꯏꯄꯤꯁꯣꯗ ꯈꯨꯗꯤꯡꯃꯛꯇ ꯍꯥꯏꯕ ꯇꯥꯏ, ꯋꯥꯍꯪ ꯄꯥꯎꯈꯨꯝꯒꯤ ꯊꯧꯔꯝꯁꯤ ꯑꯌꯥꯝꯕꯗ ꯂꯩꯐꯝꯁꯤ ꯑꯗꯨꯃꯛ ꯍꯥꯏꯗꯨꯅꯇ ꯂꯥꯛꯂꯕ ꯑꯗꯨꯒꯨꯝꯕ ꯑꯩꯈꯣꯏꯒꯤ ꯋꯥꯐꯝꯁꯤꯕꯨꯅꯤ ꯔꯣꯅꯤꯕꯂꯥꯅ ꯉꯁꯤ ꯄꯨꯈꯠꯄꯤꯔꯛꯏꯕꯁꯤ꯫ ꯔꯣꯅꯤꯕꯂꯥ, ꯑꯩꯈꯣꯏꯒꯤ ꯂꯩꯐꯝ ꯀꯛꯆꯤꯡꯅꯤ꯫ ꯀꯛꯆꯤꯡꯒꯤ ꯃꯅꯨꯡꯗ ꯀꯛꯆꯤꯡ ꯈꯨꯂꯦꯟ ꯇꯨꯔꯦꯟ ꯋꯥꯡꯃ, ꯃꯗꯨꯒꯤ ꯃꯅꯨꯡꯗ ꯑꯃꯨꯛ ꯀꯛꯆꯤꯡ ꯒꯥꯔꯗꯦꯟ ꯍꯥꯏꯅ ꯃꯌꯥꯝꯅ ꯀꯃꯟ ꯑꯣꯏꯅ ꯈꯪꯅꯕ ꯑꯗꯨꯒꯨꯝꯕ ꯁꯥꯏꯠ ꯑꯗꯣꯝꯗ ꯂꯩꯖꯕ ꯃꯐꯝꯅꯤ꯫ ꯁꯣꯏꯗꯅ ꯔꯣꯅꯤꯕꯂꯥꯒꯤ ꯃꯐꯝꯗ ꯉꯁꯤꯁꯨ ꯑꯃꯨꯛꯀ ꯍꯟꯅ ꯄꯥꯎꯗꯝꯖꯔꯤ, ꯊꯥꯒꯠꯆꯔꯤ ꯔꯣꯅꯤꯕꯂꯥ꯫ ꯇꯥꯏꯅꯔꯛꯄꯗ ꯉꯁꯤꯒꯤ 16ꯁꯨꯕꯗ ꯑꯃꯨꯛ ꯍꯟꯅ ꯂꯧꯈꯠꯆꯔꯤꯕꯁꯤꯅ ꯏꯕꯣꯝꯆꯥ ꯊꯤꯡꯕꯥꯏꯖꯝ꯫ ꯇꯥꯛꯄꯤꯌꯨ ꯏꯕꯣꯝꯆꯥ, ꯀꯔꯤ ꯀꯔꯝꯕ ꯋꯥꯐꯝ? ꯑꯍꯥꯟꯕꯗ ꯈꯨꯔꯨꯝꯖꯔꯤ꯫ ꯇꯔꯥꯝ ꯇꯔꯥꯝꯅ ꯈꯨꯔꯨꯝꯕꯤꯔꯛꯄꯁꯤꯕꯨ ꯑꯣꯛꯆꯔꯤ ꯏꯕꯣꯝꯆꯥ꯫ ꯇꯥꯛꯄꯤꯌꯨ, ꯀꯔꯤ ꯀꯔꯝꯕ ꯋꯥꯐꯝ? ꯀꯣꯏꯁꯟ ꯑꯃꯇ ꯍꯪꯖꯒꯦ꯫ ꯍꯥꯏꯕꯤꯌꯨ, ꯀꯔꯤ ꯃꯇꯥꯡꯒꯤ ꯑꯣꯏꯕꯤꯔꯕꯅꯣ? ꯖꯒꯠꯀꯤ ꯃꯄꯨꯁꯤ ꯁ꯭ꯔꯤ ꯀ꯭ꯔꯤꯁꯅꯅꯤ ꯍꯥꯏꯅꯩ꯫ ꯃꯁꯤꯅ ꯇꯥꯛꯄꯗꯤ ꯈ꯭ꯋꯥꯏꯗꯒꯤ ꯃꯒꯨꯟ ꯁꯛꯇꯤ ꯂꯩꯕꯁꯤ ꯁ꯭ꯔꯤ ꯀ꯭ꯔꯤꯁꯅꯅꯤ ꯍꯥꯏꯕꯅꯤ꯫ ꯑꯗꯨꯒ ꯀꯅꯥꯒꯨꯝꯕꯁꯤꯡꯅꯗꯤ ꯏꯃꯥ ꯏꯄꯥꯗꯒꯤ ꯍꯦꯟꯕ ꯂꯩꯇꯦ ꯍꯥꯏꯔꯤ꯫ ꯑꯣꯖꯥ, ꯃꯁꯤꯒꯤ ꯈꯦꯟꯅꯕ ꯇꯥꯛꯄꯤꯔꯛꯎ, ꯈꯨꯔꯨꯝꯖꯔꯤ꯫ ꯏꯕꯣꯝꯆꯥ, ꯌꯥꯝꯅ ꯅꯨꯡꯉꯥꯏ꯫ ꯏꯕꯣꯝꯆꯥꯅ ꯉꯁꯤ ꯌꯥꯝꯅ ꯅꯨꯡꯉꯥꯏꯕ ꯍꯥꯏꯕ ꯇꯥꯏ, ꯋꯥꯍꯪ ꯑꯃ ꯄꯨꯈꯠꯄꯤꯔꯛꯇꯅ꯫ ꯏꯕꯣꯝꯆꯥ, ꯃꯁꯤ ꯆꯨꯝꯃꯤ꯫ ꯏꯃꯥ ꯏꯄꯥ ꯃꯤꯠꯅ ꯎꯕ ꯂꯥꯏꯅꯤ꯫ ꯑꯗꯨꯅ ꯃꯤꯠꯅ ꯎꯕ, ꯅꯥꯛꯇ ꯅꯛꯅ ꯂꯩꯖꯕ ꯏꯁꯣꯔꯅꯤ ꯍꯥꯏꯕꯒꯤ ꯚꯥꯕꯅꯥꯗꯨꯗ ꯏꯁꯣꯔ ꯄꯨꯝꯅꯃꯛꯇꯒꯤ ꯏꯃꯥ ꯏꯄꯥꯅ ꯍꯦꯜꯂꯤ ꯍꯥꯏꯕ ꯋꯥꯐꯝ ꯑꯁꯦ ꯍꯥꯏꯒꯗꯕꯅꯤ꯫ ꯃꯗꯨꯗ ꯊꯝꯃꯤꯕ ꯋꯥꯈꯜꯂꯣꯟꯁꯤꯅ ꯀꯔꯤꯅꯣ ꯍꯥꯏꯕꯗ, ꯒ꯭ꯔꯥꯁꯔꯨꯠ ꯍꯥꯏꯕ ꯇꯥꯔꯦ, ꯄꯤꯛꯏꯕ ꯑꯉꯥꯡꯒꯤ ꯄꯨꯟꯁꯤꯗꯨꯗꯒꯤ ꯍꯧꯔꯒ ꯏꯃꯥ ꯏꯄꯥꯁꯦ ꯂꯨꯅ ꯅꯤꯡꯒꯗꯕꯅꯤ, ꯏꯃꯥ ꯏꯄꯥꯅ ꯍꯥꯏꯕ ꯏꯟꯒꯗꯕꯅꯤ, ꯏꯃꯥ ꯏꯄꯥꯕꯨ ꯃꯇꯝ ꯆꯨꯞꯄꯗ ꯏꯁꯣꯔꯃꯛꯅꯤ ꯍꯥꯏꯅ ꯈꯟꯒꯗꯕꯅꯤ ꯍꯥꯏꯕꯒꯤ ꯇꯝꯕꯤꯔꯛꯈꯤꯕ ꯄꯥꯎꯇꯥꯛ ꯑꯃ ꯑꯣꯏꯅ ꯄꯨꯔꯛꯄꯅꯤ꯫ ꯇꯁꯦꯡ ꯇꯁꯦꯡꯅꯃꯛꯀꯤꯗꯤ ꯏꯃꯥ ꯏꯄꯥꯗꯨꯅ ꯂꯥꯏ ꯏꯁꯣꯔ ꯑꯇꯩꯗꯒꯤ ꯍꯦꯜꯂꯤ ꯍꯥꯏꯔꯨꯕꯗꯤ ꯌꯥꯗꯦ꯫ ꯀꯔꯤꯒꯤꯅꯣꯅ ꯍꯥꯏꯕꯗ, ꯏꯃꯥ ꯏꯄꯥ ꯍꯥꯏꯕꯗꯣ ꯁꯦ ꯈꯨꯗꯝ ꯑꯣꯏꯅ ꯊꯝꯖꯔꯕꯗ, ꯏꯃꯥ ꯏꯄꯥꯗꯨꯅ ꯍꯦꯟꯕ ꯇꯥꯔꯕꯗꯤ, ꯏꯃꯥꯗꯨꯅ ꯅꯥꯔꯕ ꯃꯇꯝꯗ, ꯏꯄꯥꯗꯨꯅ ꯅꯥꯔꯕ ꯀꯥꯟꯗ ꯀꯩꯗꯧꯔꯒ ꯅꯥꯕꯁꯤꯗꯒꯤ ꯐꯒꯗꯒꯦ ꯍꯥꯏꯗꯅ ꯑꯩꯈꯣꯏꯒꯤ ꯑꯈꯪ ꯑꯍꯩ, ꯃꯥꯏꯕ, ꯗꯥꯛꯇꯣꯔ ꯃꯌꯥꯝ ꯑꯃ ꯇꯥꯟꯅꯔꯛꯄꯗ ꯐꯕ ꯉꯝꯃꯛꯇ꯭ꯔꯕ ꯀꯥꯟꯗ, ꯀꯔꯤ ꯏꯁꯣꯔꯗ ꯀꯠꯆꯔꯒ, ꯀꯩꯗꯧꯔꯒ ꯃꯇꯝꯗꯨꯗ ꯏꯁꯣꯔ ꯑꯃ ꯊꯤꯔꯛꯏ ꯑꯩꯈꯣꯏꯅ? ꯏꯃꯥꯗꯨꯅ, ꯏꯄꯥꯗꯨꯅ ꯏꯁꯣꯔ ꯑꯣꯏꯕ ꯇꯥꯔꯕꯗꯤ, ꯑꯇꯣꯞꯄ ꯂꯥꯏ ꯊꯤꯔꯨꯗ꯭ꯔꯕꯁꯨ ꯏꯃꯥꯗꯨꯅ ꯑꯗꯨꯝ ꯈꯨꯔꯨꯝꯕꯗꯤ ꯌꯥꯗꯕ꯭ꯔꯥ? ꯑꯗꯨꯗꯒꯤ ꯑꯃꯨꯛ ꯏꯃꯥ ꯏꯄꯥꯗꯨꯅ ꯑꯔꯣꯏꯕ ꯃꯇꯝ ꯂꯥꯛꯑꯕꯗ, ꯁꯤꯔꯕ ꯀꯥꯟꯗ, ꯑꯩꯈꯣꯏꯅ ꯁ꯭ꯔꯥꯙ ꯀꯔꯃ ꯍꯥꯏꯗꯅ ꯑꯃ ꯁꯣꯜꯂꯛꯄ ꯃꯇꯝꯗ, ꯑꯇꯣꯞꯄ ꯂꯥꯏ ꯂꯩꯇ꯭ꯔꯦ, ꯏꯃꯥ ꯏꯄꯥꯗꯨꯅ ꯈ꯭ꯋꯥꯏ ꯍꯦꯜꯂꯗꯤ ꯏꯃꯥ ꯏꯁꯣꯔꯥꯇꯨ ꯁꯣꯟꯗ꯭ꯔꯕꯁꯨ ꯌꯥꯔꯦ꯫ ꯏꯃꯥ ꯃꯆꯥꯗꯨꯅ ꯑꯗꯨꯝ ꯀꯠꯂꯒ ꯑꯇꯣꯞꯄ ꯂꯥꯏ ꯑꯇꯩꯒꯤ ꯂꯥꯏꯅꯤꯡ ꯂꯥꯏꯁꯣꯟ ꯑꯃꯠꯇ ꯇꯧꯔꯨꯗ꯭ꯔꯕꯁꯨ ꯌꯥꯔꯦ꯫ ꯑꯗꯨ ꯍꯥꯏꯔꯛꯑꯒꯗꯤ ꯄꯣꯠꯇꯨ ꯂꯥꯜꯂꯛ꯫ ꯃꯔꯝ ꯑꯗꯨꯅ ꯏꯕꯣꯝꯆꯥ, ꯏꯃꯥ ꯏꯄꯥ ꯑꯩꯈꯣꯏꯒꯤ ꯇꯁꯦꯡꯅ ꯅꯤꯡꯖꯅꯐꯝꯅꯤ, ꯏꯁꯣꯔꯃꯛꯅꯤ ꯍꯥꯏꯅ ꯈꯜꯂꯒ ꯃꯈꯣꯏꯕꯨ ꯁꯦꯕꯥ ꯇꯧꯒꯗꯕꯅꯤ꯫ ꯑꯗꯨꯕꯨ ꯏꯃꯥ ꯏꯄꯥ ꯑꯗꯨꯕꯨꯁꯨ ꯁꯦꯝꯕꯤꯔꯛꯄ ꯏꯁꯣꯔ ꯑꯃꯗꯤ ꯂꯩꯔꯤ꯫ ꯃꯍꯥꯛ ꯑꯗꯨꯕꯨꯅꯤ ꯑꯩꯈꯣꯏꯅ ꯃꯥꯒꯤ ꯃꯥꯒꯤ ꯚꯥꯕꯅꯥꯗ, ꯀꯅꯥꯒꯨꯝꯕꯅ ꯀ꯭ꯔꯤꯁꯅꯅ ꯄꯔꯝ ꯏꯁꯣꯔꯅꯤ, ꯑꯊꯣꯏꯕ ꯂꯥꯏꯅꯤ ꯍꯥꯏꯅ ꯊꯥꯖꯕ ꯀꯥꯡꯕꯨꯅ ꯀ꯭ꯔꯤꯁꯅꯗ, ꯔꯥꯝꯕꯨ ꯑꯊꯣꯏꯕꯅꯤ ꯈꯪꯕ ꯀꯥꯡꯕꯨꯅ ꯔꯥꯝꯗ, ꯑꯇꯣꯞ ꯑꯇꯣꯞꯄ ꯂꯩꯔꯤꯕ ꯃꯥꯒꯤ ꯃꯥꯒꯤ ꯂꯥꯏꯅꯤꯡ ꯂꯥꯏꯁꯣꯟ ꯙꯔꯃꯒꯤ ꯄꯊꯥꯞꯇ ꯃꯥꯒꯤ ꯑꯊꯣꯏꯕ ꯂꯥꯏꯅꯤ ꯍꯥꯏꯅ ꯈꯟꯅꯕꯁꯤꯡ ꯑꯗꯨꯅ ꯃꯥꯒꯤ ꯏꯁꯣꯔ ꯑꯃꯃꯝꯗ ꯑꯗꯨꯝ ꯃꯥꯒꯤ ꯂꯥꯟꯅ ꯊꯧꯔꯝ, ꯑꯔꯣꯏꯕꯒꯤ ꯁ꯭ꯔꯥꯗ ꯀꯔꯃꯕꯨ ꯑꯣꯏꯔꯣ, ꯅꯠꯇ꯭ꯔꯒꯅ ꯑꯇꯣꯞ ꯑꯇꯣꯞꯄ ꯍꯤꯔꯝ ꯈꯨꯗꯤꯡꯃꯛꯇ ꯏꯁꯣꯔ ꯍꯥꯏꯕꯁꯤꯗ ꯂꯣꯏꯅ ꯇꯥꯏꯅꯐꯝ ꯑꯣꯏꯔꯛꯂꯤꯕꯁꯤꯅꯤ꯫ ꯃꯔꯝ ꯑꯗꯨꯅ ꯈꯦꯠꯅꯕ ꯍꯥꯏꯕꯕꯨ ꯑꯃꯅ ꯃꯤꯑꯣꯏꯕꯒꯤ ꯍꯛꯆꯥꯡ, ꯃꯤꯑꯣꯏꯕꯒꯤ ꯍꯛꯆꯥꯡꯗꯨꯒꯤ ꯃꯅꯨꯡꯗ ꯅꯍꯥꯟ ꯁ꯭ꯔꯤꯃꯗ ꯚꯒꯋꯠ ꯒꯤꯇꯥꯗꯁꯨ ꯍꯥꯏꯈ꯭ꯔꯦ, ꯗꯦꯍ ꯈꯨꯗꯤꯡꯃꯛꯀꯤ ꯅꯨꯡꯗ ꯏꯕꯨꯡꯉꯣꯗꯨꯅ ꯄꯔꯃꯥꯠꯃꯥꯒꯤ ꯃꯁꯛ ꯑꯣꯏꯔꯒ, ꯍꯥꯏꯕꯗꯤ ꯏꯁꯣꯔꯗꯨꯅ ꯗꯦꯍ ꯈꯨꯗꯤꯡꯃꯛꯇꯨꯕꯨ ꯉꯥꯛꯑꯒ ꯂꯩ, ꯃꯥꯒꯤ ꯊꯋꯥꯏꯗꯣ꯫ ꯑꯗꯨꯅꯅꯤ ꯉꯁꯥꯏꯒꯤ ꯑꯩꯒꯤ ꯅꯨꯡꯁꯤꯕ ꯏꯃꯥꯅꯤ, ꯑꯩꯒꯤ ꯅꯨꯡꯁꯤꯕ ꯏꯄꯥꯅꯤ, ꯏꯆꯥꯅꯤꯅ ꯂꯩꯔꯝꯃꯤꯕꯗꯣ, ꯃꯗꯨꯅ ꯃꯥꯒꯤ ꯑꯃꯠꯇ ꯑꯣꯏꯕ ꯑꯗꯨꯒꯨꯝꯕ ꯊꯋꯥꯏ ꯄꯔꯃꯥꯠꯃꯥꯗꯨꯅ ꯍꯦꯛ ꯆꯠꯈꯤꯕ ꯃꯤꯀꯨꯞꯇꯗꯤ ꯑꯩꯅ ꯏꯃꯥꯗꯣ ꯅꯨꯡꯁꯤꯕ ꯏꯃꯥꯅꯤ, ꯏꯄꯥꯅꯦꯅ ꯃꯥꯕꯨ ꯑꯩꯅ ꯀꯣꯜꯂꯒ ꯁꯦꯕꯥ ꯇꯧ ꯉꯝꯃꯛꯑꯔꯣꯏ꯫ ꯑꯍꯤꯡ ꯑꯃ ꯆꯨꯞꯅ ꯃꯥꯕꯨ ꯁꯦꯕꯥ ꯇꯧ ꯉꯝꯃꯛꯑꯔꯣꯏ꯫ ꯃꯇꯝꯗꯨꯗ ꯑꯩꯅ ꯅꯨꯡꯁꯤꯔꯝꯃꯤꯕꯁꯤ ꯀꯅꯥꯕꯨꯅꯣ? ꯏꯃꯥꯗꯨꯒꯤ ꯗꯦꯍꯒꯤ ꯅꯨꯡꯗꯨꯗ ꯏꯃꯥꯃꯛ ꯑꯣꯏꯗꯨꯅ ꯂꯩꯔꯝꯃꯤꯕ, ꯏꯄꯥꯗꯨꯒꯤ ꯗꯦꯍꯒꯤ ꯅꯨꯡꯗꯨꯗ ꯏꯄꯥꯃꯛ ꯑꯣꯏꯗꯨꯅ ꯂꯩꯔꯝꯃꯤꯕ, ꯏꯆꯥꯒꯤ ꯗꯦꯍꯗꯨꯗ, ꯃꯔꯨꯞꯀꯤ ꯗꯦꯍꯗꯨꯗ ꯃꯔꯨꯞ ꯑꯣꯏꯅ, ꯏꯆꯥ ꯑꯣꯏꯅ ꯑꯃꯠꯇ ꯑꯣꯏꯕ ꯏꯁꯣꯔ ꯃꯥꯗꯣ, ꯃꯥꯕꯨꯅꯦ ꯑꯩꯅ ꯅꯨꯡꯁꯤꯔꯝꯃꯤꯕꯗꯣ꯫ ꯃꯥꯅ ꯍꯦꯛ ꯆꯠꯈꯤꯕ ꯃꯤꯀꯨꯞꯇ ꯃꯩꯅ ꯃꯩꯗ ꯇꯤꯟꯈ꯭ꯔꯅꯤ, ꯏꯁꯤꯡꯅ ꯏꯁꯤꯡꯗ ꯇꯤꯟꯈ꯭ꯔꯅꯤ, ꯂꯩꯄꯥꯛꯅ ꯂꯩꯄꯥꯛꯇ ꯇꯤꯟꯈ꯭ꯔꯅꯤ, ꯈꯣꯟꯖꯦꯜꯅ ꯑꯀꯥꯁꯇ ꯇꯤꯟꯈ꯭ꯔꯅꯤ꯫ ꯃꯇꯝꯗꯨꯗꯗꯤ ꯑꯩꯒꯤ ꯅꯨꯡꯁꯤꯕꯗꯣ ꯃꯅꯥꯛꯇ ꯊꯝꯕ ꯉꯝꯃꯛꯇ꯭ꯔꯦ꯫ ꯃꯇꯝꯗꯨꯗ ꯑꯩꯅ ꯂꯩꯍꯧꯔꯤꯕ ꯅꯨꯡꯁꯤꯕꯗꯤ ꯀꯔꯤ ꯑꯣꯏꯍꯧꯔꯦ? ꯑꯩꯕꯨ ꯄꯤꯁꯛ ꯄꯤꯛꯏꯉꯩ ꯃꯇꯝꯗꯒꯤ ꯃꯥꯅ ꯑꯩꯕꯨ ꯂꯨꯅ ꯆꯥꯟꯅ ꯌꯣꯛꯄꯤꯔꯛꯈꯤꯕ, ꯑꯩꯕꯨ ꯃꯥꯅ ꯉꯥꯛ ꯁꯦꯟꯕꯤꯔꯛꯈꯤꯕ, ꯃꯥꯅ ꯇꯧꯕꯤꯔꯝꯕ ꯃꯌꯥꯝ ꯑꯗꯨꯇꯕꯨ ꯅꯤꯡꯁꯤꯡꯕ ꯈꯛꯇ ꯉꯥꯏ꯫ ꯃꯗꯨꯕꯨꯅꯤ ꯑꯩꯈꯣꯏꯅ ꯅꯨꯡꯁꯤꯍꯧꯔꯒ ꯂꯩꯍꯧꯔꯤꯕꯁꯤꯅ꯫ ꯇꯁꯦꯡꯕ ꯍꯛꯆꯥꯡ ꯑꯗꯨꯗꯤ ꯎꯇꯨꯞ ꯑꯃꯒꯤ ꯃꯇꯧꯒꯨꯝ ꯇꯥꯔꯕ ꯀꯥꯟꯗ ꯑꯩꯒꯤ ꯅꯨꯡꯁꯤꯕꯗꯨ ꯊꯝꯕ ꯉꯝꯃꯛꯇ꯭ꯔꯦ꯫ ꯃꯇꯝꯗꯨꯗ ꯀꯅꯥ ꯑꯣꯏꯔꯝꯃꯦ? ꯂꯦꯡꯗꯕ ꯅꯨꯡꯁꯤꯕꯗꯨꯗꯤ ꯏꯃꯥꯒꯤ, ꯏꯄꯥꯒꯤ, ꯏꯆꯥꯒꯤ ꯗꯦꯍꯗ ꯑꯃꯠꯇ ꯑꯣꯏꯅ ꯂꯩꯔꯝꯃꯤꯕ ꯄꯔꯝ ꯏꯁꯣꯔ ꯃꯥꯗꯨ ꯑꯣꯏꯔꯝꯃꯦ꯫ ꯃꯔꯝ ꯑꯗꯨꯅ ꯏꯕꯣꯝꯆꯥ, ꯑꯩꯈꯣꯏꯅ ꯏꯃꯥ ꯏꯄꯥ ꯍꯥꯏꯕꯒꯤ ꯅꯨꯡꯁꯤꯕ ꯄ꯭ꯔꯦꯝ ꯊꯥꯗꯣꯛꯄ ꯌꯥꯗꯦ꯫ ꯑꯃꯔꯣꯝꯗ ꯀꯔꯤ ꯍꯥꯏꯔꯤ? ꯏꯃꯥ ꯏꯄꯥꯅ ꯑꯊꯣꯏꯕ ꯂꯥꯏꯅꯤ ꯍꯥꯏꯕꯒꯤ ꯅꯨꯡꯗ ꯂꯩꯔꯤꯕ ꯁꯠ ꯚꯥꯕꯅꯥꯗꯤ ꯀꯔꯤꯅꯣ? ꯏꯃꯥ ꯏꯄꯥ ꯍꯥꯏꯕꯁꯤꯅ ꯌꯥꯗ꯭ꯔꯕ, ꯏꯃꯥ ꯏꯄꯥ ꯍꯥꯏꯕꯁꯤꯅ ꯄꯦꯟꯗ꯭ꯔꯕ, ꯕ꯭ꯔꯍ꯭ꯃꯥꯅ, ꯕꯤꯁꯅꯨꯅ, ꯃꯍꯦꯁꯣꯔꯅ, ꯗꯦꯕꯇꯥ ꯑꯃꯠꯇꯅ ꯄꯦꯟꯕ ꯉꯝꯗꯦ꯫ ꯏꯃꯥ ꯏꯄꯥꯗꯨꯅ ꯄꯦꯜꯂꯕ, ꯏꯃꯥ ꯏꯄꯥꯗꯨꯅ ꯑꯩꯕꯨ ꯅꯨꯡꯁꯤꯅ ꯂꯨꯅ ꯈꯜꯂꯕ, ꯑꯗꯨ ꯑꯣꯏꯔꯒꯗꯤ ꯏꯁꯣꯔ ꯄꯨꯝꯅꯃꯛꯅ ꯑꯩꯕꯨ ꯅꯨꯡꯁꯤꯕ ꯃꯤꯠꯌꯦꯡꯅ ꯌꯦꯡꯕꯤꯒꯅꯤꯌꯦ ꯍꯥꯏꯕ ꯋꯥꯐꯝꯁꯤꯃꯁꯨ ꯁ꯭ꯔꯤꯃꯗ ꯚꯥꯒꯋꯠꯅ ꯊꯝꯕꯤꯔꯝꯕ ꯋꯥꯐꯝꯁꯤꯅ ꯃꯔꯝ ꯑꯣꯏꯗꯅ ꯏꯃꯥ ꯏꯄꯥꯁꯦ ꯑꯊꯣꯏꯕ ꯂꯥꯏꯅꯤ ꯍꯥꯏꯅ ꯈꯟꯒꯗꯕꯅꯤ, ꯑꯗꯨꯕꯨ ꯃꯗꯨꯃꯛꯅ ꯑꯊꯣꯏꯕ ꯂꯥꯏ ꯑꯣꯏꯅ ꯂꯩꯕꯃꯛꯇꯤ ꯅꯠꯇꯦ ꯍꯥꯏꯕ ꯋꯥꯐꯝꯁꯤꯃꯇꯪ ꯏꯕꯣꯝꯆꯥ ꯊꯤꯡꯕꯥꯏꯖꯪꯒꯤ ꯃꯐꯝꯗ ꯄꯥꯎꯗꯝꯖꯔꯤ, ꯊꯥꯒꯠꯆꯔꯤ꯫ ꯇꯥꯏꯅꯔꯛꯄꯗ ꯉꯁꯤꯒꯤ 17ꯁꯨꯕꯗ ꯑꯃꯨꯛ ꯂꯧꯈꯠꯆꯔꯤꯕꯁꯤꯅ ꯅꯦꯅꯥ ꯗꯦꯕꯤ ꯀꯁꯥꯔꯗꯒꯤ꯫ ꯇꯥꯛꯄꯤꯌꯨ ꯅꯦꯅꯥ, ꯑꯍꯥꯟꯕꯗ ꯑꯩ ꯏꯒ꯭ꯌꯥꯕꯨ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯩꯒꯤ ꯌꯨꯝ ꯑꯃ ꯁꯥꯖꯒꯦ ꯍꯥꯏꯅ ꯀꯨꯁꯇꯤ ꯌꯦꯡꯕꯗ, ꯑꯩꯒꯤ ꯏꯄꯨꯔꯣꯏꯕꯒꯤꯅ ꯀꯔꯃ ꯖꯨꯒ ꯇꯥꯕ, ꯑꯩꯒꯤꯅ ꯔꯥꯖ ꯖꯨꯒ ꯇꯥꯕ, ꯃꯁꯤꯕꯨ ꯀꯅꯥꯒꯤ ꯃꯤꯡꯗ ꯁꯥꯕꯅ ꯐꯒꯗꯒꯦ? ꯇꯥꯛꯄꯤꯔꯛꯂꯒꯗꯤ ꯌꯥꯝꯅ ꯅꯨꯡꯉꯥꯏꯖꯒꯅꯤ꯫ ꯑꯩꯒ꯭ꯌꯥꯕꯨ ꯑꯃꯨꯛꯀ ꯍꯟꯅ ꯊꯥꯒꯠꯆꯔꯤ꯫ ꯅꯦꯅꯥ, ꯇꯥꯛꯄꯤꯔꯛꯂꯤꯕ ꯋꯥꯐꯝꯁꯤꯒꯤꯗꯃꯛ ꯑꯣꯏꯔꯒꯗꯤ ꯀꯔꯤ ꯍꯥꯏꯅ ꯄꯥꯎꯗꯝꯒꯅꯤ? ꯌꯦꯡꯕꯤꯔꯨꯔꯤꯕ ꯖꯣꯇꯤꯁꯤ ꯍꯥꯏꯖꯕ ꯇꯥꯏ, ꯀꯨꯁꯇꯤ ꯌꯦꯡꯕ ꯄꯥꯟꯖꯤ ꯑꯗꯨꯒꯤ ꯃꯐꯝꯗ ꯍꯪꯕꯤꯔꯒꯗꯤ ꯊꯣꯏꯗꯣꯛꯅ ꯃꯄꯨꯡ ꯐꯥꯕ ꯄꯥꯎꯈꯨꯝꯁꯤ ꯐꯪꯕꯤꯔꯝꯒꯗꯧꯕꯅꯤ꯫ ꯑꯩꯈꯣꯏꯅꯗꯤ ꯃꯁꯤꯗ ꯀꯔꯤ ꯍꯥꯏꯅ ꯄꯥꯎꯈꯨꯝ ꯄꯤꯕ ꯉꯝꯒꯅꯤ? ꯍꯥꯏꯖꯕꯒꯤ ꯑꯔꯊꯗꯤ, ꯅꯦꯅꯥꯒꯤ ꯀꯨꯊꯤꯁꯦ ꯑꯩꯈꯣꯏꯅ ꯌꯦꯡꯕ ꯅꯠꯇꯕꯅꯤꯅ, ꯑꯃꯅ ꯀꯔꯃ ꯖꯨꯒ ꯇꯥꯏ, ꯑꯃꯅ ꯔꯥꯖ ꯖꯨꯒ ꯇꯥꯏ ꯍꯥꯏꯕ ꯁꯤ ꯈꯛꯇꯗ ꯍꯥꯏꯕꯗꯤ ꯉꯝꯗꯦ ꯍꯥꯏꯕꯗꯨꯅꯤ꯫ ꯀꯔꯤꯒꯤꯅꯣꯅ ꯍꯥꯏꯕꯗ, ꯖꯨꯒ ꯍꯥꯏꯕꯁꯤꯅ ꯖꯨꯒꯅꯤ꯫ ꯃꯥꯒꯤ ꯀꯔꯤ ꯐꯝꯗ ꯐꯝꯃꯤ, ꯆꯍꯤ ꯃꯇꯥꯡ ꯀꯌꯥ ꯁꯨꯔꯦ, ꯌꯨꯝ ꯁꯥꯕ ꯌꯥꯕ ꯆꯍꯤ ꯃꯇꯥꯡ ꯑꯣꯏꯕ꯭ꯔꯥ ꯑꯣꯏꯗꯕ꯭ꯔꯥ ꯍꯥꯏꯕꯅꯆꯤꯡꯕ ꯃꯥꯒꯤ ꯃꯗꯨꯗ ꯀꯥꯜꯀꯨꯂꯦꯁꯟ ꯈꯔ ꯂꯩꯔꯤ ꯍꯥꯏꯕ ꯇꯥꯏ꯫ ꯑꯗꯨꯒꯤ ꯀꯥꯜꯀꯨꯂꯦꯁꯟꯗꯨ ꯇꯧꯗꯅ ꯀꯔꯃ ꯖꯨꯒ, ꯔꯥꯖ ꯖꯨꯒ ꯑꯅꯤꯁꯤ ꯈꯛꯇꯗ ꯍꯥꯏꯔꯒ ꯑꯩꯈꯣꯏꯅ ꯃꯗꯨꯗ ꯁꯤꯅ ꯐꯩ ꯍꯥꯏꯕ ꯉꯝꯃꯣꯏ꯫ ꯀꯔꯤꯒꯤꯅꯣ ꯍꯥꯏꯕꯗ ꯄꯣꯠꯇꯨ ꯃꯔꯤ ꯈꯖꯤꯛ ꯂꯥꯞꯅꯕ ꯍꯥꯏꯕ ꯇꯥꯏ꯫ ꯀꯔꯃ ꯖꯨꯒ ꯇꯥꯔꯤꯕ ꯃꯥꯒꯤ ꯃꯐꯝꯗ ꯌꯨꯝ ꯁꯥꯕ ꯌꯥꯕ ꯑꯐꯕ ꯐꯣꯟ ꯌꯥꯝ ꯇꯥꯔꯝꯃꯣ꯫ ꯔꯥꯖ ꯖꯨꯒ ꯇꯥꯔꯤꯕꯁꯤꯗꯅ ꯌꯨꯝ ꯁꯥꯕ ꯌꯥꯗꯕ ꯑꯣꯏꯔꯝꯃꯣ꯫ ꯑꯗꯨ ꯃꯥ ꯔꯥꯖ ꯖꯨꯒ ꯇꯥꯏ, ꯅꯤꯡꯊꯧꯒꯤ ꯃꯇꯧꯒꯨꯝꯕ ꯖꯨꯒꯅꯤ ꯍꯥꯏꯗꯅ ꯃꯥꯒꯤꯗꯨꯅ ꯌꯨꯝ ꯁꯥꯕ ꯌꯥꯗꯕ ꯑꯣꯏꯔꯝꯃꯒꯗꯤ ꯑꯩꯈꯣꯏꯅ ꯄꯤꯔꯨꯔꯤꯕ ꯐꯣꯟꯗꯨꯗ ꯍꯌꯦꯡ ꯑꯣꯟꯅꯅ ꯆꯠꯈ꯭ꯔꯒ ꯁꯥꯒꯗꯧꯔꯤꯕ ꯌꯨꯝ ꯑꯗꯨꯗꯤ ꯑꯩꯒꯤ ꯔꯤꯀꯃꯦꯟꯗꯒꯤ ꯁꯣꯏꯗꯅ ꯁꯥꯔꯅꯦꯕ꯫ ꯂꯨꯔꯤꯕꯁꯤ ꯄꯥꯟꯖꯤ ꯇꯧꯕ ꯑꯣꯏꯔꯣ, ꯍꯤꯔꯝ ꯈꯨꯗꯤꯡꯗ ꯔꯤꯀꯃꯦꯟ ꯇꯧꯕꯁꯤ ꯂꯨꯏ ꯍꯥꯏꯕ ꯇꯥꯏ꯫ ꯍꯥꯏꯕꯗꯤ ꯃꯥꯒꯤꯗꯤ ꯗꯣꯁ ꯀꯣꯛꯈꯤꯗꯣꯏꯅꯤ꯫ ꯀꯅꯥꯒꯨꯝꯕ ꯑꯃꯒꯤ ꯑꯦꯗꯚꯥꯏꯁ ꯃꯇꯨꯡ ꯏꯟꯅ, ꯃꯥꯒꯤ ꯔꯤꯀꯃꯦꯟꯗꯨꯒꯤ ꯃꯇꯨꯡ ꯏꯟꯅ ꯃꯥꯗꯤ ꯊꯕꯛꯇꯨ ꯇꯧꯈꯤꯕꯗ ꯍꯥꯏꯔꯛꯏꯕ ꯃꯤꯗꯨꯗ ꯂꯣꯏꯅ ꯁꯤꯟꯅꯈ꯭ꯔꯅꯤ ꯃꯥꯗꯤ꯫ ꯃꯗꯨꯒꯤ ꯄꯥꯞ ꯅꯠꯇ꯭ꯔꯒ ꯄꯨꯏꯅ, ꯑꯐꯕ ꯅꯠꯇ꯭ꯔꯒ ꯐꯠꯇꯕꯒꯤ ꯃꯍꯩꯗꯨꯗꯤ ꯍꯥꯏꯔꯛꯏꯕ ꯃꯥꯅ ꯐꯪꯗꯧꯔꯤ꯫ ꯃꯔꯝ ꯑꯗꯨꯅ ꯅꯦꯅꯥ, ꯋꯥꯐꯝꯁꯤꯗ ꯑꯩꯈꯣꯏꯅ ꯀꯨꯊꯤꯗꯨ ꯌꯦꯡꯈꯤꯕ ꯅꯠꯇꯕꯅꯤꯅ, ꯃꯁꯤꯗ ꯑꯐ ꯐꯠꯇꯒꯤ ꯋꯥꯐꯝꯁꯤꯃꯗꯤ ꯌꯦꯡꯕꯤꯔꯨꯔꯤꯕ ꯄꯥꯟꯖꯤꯗꯨꯗ ꯑꯣꯏꯅ ꯇꯥꯟꯅꯕꯤꯔꯣ꯫ ꯑꯩꯈꯣꯏꯅ ꯃꯐꯝꯁꯤꯗ ꯄꯥꯎꯈꯨꯝ ꯄꯤꯔꯨꯕꯗ ꯃꯗꯨ ꯆꯞ ꯆꯥꯕ ꯑꯔꯦꯞꯄꯗꯨ ꯐꯪꯕ ꯉꯝꯃꯣꯏ꯫ ꯁꯨꯝ ꯑꯣꯏꯗꯅ ꯅꯦꯅꯥꯒꯤ ꯃꯐꯝꯗ ꯄꯥꯎꯗꯝꯖꯔꯤ, ꯊꯥꯒꯠꯆꯔꯤ꯫ ꯑꯁꯤꯒꯨꯝꯕ ꯋꯥꯐꯝ ꯑꯃꯇꯪ ꯑꯩꯈꯣꯏꯕꯨ ꯅꯨꯡꯁꯤꯕꯤꯗꯅ ꯄꯨꯈꯠꯄꯤꯔꯛꯈꯤꯕꯁꯤꯒꯤꯗꯃꯛꯇꯤ ꯍꯥꯏꯅꯤꯡꯉꯥꯏ ꯂꯩꯇꯅ ꯊꯥꯒꯠꯆꯔꯤ꯫ ꯇꯥꯏꯅꯔꯛꯄꯗ ꯉꯁꯤꯒꯤ 18ꯁꯨꯕꯗ ꯂꯧꯈꯠꯆꯔꯤꯕꯁꯤꯅ ꯔꯥꯒꯤꯅꯤ ꯃꯌꯦꯡꯕꯝ꯫ ꯇꯥꯛꯄꯤꯌꯨ ꯔꯥꯒꯤꯅꯤ, ꯀꯔꯤ ꯀꯔꯝꯕ ꯋꯥꯐꯝ? ꯈꯨꯔꯨꯝꯖꯔꯤ ꯑꯣꯖꯥꯕꯨ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯍꯪꯖꯈꯤꯕ ꯀꯣꯏꯁꯟꯒꯤ ꯄꯥꯎꯈꯨꯝ ꯐꯖꯅ ꯄꯤꯕꯤꯔꯛꯄꯒꯤꯗꯃꯛ ꯑꯩꯒ꯭ꯌꯥꯕꯨ ꯍꯟꯅ ꯍꯟꯅ ꯊꯥꯒꯠꯆꯔꯤ꯫ ꯔꯥꯒꯤꯅꯤꯅ ꯃꯃꯥꯡꯗ ꯍꯪꯕꯤꯈꯤꯕ ꯋꯥꯍꯪꯒꯤ ꯄꯥꯎꯈꯨꯝ ꯊꯝꯖꯈꯤꯕꯕꯨ ꯇꯥꯕꯤꯔꯕ ꯃꯇꯨꯡꯗ ꯌꯥꯝꯅ ꯃꯄꯨꯡ ꯐꯥꯅ ꯄꯥꯎꯈꯨꯝ ꯄꯤꯕꯤꯔꯛꯏ, ꯐꯖꯅ ꯄꯥꯎꯈꯨꯝ ꯊꯝꯕꯤꯔꯛꯏ ꯍꯥꯏꯕꯒꯤꯗꯃꯛ ꯑꯩꯈꯣꯏꯕꯨ ꯅꯨꯡꯁꯤꯅ ꯊꯥꯒꯠꯄꯤꯔꯛꯄ ꯑꯩꯈꯣꯏꯒꯤ ꯃꯥꯏꯀꯩꯗꯒꯤꯁꯨ ꯍꯔꯥꯎ ꯇꯌꯥꯝꯕ ꯐꯣꯡꯗꯣꯛꯆꯕꯒ ꯂꯣꯏꯅꯅ ꯔꯥꯒꯤꯅꯤꯒꯤ ꯊꯥꯒꯠ ꯋꯥꯍꯩ ꯑꯁꯤꯕꯨ ꯑꯣꯛꯆꯔꯤ꯫ ꯇꯥꯏꯅꯔꯛꯄꯗ ꯉꯁꯤꯒꯤ 19ꯁꯨꯕꯗ ꯑꯃꯨꯛ ꯍꯟꯅ ꯂꯧꯈꯠꯆꯔꯤꯕꯁꯤꯅ ꯁꯨꯕꯤꯇꯥ ꯃꯣꯏꯔꯥꯡꯊꯦꯝ꯫ ꯍꯔꯦ ꯀ꯭ꯔꯤꯁꯅ ꯈꯨꯔꯨꯝꯖꯔꯤ꯫ ꯍꯔꯦ ꯀ꯭ꯔꯤꯁꯅ ꯁꯨꯕꯤꯇꯥ, ꯑꯩꯈꯣꯏꯒꯤ ꯃꯥꯏꯀꯩꯗꯒꯤ ꯈꯨꯔꯨꯝꯕꯤꯔꯛꯄ ꯇꯔꯥꯝ ꯇꯔꯥꯝꯅ ꯑꯣꯛꯆꯕꯒ ꯂꯣꯏꯅꯅ ꯁꯨꯕꯤꯇꯥꯒꯤ ꯃꯪꯒꯣꯜ ꯑꯁꯤꯔꯕꯥꯗ ꯁ꯭ꯔꯤ ꯚꯒꯋꯥꯟꯒꯤ ꯆꯔꯣꯟꯗꯒꯤ ꯅꯤꯖꯔꯤ꯫ ꯇꯥꯏꯅꯔꯛꯄꯗ ꯉꯁꯤꯒꯤ 20ꯁꯨꯕꯗ ꯑꯃꯨꯛ ꯂꯧꯈꯠꯆꯔꯤꯕꯁꯤꯅ ꯁꯥꯟꯇꯤꯕꯂꯥ ꯏꯔꯣꯝ꯫ ꯇꯥꯛꯄꯤꯌꯨ ꯁꯥꯟꯇꯤꯕꯂꯥ꯫ ꯍꯔꯦ ꯀ꯭ꯔꯤꯁꯅ ꯈꯨꯔꯨꯝꯖꯔꯤ꯫ ꯍꯔꯦ ꯀ꯭ꯔꯤꯁꯅ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯩꯒ꯭ꯌꯥ, ꯑꯩꯅ ꯍꯪꯖꯈꯤꯕ ꯋꯥꯍꯪꯒꯤ ꯄꯥꯎꯈꯨꯝ ꯃꯔꯤꯛ ꯆꯨꯝꯅ ꯄꯤꯕꯤꯔꯛꯄꯒꯤꯗꯃꯛ ꯊꯥꯒꯠꯆꯔꯤ꯫ ꯊꯥꯒꯠꯆꯔꯤ꯫ ꯑꯩꯈꯣꯏꯒꯤ ꯃꯥꯏꯀꯩꯗꯒꯤꯁꯨ ꯅꯨꯡꯉꯥꯏꯕ ꯐꯣꯡꯗꯣꯛꯆꯔꯤ꯫ ꯍꯥꯟꯅ ꯂꯥꯟꯅ ꯁꯨꯔꯖ ꯄꯨꯖꯥ ꯇꯧꯈꯤꯕꯗꯣ ꯆꯨꯝꯊꯣꯛꯆꯔꯒꯦ꯫ ꯅꯨꯡꯉꯥꯏꯖꯩ ꯁꯥꯟꯇꯤꯕꯂꯥ꯫ ꯁꯥꯟꯇꯤꯕꯂꯥꯒꯤ ꯊꯝꯕꯤꯔꯛꯈꯤꯕ ꯋꯥꯍꯪꯒꯤ ꯄꯥꯎꯈꯨꯝꯗ ꯕꯦꯗꯒꯤ ꯑꯣꯏꯕ ꯋꯥꯐꯝ ꯈꯔꯗꯪ ꯄꯥꯎꯗꯝꯖꯈꯤꯕꯗꯨꯕꯨ ꯆꯦꯛꯁꯤꯟꯅ ꯇꯥꯕꯤꯔꯕ ꯃꯇꯨꯡꯗ ꯆꯨꯝꯊꯣꯛꯆꯔꯒꯦ, ꯑꯆꯨꯝꯕ ꯃꯥꯏꯀꯩꯗ ꯃꯥꯏ ꯑꯣꯟꯁꯤꯜꯂꯒꯦ ꯍꯥꯏꯅ ꯐꯣꯡꯗꯣꯛꯄꯤꯔꯛꯄ ꯅꯨꯡꯉꯥꯏꯖꯩ ꯁꯥꯟꯇꯤꯕꯂꯥ꯫ ꯂꯦꯞꯅ ꯃꯪꯒꯣꯜ ꯄꯤꯅꯕꯤꯕ ꯑꯣꯏꯁꯅꯨ꯫ ꯇꯥꯏꯅꯔꯛꯄꯗ ꯉꯁꯤꯒꯤ 21ꯁꯨꯕꯗ ꯂꯧꯈꯠꯆꯔꯤꯕꯁꯤꯅ ꯕꯕꯤꯇꯥ ꯗꯦꯕꯤ꯫ ꯇꯥꯛꯄꯤꯌꯨ ꯕꯕꯤꯇꯥ꯫ ꯍꯔꯦ ꯀ꯭ꯔꯤꯁꯅ ꯈꯨꯔꯨꯝꯖꯔꯤ, ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯩꯒ꯭ꯌꯥ, ꯋꯥꯍꯪ ꯑꯃꯠꯇ ꯍꯪꯖꯔꯔꯣꯏ꯫ ꯃꯌꯥꯝꯅ ꯍꯪꯕꯤꯔꯛꯄ ꯇꯥꯖꯔꯒꯦ꯫ ꯋꯥꯈꯜ ꯂꯧꯁꯤꯡ ꯑꯣꯏꯖꯩ, ꯊꯥꯒꯠꯆꯔꯤ꯫ ꯌꯥꯝꯅ ꯅꯨꯡꯉꯥꯏꯖꯩ ꯕꯕꯤꯇꯥ, ꯃꯌꯥꯝꯅ ꯍꯪꯕ ꯇꯥꯔꯒ ꯋꯥꯈꯜ ꯂꯧꯁꯤꯡ ꯑꯣꯏ꯫ ꯕꯕꯤꯇꯥꯒꯤꯗꯤ ꯋꯥꯍꯪ ꯍꯪꯉꯔꯣꯏ ꯍꯥꯏꯕ ꯋꯥꯐꯝꯁꯤ ꯇꯥꯕꯗ꯫ ꯑꯗꯨꯕꯨ ꯕꯕꯤꯇꯥ, ꯋꯥꯍꯪꯁꯦ ꯍꯪꯉꯔꯣꯏ ꯍꯥꯏꯕꯁꯤ ꯉꯁꯤꯒꯤ ꯇꯥꯡꯀꯛ ꯑꯁꯤꯃꯈꯛ ꯅꯠꯇ꯭ꯔꯒꯅ ꯃꯊꯪꯒꯤ ꯇꯥꯡꯀꯛ ꯑꯃꯒꯁꯨ ꯍꯪꯕꯤꯔꯛꯇ꯭ꯔꯕꯁꯨ, ꯃꯇꯨꯡꯗꯗꯤ ꯋꯥꯍꯪ ꯍꯪꯕ ꯅꯠꯇ꯭ꯔꯕꯁꯨ ꯑꯁꯨꯝꯅ ꯕꯕꯤꯇꯥ ꯑꯩꯈꯣꯏꯒꯤ ꯊꯧꯔꯝ ꯑꯁꯤꯕꯨ ꯄꯨꯛꯅꯤꯡ ꯍꯛꯆꯥꯡ ꯌꯥꯎꯅ ꯅꯨꯡꯁꯤꯅ ꯁꯧꯒꯠꯄꯤꯔꯤ, ꯇꯥꯕꯤꯔꯤ ꯍꯥꯏꯕꯁꯤ ꯈꯪꯅꯅꯕ ꯋꯥꯍꯩ ꯑꯃꯃꯝ ꯑꯅꯤꯗꯪ ꯐꯣꯡꯗꯣꯛꯄꯤꯔꯛꯏꯕ ꯑꯁꯤꯒꯨꯝꯅ ꯐꯣꯡꯗꯣꯛꯄꯤꯔꯛꯅꯕ ꯍꯪꯒꯠꯆꯔꯤ꯫ ꯑꯗꯨꯒ ꯂꯣꯏꯅꯅ ꯕꯕꯤꯇꯥꯅ ꯁꯨꯡꯍꯪ ꯍꯪꯉꯔꯣꯏ ꯍꯥꯏꯗꯅ ꯍꯪꯕꯤꯈꯤꯗꯕ ꯇꯥꯔꯒꯗꯤ, ꯕꯕꯤꯇꯥꯒꯨꯝꯕ ꯃꯌꯥꯝ ꯑꯃꯅ ꯂꯣꯏꯅ ꯍꯪꯉꯔꯣꯏ ꯍꯥꯏꯔꯒꯗꯤ ꯑꯩꯈꯣꯏ ꯄꯥꯎꯈꯨꯝ ꯄꯤꯅꯅꯕ ꯂꯩꯇꯕꯅ ꯑꯩꯈꯣꯏꯒꯤ ꯊꯧꯔꯝ ꯑꯁꯤꯁꯨ ꯂꯦꯞꯈꯤꯕ ꯇꯥꯕ꯫ ꯃꯔꯝ ꯑꯗꯨꯅ ꯕꯕꯤꯇꯥꯅ ꯄꯨꯛꯆꯦꯜ ꯆꯥꯎꯅ ꯑꯩꯈꯣꯏꯕꯨ ꯅꯨꯡꯁꯤꯕꯤꯗꯨꯅ ꯋꯥꯍꯪꯁꯤ ꯑꯃ ꯈꯪꯗꯦ, ꯑꯃ ꯈꯪꯗꯦ, ꯑꯔꯨꯕꯗꯤ ꯅꯠꯇꯕ ꯑꯔꯥꯏꯕ ꯃꯑꯣꯡꯗ ꯃꯌꯥꯝ ꯄꯨꯟꯅ ꯈꯪꯃꯤꯟꯅꯕ ꯌꯥꯒꯗꯕ ꯋꯥꯍꯪꯁꯤꯡ ꯄꯨꯈꯠꯄꯤꯔꯛꯎ, ꯊꯧꯔꯝꯁꯤ ꯃꯄꯨꯡ ꯐꯥꯍꯟꯕꯗ ꯃꯇꯦꯡ ꯄꯥꯡꯕꯤꯌꯨ ꯍꯥꯏꯕ ꯋꯥꯐꯝꯁꯤꯃꯇꯪ ꯕꯕꯤꯇꯥꯒꯤ ꯃꯐꯝꯗ ꯅꯣꯜꯂꯨꯛꯆꯔꯤ꯫ ꯇꯥꯏꯅꯔꯛꯄꯗ ꯉꯁꯤꯒꯤ 22ꯁꯨꯕꯗ ꯑꯃꯨꯛ ꯂꯧꯈꯠꯆꯔꯤꯕꯁꯤ ꯑꯟꯖꯅꯥ ꯁꯤꯡ꯫ ꯇꯥꯛꯄꯤꯌꯨ ꯑꯟꯖꯅꯥ꯫ ꯈꯨꯔꯨꯝꯖꯔꯤ ꯍꯔꯦ ꯀ꯭ꯔꯤꯁꯅ ꯄꯥꯕꯨꯡꯕꯨ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ ꯑꯟꯖꯅꯥ꯫ ꯃꯌꯥꯝꯅ ꯍꯪꯂꯛꯄ ꯋꯥꯍꯪꯗ ꯅꯆꯥꯗꯤ ꯂꯧꯁꯤꯡ ꯑꯣꯏꯖꯔꯦ, ꯊꯥꯒꯠꯆꯔꯤ ꯄꯥꯕꯨꯡ꯫ ꯅꯨꯡꯉꯥꯏꯖꯩ ꯑꯟꯖꯅꯥ, ꯃꯌꯥꯝꯅ ꯍꯪꯕꯤꯔꯛꯄ ꯋꯥꯍꯪ ꯇꯥꯔꯒ ꯄꯨꯛꯅꯤꯡ ꯂꯧꯁꯤꯡ ꯑꯣꯏꯖꯔꯦ ꯍꯥꯏꯕꯁꯤ ꯇꯥꯕꯗ ꯑꯣꯟꯊꯣꯛꯅ ꯅꯨꯡꯉꯥꯏꯕ ꯐꯣꯡꯗꯣꯛꯆꯔꯤ, ꯊꯥꯒꯠꯆꯔꯤ꯫ ꯑꯟꯖꯅꯥꯕꯨ ꯃꯇꯝ ꯈꯨꯗꯤꯡꯗ ꯁ꯭ꯔꯤ ꯚꯒꯋꯥꯟꯅ ꯊꯧꯖꯥꯜ ꯄꯤꯅꯕꯤꯕ ꯑꯣꯏꯁꯅꯨ꯫ ꯇꯥꯏꯅꯔꯛꯄꯗ ꯉꯁꯤꯒꯤ 23ꯁꯨꯕꯗ ꯑꯃꯨꯛ ꯂꯧꯈꯠꯆꯔꯤꯕꯁꯤꯅ ꯐꯨꯔꯥꯏꯂꯥꯠꯄꯝ ꯁ꯭ꯔꯤꯕꯥꯁ꯫ ꯇꯥꯛꯄꯤꯌꯨ ꯁ꯭ꯔꯤꯕꯥꯁ꯫ ꯈꯨꯔꯨꯝꯖꯔꯤ ꯑꯣꯖꯥꯕꯨ꯫ ꯋꯥꯍꯪ ꯑꯃꯠꯇ ꯍꯪꯖꯒꯦ꯫ ꯑꯩꯒꯤ ꯏꯆꯥ ꯅꯨꯄꯤꯁꯦ ꯆꯍꯤ 12 ꯆꯪꯂꯦ, ꯃꯤꯅ ꯔꯥꯁꯤꯅꯤ꯫ ꯁꯅꯤꯒꯤ ꯑꯄꯥꯏꯕ ꯗꯁꯥ ꯆꯍꯤ 5 ꯂꯩ ꯍꯥꯏꯕꯤꯔꯦ ꯄꯥꯟꯖꯤꯅ꯫ ꯀꯔꯝꯅ ꯀꯣꯛꯀꯅꯤ ꯇꯥꯛꯄꯤꯌꯨ꯫ ꯁ꯭ꯔꯤꯕꯥꯁ, ꯋꯥꯐꯝꯁꯤ ꯃꯃꯥꯡꯗꯁꯨ ꯊꯝꯖꯈꯤꯕꯗꯨꯅꯤ꯫ ꯌꯦꯡꯕꯤꯔꯨꯔꯤꯕ ꯄꯥꯟꯖꯤꯗꯨꯗ ꯑꯗꯨꯃꯛ ꯍꯪꯕꯤꯔꯝꯃꯒꯗꯤ ꯄꯥꯎꯈꯨꯝꯁꯤ ꯍꯦꯟꯅ ꯃꯄꯨꯡ ꯐꯥꯕꯗꯨ ꯑꯣꯏꯕꯤꯔꯝꯒꯗꯧꯕꯅꯤ ꯍꯥꯏꯅ ꯑꯩꯈꯣꯏꯒꯤ ꯃꯥꯏꯀꯩꯗꯒꯤ ꯊꯝꯖꯅꯤꯡꯏ꯫ ꯀꯔꯤꯒꯤꯅꯣ ꯍꯥꯏꯕꯗ ꯃꯥꯗꯤ ꯌꯦꯡꯉꯕꯅꯤꯅ ꯀꯨꯊꯤꯗꯨꯒꯤ ꯃꯅꯨꯡꯗ ꯌꯥꯎꯔꯤꯕ ꯒ꯭ꯔꯍꯁꯤꯡꯒꯤ ꯈꯣꯡꯐꯝ, ꯍꯧꯖꯤꯛ ꯍꯧꯖꯤꯛ ꯂꯩꯔꯤꯕ, ꯂꯥꯛꯀꯗꯧꯕ ꯄꯨꯝꯅꯃꯛ ꯑꯗꯨ ꯎꯔꯕꯅꯤꯅ ꯃꯥꯅ ꯍꯥꯏꯔꯛꯄꯗꯨꯅ ꯍꯦꯟꯅ ꯆꯥꯟꯅꯔꯝꯒꯗꯧꯕꯅꯤ꯫ ꯑꯗꯨꯕꯨ ꯑꯩꯈꯣꯏꯕꯨ ꯅꯨꯡꯁꯤꯕꯤꯕꯗꯒꯤ, ꯑꯩꯈꯣꯏꯒꯤ ꯊꯧꯔꯝ ꯑꯁꯤꯕꯨ ꯃꯄꯨꯡ ꯐꯥꯍꯟꯅꯤꯡꯕꯗꯒꯤ ꯁ꯭ꯔꯤꯕꯥꯁꯅ ꯑꯩꯈꯣꯏꯒꯤ ꯃꯥꯏꯀꯩꯔꯣꯝꯗ ꯀꯔꯤ ꯂꯩꯕꯒꯦ ꯍꯥꯏꯅ ꯇꯥꯛꯄꯤꯔꯛꯄꯁꯤꯒꯤꯗꯤ ꯊꯣꯏꯗꯣꯛꯅ ꯅꯨꯡꯉꯥꯏꯕ ꯑꯄꯦꯟꯕ ꯐꯣꯡꯗꯣꯛꯆꯕꯒ ꯂꯣꯏꯅꯅ ꯆꯥꯎꯔꯥꯛꯅ ꯊꯝꯖꯒꯦ꯫ ꯃꯤꯅ ꯔꯥꯁꯤ ꯑꯣꯏꯕꯁꯤꯅ ꯃꯔꯝ ꯑꯣꯏꯗꯅ ꯁꯅꯤ ꯒ꯭ꯔꯍꯒꯤ ꯁꯥꯗꯦ ꯁꯇꯤ ꯄꯦꯔꯦꯠꯀꯤ ꯍꯧꯖꯤꯛꯁꯤ ꯄꯤꯛ ꯇꯥꯏꯃꯤꯡ ꯑꯣꯏꯕ ꯍꯥꯏꯕ ꯇꯥꯔꯦ꯫ ꯆꯞ ꯆꯥꯅ ꯃꯉꯣꯟꯗ ꯔꯦꯁꯁꯤ ꯄꯤꯔꯒ ꯂꯩꯕ ꯃꯇꯝ ꯑꯣꯏ꯫ ꯑꯗꯨꯅ ꯁꯅꯤꯅ ꯂꯩꯒꯗꯧꯕꯁꯤ ꯆꯍꯤ 7 ꯃꯈꯥꯏꯒꯤ ꯄꯦꯔꯦꯠꯅꯤ, ꯁꯥꯗꯦ ꯁꯇꯤꯒꯤ ꯃꯇꯝꯁꯤ꯫ ꯁꯤ ꯔꯥꯁꯤ ꯈꯨꯗꯤꯡꯃꯛꯇ ꯂꯣꯏꯅꯃꯛ ꯑꯣꯏꯔꯛꯀꯗꯧꯕ ꯈꯣꯡꯐꯝ ꯑꯃꯅꯤ꯫ ꯁꯦ ꯅꯍꯥꯟ ꯍꯧꯖꯤꯛ ꯃꯤꯅ ꯔꯥꯁꯤꯗ ꯂꯩꯔꯤꯕꯁꯤꯅ ꯀꯨꯝꯚ ꯔꯥꯁꯤꯗ ꯂꯩꯔꯤꯉꯩꯒꯤ ꯃꯇꯝꯗꯨꯗ ꯃꯉꯣꯟꯗ ꯁꯦꯇꯤꯡ ꯍꯥꯏꯗꯅ ꯃꯇꯝꯗꯨꯗ ꯃꯉꯥꯜ ꯐꯪꯕ ꯍꯧꯕ꯫ ꯍꯧꯖꯤꯛꯅ ꯃꯤꯅ ꯔꯥꯁꯤꯁꯤꯗ ꯂꯩꯔꯕ ꯀꯥꯟꯗ ꯄꯤꯛ ꯃꯉꯣꯟꯗ ꯆꯞ ꯌꯨꯡꯅ ꯔꯦꯁꯤ ꯐꯨꯔꯒ ꯂꯩꯕ꯫ ꯑꯗꯨꯅ ꯍꯌꯦꯡ ꯃꯦꯁ ꯔꯥꯁꯤꯗ ꯆꯠꯈ꯭ꯔꯕ ꯃꯇꯝꯗꯅ ꯃꯦꯁ ꯔꯥꯁꯤꯗ ꯃꯉꯣꯟꯗ ꯃꯇꯝꯗꯨꯗ ꯔꯥꯏꯖꯤꯡ ꯑꯣꯏꯔꯒ ꯂꯩꯕ ꯍꯥꯏꯗꯅ ꯃꯥꯒꯤ ꯈꯣꯡꯐꯝꯗꯨꯅ ꯆꯠꯂꯛꯄꯗꯨꯒꯤ ꯃꯇꯝ ꯃꯇꯝꯗꯨꯗ ꯊꯣꯛꯑꯕ ꯁꯅꯤꯒꯤ ꯏꯐꯦꯛ ꯑꯃꯅꯤ꯫ ꯃꯁꯤ ꯑꯩꯈꯣꯏꯒꯤ ꯃꯣꯠꯇ ꯍꯥꯏꯖꯔꯒꯗꯤ ꯁꯅꯤꯒꯤ ꯇꯧꯕꯤꯕ ꯌꯥꯕ ꯄ꯭ꯔꯇꯤꯀꯥꯔ ꯃꯈꯜ ꯃꯈꯜ ꯃꯊꯛꯇ ꯍꯥꯏꯖꯈꯤꯕ ꯁꯅꯤ ꯖꯟꯇ꯭ꯔ ꯁꯤꯕ, ꯍꯅꯨꯃꯥꯟ ꯆꯥꯂꯤꯁꯥ ꯇꯥꯕ, ꯑꯗꯨꯗꯒꯤ ꯅꯨꯃꯤꯗꯥꯡ ꯋꯥꯏꯒꯤ ꯃꯇꯝꯗ ꯊꯥꯡꯖ ꯅꯨꯃꯤꯠ ꯅꯠꯇ꯭ꯔꯒꯅ ꯅꯨꯃꯤꯠ ꯑꯇꯩꯗꯁꯨ ꯀꯩꯁꯨ ꯀꯥꯏꯗꯦ꯫ ꯑꯩꯈꯣꯏꯅ ꯁꯅꯤꯒꯤꯗꯃꯛ ꯀꯠꯄꯅꯤ ꯍꯥꯏꯕꯗꯨꯅ ꯈꯟꯖꯔꯒ ꯑꯩꯈꯣꯏꯅ ꯕꯔꯇꯤ ꯑꯃ ꯍꯪꯒꯥꯝ ꯊꯥꯎꯗ ꯂꯨꯞꯄꯒ ꯃꯗꯨꯕꯨ ꯁꯟꯙ꯭ꯌꯥꯒꯤ ꯃꯇꯝ ꯑꯃ ꯃꯉꯥꯜ ꯁꯤꯟꯅꯕ ꯃꯇꯝꯁꯤꯗ ꯍꯦꯛ ꯀꯠꯆꯕ, ꯅꯠꯇ꯭ꯔꯒ ꯁꯅꯤ ꯃꯟꯗꯤꯔꯗ ꯀꯠꯂꯨꯔꯕꯁꯨ, ꯃꯗꯨ ꯊꯣꯏꯗꯣꯛꯅ ꯐꯩ꯫ ꯃꯗꯨ ꯅꯠꯇ꯭ꯔꯦ ꯍꯥꯏꯔꯒꯅ ꯉꯁꯥꯏ ꯃꯊꯛꯇ ꯊꯝꯖꯈꯤꯕ ꯁ꯭ꯔꯤ ꯚꯒꯋꯥꯟ ꯀ꯭ꯔꯤꯁꯅꯒꯤ ꯒꯔꯚꯒꯤ ꯑꯀꯣꯏꯕꯗ ꯁꯅꯤ ꯍꯥꯏꯅ ꯀꯧꯕ ꯒ꯭ꯔꯍꯁꯦ ꯚꯒꯋꯥꯟꯅ ꯄꯨꯊꯣꯛꯈꯤꯕꯅꯤ꯫ ꯑꯗꯨꯅ ꯚꯒꯋꯥꯟꯒꯤ ꯆꯣꯔꯣꯟꯗ ꯅꯨꯡꯁꯤꯅ ꯑꯥꯁ꯭ꯔꯣꯏ ꯂꯧꯔꯕ, ꯚꯒꯋꯥꯟꯕꯨ ꯅꯨꯡꯁꯤꯅ ꯄꯨꯖꯥ ꯀꯠꯂꯕ, ꯁ꯭ꯔꯤ ꯚꯒꯋꯥꯟꯅ ꯄꯦꯟꯕꯤꯔꯕꯗ ꯀꯅꯥꯒꯤ ꯁꯅꯤ, ꯔꯥꯍꯨ, ꯀꯦꯇꯨ ꯍꯦꯛ ꯂꯩꯔꯤꯕ ꯒ꯭ꯔꯍ ꯄꯨꯝꯅꯃꯛꯀꯤ ꯏꯐꯦꯛ ꯑꯃꯠꯇ ꯃꯉꯣꯟꯗ ꯆꯪꯕ ꯉꯝꯗꯦ ꯍꯥꯏꯕ ꯋꯥꯐꯝꯁꯤ ꯁꯥꯁꯇ꯭ꯔꯅ ꯄꯤꯗꯨꯅ ꯂꯩꯈ꯭ꯔꯕ ꯋꯥꯐꯝꯅꯤ꯫ ꯃꯔꯝ ꯑꯗꯨꯅ ꯁ꯭ꯔꯤꯕꯥꯁ ꯑꯉꯥꯡ ꯑꯗꯨ ꯃꯥꯅꯗꯤ ꯏꯁꯣꯔꯒꯤ ꯚꯛꯇꯤꯗꯨ ꯃꯄꯨꯡ ꯐꯥꯔꯣꯏꯗꯕꯅ ꯏꯆꯥꯗꯨꯒꯤꯗꯃꯛ ꯅꯨꯡꯁꯤꯅ ꯚꯒꯋꯥꯟꯒꯤ ꯆꯣꯔꯣꯟꯗ ꯈꯨꯔꯨꯝꯕꯤꯌꯨ꯫ ꯚꯒꯋꯥꯟꯅ ꯎꯄꯀꯥꯔ ꯑꯣꯏꯔꯕꯗ ꯒ꯭ꯔꯍ ꯇꯔꯥ ꯅꯈꯦꯇ꯭ꯔ ꯑꯃꯠꯇꯅ ꯀꯔꯤꯒꯨꯝꯕ ꯑꯃꯠꯇꯁꯨ ꯇꯧꯕ ꯉꯝꯃꯣꯏ ꯍꯥꯏꯕ ꯋꯥꯐꯝꯁꯤꯃꯇꯪ ꯐꯨꯔꯥꯏꯂꯥꯠꯄꯝ ꯁ꯭ꯔꯤꯕꯥꯁꯀꯤ ꯃꯐꯝꯗ ꯄꯥꯎꯗꯝꯖꯔꯤ, ꯊꯥꯒꯠꯆꯔꯤ꯫ ꯇꯥꯏꯅꯔꯛꯄ ꯉꯁꯤꯒꯤ 24ꯁꯨꯕꯗ ꯂꯧꯈꯠꯆꯔꯤꯕꯁꯤꯅ ꯃꯥꯏꯕꯝ ꯍꯦꯔꯣꯖꯤꯠ꯫ ꯇꯥꯛꯄꯤꯌꯨ ꯍꯦꯔꯣꯖꯤꯠ, ꯀꯔꯤ ꯀꯔꯝꯕ ꯋꯥꯐꯝ? ꯍꯔꯦ ꯀ꯭ꯔꯤꯁꯅ, ꯈꯨꯔꯨꯝꯖꯔꯤ ꯑꯣꯖꯥꯕꯨ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯍꯦꯔꯣꯖꯤꯠꯅ ꯐꯖꯔꯕ ꯁꯩꯍꯧ ꯁꯩꯔꯦꯡ ꯃꯇꯦꯛ ꯑꯃꯒ ꯂꯣꯏꯅꯅ ꯍꯦꯔꯣꯖꯤꯠꯀꯤ ꯋꯥꯍꯪ ꯄꯨꯈꯠꯄꯤꯔꯛꯏ꯫ ꯁꯩꯔꯦꯡ ꯃꯇꯦꯛ ꯑꯍꯥꯟꯕꯗ ꯂꯧꯈꯠꯆꯔꯤ꯫ ꯊꯝꯅꯥ ꯊꯛꯀꯤ ꯏꯁꯤꯡ ꯏꯔꯤꯛꯅ ꯇꯥꯒꯗꯧꯕꯒꯤ ꯅꯤꯛ ꯅꯤꯛ ꯂꯥꯎꯅ ꯂꯩꯕꯒꯨꯝ, ꯃꯇꯝ ꯆꯨꯞꯄꯒꯤ ꯂꯩꯇꯥꯐꯝ ꯈꯪꯗꯕ ꯃꯥꯂꯦꯝ ꯊꯛꯀꯤ ꯃꯤꯑꯣꯏꯕ ꯄꯨꯟꯁꯤꯅꯤ꯫ ꯑꯁꯨꯝꯅ ꯁꯩꯔꯦꯡ ꯃꯇꯦꯛꯁꯤꯃꯇꯪ ꯍꯧꯕꯤꯔꯝꯂꯒ ꯍꯪꯕꯤꯔꯛꯂꯤꯕ ꯋꯥꯍꯪꯁꯤ, ꯑꯣꯖꯥ, ꯋꯥꯍꯪ ꯑꯃ ꯑꯅꯤꯗꯪ ꯄꯨꯈꯠꯆꯔꯤ꯫ ꯇꯥꯛꯄꯤꯌꯨ, ꯀꯔꯤ ꯀꯔꯝꯕ ꯋꯥꯍꯪ ꯑꯣꯏꯕꯤꯔꯕꯅꯣ? ꯑꯍꯥꯟꯕ ꯋꯥꯍꯪ ꯑꯣꯏꯅ ꯏꯕꯤꯔꯛꯂꯤꯕ ꯃꯌꯦꯛ ꯑꯁꯤ ꯃꯥꯏꯕꯝ ꯍꯦꯔꯣꯖꯤꯠ, ꯋꯥꯔꯧꯕꯤꯕ ꯌꯥꯗ꯭ꯔꯦ, ꯏꯕꯤꯔꯛꯏꯕꯁꯤ ꯑꯃꯨꯛ ꯍꯟꯅ ꯏꯕꯤꯔꯛꯇ꯭ꯔꯒꯗꯤ ꯃꯌꯦꯛ ꯑꯁꯤ ꯄꯥꯕꯗ ꯚꯥꯞ ꯇꯥꯕ ꯉꯝꯖꯗ꯭ꯔꯦ ꯍꯥꯏꯕ ꯇꯥꯏ꯫ ꯑꯗꯨꯅ ꯃꯌꯦꯛ ꯑꯁꯤ ꯄꯥꯊꯣꯛꯆꯗ꯭ꯔꯦ꯫ ꯑꯃꯨꯛꯀ ꯍꯟꯅ ꯃꯌꯦꯛ ꯑꯁꯤ ꯏꯕꯤꯔꯛꯅꯅꯕ ꯍꯦꯔꯣꯖꯤꯠꯀꯤ ꯃꯐꯝꯗ ꯅꯣꯜꯂꯨꯛꯆꯔꯒ, ꯑꯅꯤꯁꯨꯕ ꯋꯥꯍꯪ ꯑꯣꯏꯅ ꯊꯝꯕꯤꯔꯛꯂꯤꯕꯁꯤꯅ, ꯏꯁꯣꯔꯕꯨ ꯀꯝꯗꯧꯅ ꯄꯦꯜꯍꯟꯒꯅꯤ? ꯑꯗꯨꯒ ꯑꯍꯨꯝꯁꯨꯕꯗ ꯊꯝꯕꯤꯔꯛꯂꯤꯕ ꯋꯥꯍꯪ ꯑꯁꯤꯅ ꯄꯨꯟꯁꯤꯒꯤ ꯑꯔꯣꯏꯕ ꯃꯤꯀꯨꯞ ꯈꯪꯂꯕ ꯅꯤꯡꯊꯧ ꯄꯔꯤꯈꯤꯠ ꯁꯤꯔꯤ ꯍꯔꯤꯕꯨ ꯐꯪꯖꯈꯤ꯫ ꯑꯔꯣꯏꯕ ꯃꯇꯝ ꯈꯪꯗꯕ, ꯀꯔꯤ ꯇꯧꯖꯔꯒ ꯃꯤꯀꯨꯞꯇꯣ ꯑꯐꯕ ꯌꯥꯏꯐꯕ ꯑꯣꯏꯒꯅꯤ ꯖꯤꯕꯅ? ꯑꯁꯨꯝꯅ ꯋꯥꯍꯪ ꯑꯅꯤ ꯃꯌꯦꯛ ꯁꯦꯡꯅ ꯏꯕꯤꯔꯛꯄꯁꯤꯒꯤ ꯄꯥꯎꯈꯨꯝ ꯑꯣꯏꯅ ꯊꯝꯖꯔꯕꯗ, ꯍꯦꯔꯣꯖꯤꯠ, ꯑꯅꯤꯁꯨꯕꯒꯤ ꯋꯥꯍꯪꯒꯤ ꯄꯥꯎꯈꯨꯝ ꯑꯁꯤꯗ ꯑꯍꯥꯟꯕꯒꯤꯗꯤ ꯃꯌꯦꯛ ꯈꯪꯗ꯭ꯔꯕꯅꯤꯅ ꯄꯤꯗ꯭ꯔꯕꯁꯨ, ꯑꯅꯤꯁꯨꯕꯒꯤꯁꯤꯗ ꯑꯩꯈꯣꯏꯅ ꯍꯪꯕꯤꯔꯛꯂꯤꯕꯁꯤ ꯍꯪꯕꯗꯗꯤ ꯌꯥꯝꯅ ꯂꯥꯏꯕ, ꯈꯨꯝꯕꯗꯗꯤ ꯀꯔꯤ ꯍꯥꯏꯒꯅꯤ, ꯌꯥꯝꯅ ꯂꯨꯕ ꯍꯥꯏꯕ ꯇꯥꯔꯦ꯫ ꯏꯁꯣꯔꯕꯨ ꯀꯝꯗꯧꯅ ꯄꯦꯜꯍꯟꯒꯅꯤ ꯍꯥꯏꯕ ꯋꯥꯍꯪꯁꯤ꯫ ꯏꯁꯣꯔꯗꯨꯕꯨ ꯄꯦꯜꯍꯟꯕ ꯉꯝꯃꯒꯗꯤ ꯁꯪꯁꯥꯔꯁꯦ ꯄ꯭ꯔꯥꯞꯇ ꯑꯣꯏꯈ꯭ꯔꯅꯤ꯫ ꯏꯁꯣꯔꯕꯨ ꯀꯅꯥꯅ ꯄꯦꯜꯍꯟꯕ ꯉꯝꯒꯅꯤ? ꯀꯩꯗꯧꯔꯒ ꯏꯁꯣꯔꯕꯨ ꯄꯦꯜꯍꯟꯕ ꯉꯝꯒꯅꯤ ꯍꯥꯏꯕꯗꯨ ꯈꯪꯗꯕꯒꯤꯅꯤ ꯖꯤꯕꯅ ꯋꯥꯅꯔꯤꯕꯁꯤ꯫ ꯕꯦꯗꯅꯗꯤ ꯃꯌꯥꯝ ꯑꯃ ꯍꯥꯏꯕ, ꯍꯥꯏꯔꯤꯕ ꯃꯌꯥꯝ ꯑꯗꯨ ꯇꯧꯔꯒ ꯍꯦꯛꯇ ꯄꯦꯟꯕ꯭ꯔꯥ ꯏꯁꯣꯔꯗꯨꯅ ꯍꯥꯏꯔꯒꯗꯤ ꯋꯥꯍꯪ ꯑꯃ ꯍꯦꯛꯇ ꯑꯣꯏꯕ꯫ ꯁꯦ, ꯈꯨꯗꯝ ꯑꯣꯏꯅ ꯍꯥꯏꯔꯕꯗ, ꯄꯟꯆ ꯄꯥꯟꯗꯣꯞ, ꯄꯥꯟꯗꯣꯞ ꯅꯤꯄꯥ ꯃꯉꯥꯗꯣ ꯀ꯭ꯔꯤꯁꯅꯗ ꯄ꯭ꯔꯦꯝꯁꯤ ꯆꯞ ꯃꯥꯟꯅꯅ ꯎꯠꯄꯒꯨꯝ ꯇꯧꯏ꯫ ꯃꯗꯨꯒꯤ ꯃꯅꯨꯡꯗ ꯈ꯭ꯋꯥꯏꯗꯒꯤ ꯍꯦꯟꯅ ꯀ꯭ꯔꯤꯁꯅꯒꯤ ꯄ꯭ꯔꯦꯝꯁꯤ ꯌꯥꯝ ꯂꯩꯕ ꯃꯥꯟꯕ, ꯂꯩꯁꯨ ꯂꯩꯕ ꯚꯤꯝꯗꯣ꯫ ꯍꯦꯛꯇ ꯚꯤꯝꯅ ꯋꯥꯔꯛ ꯋꯥꯔꯛꯄ ꯈꯨꯗꯤꯡꯗ ꯀ꯭ꯔꯤꯁꯅꯁꯤꯅ ꯃꯃꯥꯡꯗ ꯂꯥꯛ ꯂꯥꯛꯇꯅ ꯃꯥꯒꯤꯗꯃꯛꯅꯦ ꯄꯥꯝꯕꯣꯝ ꯇꯤꯡꯈꯤꯕ꯫ ꯃꯗꯨ ꯇꯁꯦꯡꯅ ꯀ꯭ꯔꯤꯁꯅꯗꯨꯅ ꯄꯦꯜꯂꯕ꯭ꯔꯥ ꯍꯥꯏꯅ ꯍꯥꯏꯔꯒꯗꯤ, ꯑꯔꯣꯏꯕ ꯃꯇꯝꯅ ꯂꯥꯛꯂꯕ ꯀꯥꯟꯗꯗꯤ ꯚꯤꯝ ꯑꯗꯨ ꯀ꯭ꯔꯤꯁꯅꯅ ꯄꯨꯡꯄꯦꯟ ꯄꯦꯟꯕꯗꯨ ꯉꯝꯃꯝꯗꯦ꯫ ꯃꯉꯥꯗꯨꯒꯤ ꯃꯅꯨꯡꯗ ꯈ꯭ꯋꯥꯏꯗꯒꯤ ꯍꯦꯟꯅ ꯄꯦꯟꯕꯗꯤ ꯀꯅꯥ ꯑꯣꯏꯔꯝꯃꯤ? ꯌꯨꯙꯤꯁꯊꯤꯔꯗ ꯑꯣꯏꯔꯝꯃꯤ꯫ ꯑꯗꯨꯒꯨꯝꯗꯅ ꯑꯩꯈꯣꯏꯅ ꯏꯁꯣꯔꯁꯦ ꯀꯩꯗꯧꯔꯒ ꯀꯝꯗꯧꯅ ꯄꯦꯜꯍꯟꯒꯅꯤ ꯍꯥꯏꯕꯒꯤ ꯋꯥꯍꯪꯁꯤ ꯍꯪꯉꯛꯄꯗ ꯑꯥꯔꯊꯁꯤ ꯂꯨꯕ꯫ ꯍꯧꯖꯤꯛꯁꯤꯗ ꯑꯩꯈꯣꯏ ꯁꯪꯁꯥꯔꯁꯤꯗ ꯍꯤꯡꯉꯤꯕ ꯑꯗꯨꯛꯀꯤ ꯃꯇꯤꯛ ꯂꯨꯏ ꯍꯥꯏꯕ ꯇꯥꯏ꯫ ꯀꯩꯅꯣ ꯂꯨꯔꯤꯕꯗꯤ ꯍꯥꯏꯕꯗ, ꯒꯤꯇꯥꯗ ꯍꯥꯏꯈꯤꯕꯗꯣ, ꯑꯔꯖꯨꯟꯅ ꯍꯪꯈꯤꯕꯗꯣ꯫ ꯏꯕꯨꯡꯉꯣꯗꯨꯅ, "ꯏꯇꯥꯎ, ꯀꯔꯃ ꯍꯥꯏꯕꯁꯤꯗꯤ ꯊꯥꯗꯣꯛꯄ ꯌꯥꯕ ꯅꯠꯇꯦ꯫ ꯀꯔꯃ ꯇꯧ꯫ ꯇꯧꯔꯤꯕ ꯀꯔꯃꯗꯣ ꯅꯤꯁꯀꯥꯝ ꯀꯔꯃ ꯑꯣꯏꯍꯜꯂꯨ, ꯁꯀꯥꯝ ꯀꯔꯃ ꯑꯣꯏꯅ ꯇꯧꯒꯅꯨ" ꯍꯥꯏꯕꯗꯣ꯫ ꯅꯤꯁꯀꯥꯝ ꯀꯔꯃ ꯍꯥꯏꯕꯗꯤ ꯃꯍꯩꯒꯤ ꯋꯥꯈꯜ ꯈꯟꯗꯅ, ꯃꯍꯩꯒꯤ ꯋꯥꯈꯜꯗꯨ ꯊꯥꯗꯣꯛꯑꯒ ꯅꯊꯧ ꯇꯧ ꯍꯥꯏꯕ꯫ ꯃꯍꯩ ꯍꯥꯏꯕꯁꯤꯒꯤ ꯋꯥꯈꯜꯗꯅꯤ ꯖꯒꯠꯅ ꯁꯨꯅꯔꯤꯕ, ꯆꯠꯅꯔꯤꯕ, ꯂꯥꯎꯅꯔꯤꯕ, ꯈꯣꯡꯅꯔꯤꯕ, ꯍꯦꯛ ꯇꯧꯔꯤꯕ ꯄꯨꯝꯅꯃꯛ ꯑꯁꯤ꯫ ꯃꯍꯩꯒꯤ ꯋꯥꯈꯜ ꯑꯁꯤ ꯌꯥꯎꯗꯅ ꯖꯤꯕꯅ ꯊꯕꯛꯁꯤ ꯇꯧꯕꯗ ꯍꯦꯛꯇ ꯉꯝꯃꯛꯇꯕ꯫ ꯁꯤꯗꯅꯤ ꯂꯨꯔꯤꯕꯁꯤ꯫ ꯒ꯭ꯔꯤꯍꯗ ꯈꯣꯡꯗꯥꯔꯨꯔꯕꯅꯤꯅ ꯃꯤꯒꯤ ꯃꯆꯥꯗꯨꯒ ꯑꯩꯒꯤ ꯏꯆꯥꯒ ꯑꯅꯤꯗꯣ ꯅꯤꯡꯉꯥꯏ ꯁꯪꯗꯥꯅꯗꯅ ꯍꯦꯛ ꯈꯠꯅꯔꯛꯄꯗ ꯑꯩ ꯏꯆꯥꯗꯨꯅ ꯉꯝꯍꯟꯅꯤꯡꯉꯛꯏꯕꯅꯤ꯫ ꯁꯤꯗꯅꯤ ꯑꯍꯧꯕꯗ ꯂꯨꯕ ꯍꯧꯔꯛꯏꯕꯁꯤ꯫ ꯑꯗꯒꯤ ꯆꯞ ꯆꯞ ꯃꯥꯟꯅꯅ ꯁꯨꯃꯤꯟꯅꯕ ꯃꯇꯝꯗꯨꯗ ꯁꯨꯃꯤꯟꯅꯔꯤꯕ ꯃꯉꯣꯟꯗ ꯐꯪꯒꯗꯕ ꯁꯦꯟꯐꯝꯗꯨ ꯃꯥꯅ ꯈꯖꯤꯛ ꯍꯦꯟꯅ ꯐꯪꯕꯗ, ꯀꯔꯤꯒꯤꯅꯣ ꯑꯩꯈꯣꯏꯅꯤ ꯆꯞ ꯃꯥꯟꯅꯅ ꯁꯨꯃꯤꯟꯅꯔꯒ ꯃꯥ ꯍꯦꯜꯂꯤꯕꯗꯤ? ꯁꯤꯗ ꯑꯥꯏꯟꯅꯤꯒ ꯊꯤꯅꯤꯡꯉꯛꯄ꯫ ꯁꯤꯗꯅꯤ ꯖꯤꯕꯒꯤ ꯂꯨꯔꯛꯏꯕꯁꯤ꯫ ꯑꯗꯨꯅ ꯕꯩꯔꯥꯒ꯭ꯌ ꯚꯥꯞꯇ, ꯏꯁꯣꯔꯒꯤ ꯑꯥꯙꯤꯟꯗ ꯂꯨꯞꯄ ꯍꯥꯏꯕꯗꯨ ꯉꯝꯗ꯭ꯔꯤꯌꯦ꯫ ꯏꯆꯥꯒꯤ ꯅꯨꯡꯁꯤꯕ, ꯌꯨꯝ ꯀꯩ ꯌꯨꯝꯕꯥꯟꯕꯒꯤ, ꯏꯃꯨꯡ ꯃꯅꯨꯡ, ꯃꯔꯤ ꯃꯇꯥ, ꯁꯥꯒꯩ ꯉꯥꯏ, ꯂꯩꯕꯥꯛ ꯈꯨꯟ ꯃꯌꯥꯝꯁꯤꯒꯤ ꯃꯔꯛ ꯑꯁꯤꯗ ꯑꯩꯁꯦ ꯍꯤꯡꯉꯒ ꯂꯩꯕꯅꯤꯅ, ꯑꯩꯅ ꯄꯨꯝꯅꯃꯛ ꯑꯗꯨ ꯊꯥꯗꯣꯛꯄ ꯉꯝꯃꯛꯇꯕꯗꯒꯤ ꯑꯩꯁꯦ ꯑꯩꯒꯤ ꯈꯣꯡꯐꯝꯁꯦ ꯀꯔꯤꯒꯨꯝꯕ ꯑꯃꯗ ꯍꯦꯛꯇ ꯂꯥꯟꯈꯤꯕ ꯌꯥꯏ꯫ ꯑꯗꯨꯕꯨꯅꯤ ꯀ꯭ꯔꯤꯁꯅꯅ ꯑꯃꯨꯛꯁꯨ ꯍꯥꯏꯔꯤꯕꯗꯨ, "ꯇꯥꯎ, ꯅꯪꯅ ꯄꯥꯞ ꯄꯨꯏꯅ ꯍꯥꯏꯗꯅ ꯊꯤꯔꯤꯕꯗꯨ ꯊꯤꯔꯨꯅꯨ꯫ ꯄꯥꯞ ꯄꯨꯏꯅ ꯍꯥꯏꯕꯁꯤ ꯅꯪꯅ ꯊꯤꯔꯨꯕ ꯉꯝꯕ ꯅꯠꯇꯦ꯫ ꯈꯨꯕꯥꯛ ꯈꯨꯅꯨꯝ ꯈꯛꯇꯅꯤ ꯄꯥꯞ ꯄꯨꯏꯅꯁꯤ꯫ ꯑꯩꯅ ꯄꯨꯏꯅꯅꯤ ꯍꯥꯏꯅ ꯇꯧꯔꯤꯕꯗꯣ ꯍꯨꯠꯇ ꯂꯩꯊꯣꯛꯄꯗ ꯄꯥꯞ ꯑꯣꯟꯈꯤ꯫ ꯄꯥꯞꯅꯤ ꯍꯥꯏꯅ ꯇꯧꯔꯨꯔꯤꯕ ꯊꯕꯛ ꯑꯗꯣ ꯍꯨꯠꯇ ꯂꯩꯊꯣꯛꯄꯗ ꯄꯨꯏꯅ ꯑꯣꯟꯈ꯭ꯔꯤ꯫ ꯑꯗꯨꯅ ꯄꯥꯞ ꯄꯨꯏꯅ ꯍꯥꯏꯕꯁꯤꯗꯤ ꯀꯌꯥꯃꯨꯛ ꯌꯥꯝꯅ ꯂꯨꯈ꯭ꯔꯒꯦ ꯑꯗꯨ ꯆꯥꯡꯗꯝ ꯂꯩꯇ꯭ꯔꯦ꯫ ꯁꯦ ꯀꯅꯥꯒꯨꯝꯕ ꯃꯃꯤꯠ ꯇꯥꯡꯕ ꯃꯤꯗꯨꯗ ꯑꯩꯅ ꯑꯩ ꯑꯆꯨꯝꯕ ꯍꯥꯏꯔꯤꯕꯅꯦꯅ ꯍꯥꯏ, ꯃꯤꯇꯥꯡꯕ ꯀꯧꯕ ꯃꯇꯝꯗꯨꯗ ꯃꯃꯤꯠ ꯇꯥꯡꯕꯗꯣ ꯃꯗꯨꯅ ꯁꯥꯎꯗ꯭ꯔꯒꯗꯤ ꯐꯕ꯫ ꯃꯥꯒꯤ ꯊꯃꯣꯏꯗ, "ꯑꯣ, ꯑꯩ ꯏꯃꯤꯠ ꯎꯗ꯭ꯔꯦꯗꯅ꯫ ꯃꯥꯅ ꯑꯩꯕꯨ ꯆꯨꯝꯅ ꯀꯧꯔꯕꯁꯨ ꯌꯥꯕꯁꯤꯗ ꯑꯩꯒꯤ ꯑꯁꯣꯏꯕꯁꯤꯕꯨ ꯌꯦꯡꯉꯒ ꯀꯧꯔꯛꯑꯦꯗꯀꯣ" ꯍꯥꯏꯅ ꯃꯥꯅ ꯍꯦꯛ ꯋꯥꯔꯧꯈꯤꯕ ꯃꯇꯝꯗ ꯑꯩꯒꯤ ꯑꯆꯨꯝꯕꯅꯤ ꯍꯥꯏꯅ ꯉꯥꯡꯉꯨꯔꯤꯕ ꯄꯣꯠꯇꯣ ꯄꯥꯞ ꯑꯣꯟꯈꯤ꯫ ꯑꯁꯤꯒꯨꯝꯕ ꯉꯛꯂꯕ ꯁꯪꯁꯥꯔꯒꯤ ꯑꯥꯙ꯭ꯌꯥꯠꯃꯤꯛꯀꯤ ꯑꯣꯏꯕ ꯔꯁ ꯃꯌꯥꯝ ꯑꯃ ꯂꯩꯕꯅꯤꯅ, ꯑꯩꯅ ꯇꯧꯔꯨꯔꯤꯕ ꯑꯔꯆꯥ, ꯄꯨꯖꯥ, ꯍꯣꯝ, ꯖꯣꯞ, ꯖꯥꯒ, ꯖꯩꯒ ꯇꯧꯔꯤꯕ, ꯆꯠꯂꯤꯕ ꯁꯗꯥꯔꯣꯟ ꯄꯨꯟꯁꯤ ꯈꯣꯡꯐꯝꯁꯤꯗ ꯏꯁꯣꯔꯒꯤ ꯃꯥꯏꯀꯩꯗꯒꯤ ꯑꯩꯒꯤ ꯈꯣꯡꯐꯝꯁꯦ ꯂꯥꯟꯈꯤꯒꯗ꯭ꯔꯥ ꯍꯥꯏꯅ ꯈꯜꯂ ꯈꯜꯂꯒ ꯂꯥꯜꯂꯤ ꯍꯥꯏꯕꯗꯨꯅꯤ꯫ ꯃꯔꯝ ꯑꯗꯨꯅ ꯏꯁꯣꯔꯅ ꯄꯦꯟꯅꯅꯕ ꯍꯥꯏꯔꯛꯄꯁꯤꯗ ꯆꯥꯎꯔꯥꯛꯅ ꯅꯩꯅꯕ ꯌꯥꯕ ꯍꯥꯏꯔꯒꯗꯤ ꯙꯔꯃꯕꯨ ꯆꯦꯠꯅ ꯊꯥꯖꯕ, ꯏꯁꯣꯔꯕꯨ ꯅꯨꯡꯁꯤꯕ, ꯖꯤꯕ ꯄꯨꯝꯅꯃꯛꯄꯨ ꯑꯩ ꯏꯁꯥꯃꯛꯀ ꯃꯥꯟꯅꯅ ꯅꯨꯡꯁꯤꯕ ꯉꯝꯅꯅꯕ ꯍꯣꯠꯅꯕ, ꯐꯠꯇꯕ ꯆꯤꯟꯖꯥꯛ ꯆꯥꯗꯕ, ꯃꯤꯒꯤ ꯃꯥꯡꯅꯅꯕ ꯇꯧꯗꯕ, ꯑꯩꯒꯨꯝꯅ ꯃꯥꯁꯨ ꯍꯤꯡꯁꯅꯨ, ꯑꯁꯤꯒꯨꯝꯕ ꯋꯥꯈꯜꯗ ꯑꯩꯒꯤ ꯅꯣꯡꯃꯒꯤ ꯇ꯭ꯔꯤꯁꯟꯙ꯭ꯌꯥ, ꯑꯌꯨꯛ, ꯅꯨꯃꯤꯠ ꯌꯨꯡꯕ, ꯅꯨꯃꯤꯗꯥꯡ ꯃꯇꯝꯗ ꯏꯁꯣꯔ ꯁꯦꯕꯥꯗꯣ ꯀꯥꯏꯗꯅ ꯉꯝꯖꯕ, ꯑꯁꯤꯒꯨꯝꯕ ꯁ꯭ꯋꯚꯥꯕ ꯑꯁꯤꯗ ꯚꯛꯇꯤꯅ ꯃꯥꯡ ꯊꯥꯔꯒ ꯆꯠꯂꯛꯑꯕ ꯃꯇꯝꯗ ꯏꯁꯣꯔꯅ ꯄꯦꯟꯒꯅꯤ ꯍꯥꯏꯕ ꯋꯥꯐꯝꯁꯤꯃꯗꯤ ꯁꯥꯁꯇ꯭ꯔ ꯈꯨꯗꯤꯡꯃꯛꯇ ꯏ꯫ ꯃꯔꯝ ꯑꯗꯨꯅ ꯍꯥꯏꯔꯤꯕ ꯋꯥꯐꯝ ꯑꯁꯤꯗꯒꯤ ꯑꯣꯟꯅꯈꯤꯒꯗ꯭ꯔꯥ ꯍꯥꯏꯕꯗꯨꯒꯤ ꯈꯔ ꯀꯣꯏꯊꯣꯛꯅ ꯍꯦꯔꯣꯖꯤꯠꯀꯤ ꯃꯐꯝꯗ ꯄꯥꯎꯁꯤꯃꯇꯪ ꯊꯝꯖꯔꯨꯕꯅꯤ꯫ ꯑꯗꯨꯒ ꯃꯈꯥ ꯇꯥꯔꯛꯄꯗ, ꯑꯍꯨꯝꯁꯨꯕ ꯑꯣꯏꯅ ꯄꯨꯈꯠꯄꯤꯔꯛꯏꯕ ꯋꯥꯍꯪꯁꯤꯅ ꯄꯔꯤꯈꯤꯠꯀꯤ ꯑꯔꯣꯏꯕ ꯃꯤꯀꯨꯞꯇꯨ ꯈꯪꯕꯗꯒꯤ ꯄꯔꯤꯈꯤꯠꯇꯤ ꯁ꯭ꯔꯤ ꯆꯔꯣꯟ, ꯁ꯭ꯔꯤ ꯍꯔꯤꯒꯤ ꯇꯉꯥꯡꯂꯕ ꯊꯝꯕꯥꯜꯗꯣ ꯐꯪꯖꯈꯤ꯫ ꯑꯗꯨꯒ ꯑꯩꯈꯣꯏ ꯄꯔꯤꯈꯤꯠꯀꯤ ꯃꯇꯧꯒꯨꯝꯅ ꯑꯔꯣꯏꯕ ꯃꯇꯝ ꯈꯪꯗꯕ ꯑꯩꯈꯣꯏꯗꯤ ꯀꯔꯤ ꯇꯧꯍꯧꯔꯒ ꯑꯔꯣꯏꯕ ꯑꯐꯕ ꯑꯣꯏꯒꯗꯒꯦ ꯍꯥꯏꯕꯒꯤ ꯋꯥꯐꯝ ꯄꯨꯈꯠꯄꯤꯔꯛꯏꯕꯁꯤ ꯍꯧꯖꯤꯛ ꯃꯊꯛꯇ ꯊꯝꯖꯈꯤꯕꯗꯨꯗ ꯑꯗꯨꯝ ꯁꯨꯞꯄꯦ ꯍꯥꯏꯕꯗꯨꯅꯤ꯫ ꯑꯗꯨꯅ ꯑꯩꯈꯣꯏꯅ ꯅꯤꯇꯤ ꯅꯤꯇꯤ ꯈꯨꯗꯤꯡꯒꯤ ꯑꯆꯨꯝꯕ, ꯐꯖꯕ, ꯑꯐꯕ ꯑꯍꯨꯝ ꯑꯁꯦ ꯑꯣꯏꯅꯅꯕꯗ ꯍꯣꯠꯅꯕ꯫ ꯄꯨꯟꯁꯤꯒꯤ ꯈꯣꯡꯊꯥꯡ ꯈꯨꯗꯤꯡꯗ ꯏꯁꯣꯔꯗ ꯊꯥꯖꯕ ꯊꯝꯕ, ꯑꯩꯒꯤ ꯍꯥꯏꯕ ꯋꯥꯈꯜꯁꯤꯗ ꯀꯥ ꯍꯦꯟꯅ ꯑꯄꯥꯝꯕ ꯊꯝꯖꯤꯟꯗꯕ, ꯑꯁꯨꯝꯅ ꯚꯛꯇꯤ ꯍꯥꯏꯕ ꯚꯥꯞꯇꯨꯅ ꯃꯥꯡ ꯊꯥꯔꯒ ꯃꯤꯀꯨꯞ ꯈꯨꯗꯤꯡꯒꯤ ꯀꯥꯎꯗꯅ ꯆꯠꯆꯍꯧꯔꯒꯗꯤ ꯁꯤꯔꯤ ꯆꯔꯣꯟ ꯊꯝꯕꯥꯜꯗꯨꯕꯨ ꯐꯪꯖꯕꯒꯤ ꯆꯥꯟꯁ ꯌꯥꯝ ꯂꯩ ꯍꯥꯏꯖꯕ ꯇꯥꯏ꯫ ꯁꯦ ꯑꯩꯈꯣꯏꯅ ꯑꯃꯨꯛꯁꯨ ꯍꯥꯏꯔꯤ ꯑꯅꯨꯒꯤꯇꯥꯗ, ꯀꯔꯤ ꯍꯥꯏꯅ? ꯑꯩꯈꯣꯏꯅ ꯁ꯭ꯔꯤ ꯚꯒꯋꯥꯟꯒꯤ ꯆꯔꯣꯟ ꯐꯪꯕꯁꯤ ꯑꯩꯒꯤ ꯑꯔꯣꯏꯕꯒꯤ ꯄꯣꯂꯣꯏꯗꯨ ꯐꯔꯒꯗꯤ ꯐꯪꯒꯅꯤ꯫ ꯁꯦ ꯅꯍꯥꯟ ꯃꯊꯛꯇꯁꯨ ꯊꯝꯖꯈ꯭ꯔꯦ ꯋꯥꯐꯝꯁꯤ꯫ ꯑꯩꯒꯤ ꯑꯔꯣꯏꯕꯒꯤ ꯁꯣꯔ ꯍꯣꯟꯕ ꯃꯤꯀꯨꯞꯇꯨꯅꯦ ꯈ꯭ꯋꯥꯏꯗꯒꯤ ꯍꯦꯟꯅ ꯗꯔꯀꯥꯔ ꯂꯩꯔꯤꯕꯁꯦ꯫ ꯑꯗꯨꯅ ꯑꯩꯒꯤ ꯁꯣꯔ ꯍꯣꯜꯂꯝꯗꯥꯏ ꯃꯤꯀꯨꯞꯇꯨꯗ ꯒꯪꯒꯥꯒꯤ ꯖꯣꯜ ꯏꯁꯤꯡꯗꯣ ꯏꯔꯤꯛ ꯑꯃꯇꯪ ꯊꯛꯑꯒ ꯑꯩꯅ ꯑꯔꯣꯏꯕ ꯁꯣꯔ ꯍꯦꯛ ꯍꯣꯜꯂꯕ, ꯑꯩ ꯆꯔꯣꯟ ꯁꯣꯏꯗꯅ ꯐꯪꯒꯅꯤ꯫ ꯑꯔꯣꯏꯕꯒꯤ ꯃꯤꯀꯨꯞꯇꯨꯗ ꯇꯨꯂꯁꯤ ꯃꯅꯥ ꯑꯃꯇꯪ ꯎꯝꯃꯒ ꯑꯩꯅ ꯑꯔꯣꯏꯕ ꯁꯣꯔ ꯍꯣꯜꯂꯕ, ꯑꯩ ꯆꯔꯣꯟ ꯐꯪꯒꯅꯤ꯫ ꯁ꯭ꯔꯤ ꯚꯒꯋꯥꯟꯒꯤ ꯅꯥꯝꯗꯣ ꯑꯩꯒꯤ ꯏꯆꯤꯟꯁꯤꯅ ꯁꯣꯜꯂꯒ ꯑꯔꯣꯏꯕ ꯑꯣꯏꯔꯕꯁꯨ ꯑꯩ ꯆꯔꯣꯟ ꯐꯪꯒꯅꯤ꯫ ꯑꯩꯅ ꯁꯣꯟꯕ ꯉꯝꯗ꯭ꯔꯦ, ꯀꯅꯥꯒꯨꯝꯕ ꯑꯃꯅ ꯁꯣꯟꯕ ꯑꯩꯒꯤ ꯅꯥꯀꯣꯡꯁꯤꯅ ꯇꯥꯖꯔꯒ ꯑꯔꯣꯏꯕ ꯁꯣꯔ ꯍꯦꯛ ꯍꯣꯟꯕ, ꯃꯥꯁꯨ ꯐꯪꯒꯅꯤ꯫ ꯄꯤꯔꯤꯕ ꯃꯌꯥꯝ ꯑꯗꯣ ꯄꯨꯟꯁꯤꯒꯤ ꯑꯔꯣꯏꯕ ꯃꯤꯀꯨꯞ ꯍꯥꯏꯕꯁꯦ ꯀꯔꯝꯕ ꯃꯐꯝꯗ, ꯀꯗꯥꯏꯋꯥꯏꯗ ꯑꯩ ꯑꯔꯣꯏꯕ ꯑꯣꯏꯒꯗꯒꯦ ꯍꯥꯏꯕꯁꯤ ꯇꯝꯕ ꯉꯝꯗꯦ꯫ ꯑꯗꯨꯗ ꯋꯥꯐꯝꯁꯤ ꯇꯥꯕꯗꯒꯤ ꯀꯅꯥ ꯀꯅꯥꯒꯨꯝꯕꯒꯤ ꯄꯨꯛꯅꯤꯡꯗ, "ꯑꯩ ꯍꯧꯖꯤꯛꯅ ꯇꯧꯅꯤꯡꯕ ꯇꯧꯕ, ꯆꯥꯅꯤꯡꯕ ꯆꯥꯕ, ꯂꯥꯡꯅꯤꯡꯕ ꯂꯥꯡꯕ, ꯍꯌꯦꯡ ꯑꯩꯒꯤ ꯑꯔꯣꯏꯕ ꯃꯇꯝ ꯌꯧꯔꯝꯗꯥꯏꯗ ꯇꯨꯂꯁꯤ ꯃꯅꯥ ꯑꯃ ꯎꯝꯃꯒ ꯊꯣꯛ ꯁꯤꯔ ꯂꯣꯏꯔꯦ, ꯑꯗꯨ ꯑꯣꯏꯔꯒꯗꯤ ꯑꯩ ꯑꯗꯨꯝ ꯆꯔꯣꯟ ꯐꯪꯒꯅꯤꯅ" ꯈꯟꯗꯣꯛꯄꯕꯨ ꯌꯥꯗ꯭ꯔꯤ꯫ ꯃꯥ ꯇꯨꯂꯁꯤ ꯃꯅꯥ ꯎꯝꯅꯦ ꯈꯜꯂꯤꯉꯩꯗ ꯍꯣꯔꯦꯟ ꯑꯍꯤꯡ ꯃꯉꯥꯛꯅ ꯁꯤꯔꯝꯃꯗꯤ ꯇꯨꯂꯁꯤ ꯃꯅꯥ ꯇꯣꯛꯑꯦ꯫ ꯑꯗꯨꯒ ꯃꯥꯅ ꯂꯝꯕꯤ ꯆꯠꯄꯗ ꯒꯥꯔꯤ ꯑꯦꯛꯁꯤꯗꯦꯟ ꯑꯃꯗ ꯑꯗꯨ ꯇꯣꯛꯑꯦ, ꯃꯥ ꯒꯪꯒꯥ ꯖꯣꯟ ꯊꯛꯄ ꯇꯨꯂꯁꯤ ꯃꯅꯥ ꯎꯝꯕ ꯑꯃꯇ ꯅꯪꯍꯧꯗ꯭ꯔꯦ꯫ ꯑꯗꯨꯅ ꯃꯤꯀꯨꯞ ꯈꯨꯗꯤꯡꯒꯤ, ꯃꯐꯝ ꯈꯨꯗꯤꯡꯒꯤ ꯏꯁꯣꯔꯕꯨ ꯅꯤꯡꯕꯒꯤ ꯃꯇꯝ ꯀꯥꯏꯊꯣꯛꯀꯅꯨ꯫ ꯌꯦꯡꯉꯨꯕ, ꯇꯥꯔꯨꯕ, ꯆꯠꯂꯨꯕ, ꯍꯥꯏꯔꯨꯕ, ꯈꯜꯂꯨꯕ, ꯄꯤꯔꯨꯕ, ꯄꯨꯟꯁꯤꯒꯤ ꯈꯣꯡꯊꯥꯡ ꯈꯣꯡꯊꯥꯡ, ꯃꯤꯀꯨꯞ ꯃꯤꯀꯨꯞ ꯈꯨꯗꯤꯡꯗ ꯏꯁꯣꯔꯗꯨꯒ ꯑꯩꯒ ꯇꯠꯇꯅ ꯊꯥꯗꯣꯛꯅꯕ ꯂꯩꯇꯅ ꯂꯩꯃꯤꯟꯅꯧ꯫ ꯃꯗꯨ ꯉꯝꯅꯅꯕ ꯅꯪꯒꯤ ꯁ꯭ꯋꯚꯥꯕ ꯄꯨꯛꯅꯤꯡ ꯑꯗꯨꯗ ꯃꯗꯨꯕꯨ ꯇꯝꯕꯤꯌꯨ꯫ ꯑꯩꯅ ꯉꯥꯡꯉꯤꯕ, ꯑꯩꯅ ꯇꯥꯔꯤꯕ, ꯑꯩꯅ ꯈꯜꯂꯤꯕ, ꯑꯩꯅ ꯆꯥꯔꯤꯕ, ꯑꯩ ꯏꯇꯣꯝꯇ ꯅꯠꯇꯦ꯫ ꯑꯩꯒꯤ ꯏꯕꯨꯡꯉꯣꯗꯣ, ꯑꯩꯒꯤ ꯄꯔꯃꯦꯁꯣꯔꯗꯣ, ꯃꯥꯒ ꯂꯣꯏꯅꯅꯦ ꯑꯩꯅ ꯇꯧꯔꯤꯕꯁꯤ, ꯃꯥꯒꯤꯗꯃꯛꯅꯦ ꯑꯩꯅ ꯇꯧꯔꯤꯕꯁꯤ ꯍꯥꯏꯔꯤꯕ ꯁ꯭ꯋꯚꯥꯕ ꯑꯁꯤꯗ ꯑꯗꯨꯝ ꯑꯩꯒꯤ ꯍꯩꯅꯕꯤ ꯚꯥꯕꯇꯨ ꯊꯝꯕ ꯉꯝꯖꯔꯒꯗꯤ, ꯍꯌꯦꯡ ꯑꯩꯅ ꯇꯠꯇꯅ ꯅꯤꯡꯉꯤꯕ ꯃꯐꯝꯗꯨꯗ ꯑꯩꯒꯤ ꯊꯋꯥꯏꯗꯨꯅ ꯌꯧꯒꯅꯤ ꯍꯥꯏꯕꯁꯦ ꯑꯅꯨꯒꯤꯇꯥꯗ ꯇꯥꯛꯄꯤꯔꯝꯃꯕ ꯋꯥꯐꯝꯅꯤ꯫ ꯁꯦ, ꯈꯨꯗꯝ ꯑꯣꯏꯅ ꯍꯥꯏꯔꯕꯗ, ꯀꯔꯤꯁꯨ ꯀꯔꯤꯁꯨ ꯃꯆꯨ ꯂꯩꯇꯕ ꯏꯆꯝ ꯆꯝꯕ ꯄꯣꯠ ꯑꯃꯗ ꯃꯆꯨ ꯅꯥꯏꯕ ꯄꯣꯠ ꯑꯃꯒ ꯃꯇꯝ ꯁꯥꯡꯅ ꯅꯞꯅꯗꯨꯅ ꯄꯨꯜꯂꯒ ꯊꯝꯃꯛꯄ ꯀꯥꯟꯗ, ꯃꯆꯨ ꯂꯩꯇꯕ ꯃꯉꯣꯟꯗ ꯃꯆꯨꯗꯨꯒ ꯀꯨꯏꯅ ꯅꯞꯅꯔꯛꯄꯗꯒꯤ ꯃꯉꯣꯟꯗ ꯃꯆꯨꯗꯨ ꯈꯖꯤꯛꯇꯁꯨ ꯆꯨꯒꯅꯤ꯫ ꯑꯗꯨꯅ ꯑꯩꯒꯤ ꯊꯃꯣꯏꯗ ꯏꯁꯣꯔ ꯑꯗꯨꯕꯨ ꯃꯤꯀꯨꯞ ꯈꯨꯗꯤꯡ ꯊꯥꯗꯣꯛꯅꯕ ꯂꯩꯇꯅ ꯃꯥꯇꯒ ꯂꯣꯏꯅꯅ ꯑꯩꯅ ꯆꯠꯃꯤꯟꯅꯕ ꯉꯝꯅꯅꯕ ꯍꯣꯠꯅꯍꯧꯔꯕꯗꯤ, ꯑꯩꯒꯤ ꯍꯌꯦꯡ ꯑꯔꯣꯏꯕ ꯁꯣꯔꯅ ꯍꯦꯛ ꯍꯣꯟꯕ ꯃꯤꯀꯨꯞꯇ ꯑꯩꯅ ꯅꯤꯡꯉꯤꯕ ꯃꯥꯒꯤ ꯑꯪꯒꯗ ꯇꯤꯟꯒꯅꯤ ꯍꯥꯏꯕꯁꯦ ꯕꯦꯗꯅ ꯊꯝꯕꯤꯔꯝꯃꯕ ꯋꯥꯐꯝꯁꯤ ꯂꯩꯕꯅ, ꯃꯥꯏꯕꯝ ꯍꯦꯔꯣꯖꯤꯠꯀꯤ ꯃꯐꯝꯗ ꯋꯥꯐꯝꯁꯤꯃꯇꯪ ꯁꯥꯁꯇ꯭ꯔꯒꯤ ꯄꯥꯎꯇꯥꯛ ꯑꯗꯨꯕꯨ ꯂꯧꯈꯠꯆꯔꯒ ꯊꯝꯖꯔꯤ꯫ ꯊꯥꯒꯠꯆꯔꯤ ꯍꯦꯔꯣꯖꯤꯠ꯫ ꯑꯗꯨꯒ ꯉꯁꯤꯒꯤ 25ꯁꯨꯕꯗ ꯂꯧꯈꯠꯆꯔꯤꯕꯁꯤꯅ ꯋꯥꯡꯈꯩꯔꯥꯛꯄꯝ ꯅꯨꯡꯁꯤꯔꯩ꯫ ꯇꯥꯛꯄꯤꯌꯨ ꯅꯨꯡꯁꯤꯔꯩ, ꯀꯔꯤ ꯀꯔꯝꯕ ꯋꯥꯐꯝ? ꯑꯣꯖꯥꯕꯨ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯀꯥꯂꯗꯟꯇꯒꯤ ꯂꯥꯟꯐꯝꯗ ꯋꯥꯔꯤ ꯂꯤꯕꯤꯔꯤꯕ ꯍꯦꯟꯅ ꯃꯥꯟꯕꯤꯈ꯭ꯔꯦ꯫ ꯑꯩꯗꯤ ꯀꯞꯁꯨ ꯀꯞꯄꯦ, ꯅꯣꯛꯁꯨ ꯅꯣꯛꯂꯦ, ꯍꯅꯨꯃꯥꯟꯒꯤ ꯀꯥꯔꯟ ꯈꯨꯇꯥꯗꯨꯗ꯫ ꯊꯥꯒꯠꯆꯔꯤ ꯑꯣꯖꯥꯕꯨ꯫ ꯅꯨꯡꯁꯤꯔꯩ, ꯍꯣꯏ, ꯍꯅꯨꯃꯥꯟꯅ ꯂꯛꯃꯣꯟ ꯗꯤꯒꯕꯤꯖꯣꯏꯒꯤ ꯋꯥꯔꯤꯒꯤ ꯇꯥꯡꯀꯛ ꯑꯃꯗ ꯀꯥꯂꯗꯟꯇ ꯅꯤꯡꯊꯧꯒꯤ ꯂꯩꯕꯥꯛꯇ ꯊꯣꯛꯈꯤꯕ ꯊꯧꯗꯣꯛ ꯋꯥꯔꯤ ꯑꯗꯨꯕꯨ ꯇꯥꯕꯤꯔꯕ ꯃꯇꯨꯡꯗ, ꯇꯥꯡꯀꯛ ꯑꯗꯨꯕꯨ ꯇꯥꯕꯗ ꯋꯥꯔꯤ ꯂꯤꯕꯒꯤ ꯃꯣꯠ ꯀꯥꯏ, ꯃꯗꯨ ꯇꯥꯕꯗ ꯀꯞꯄꯤ ꯑꯃꯗꯤ ꯅꯣꯛꯏ꯫ ꯍꯅꯨꯃꯥꯟꯒꯤ ꯀꯥꯔꯟ ꯈꯨꯇꯥꯗ ꯅꯨꯡꯉꯥꯏ ꯍꯥꯏꯅ ꯇꯥꯛꯄꯤꯔꯛꯄ ꯊꯥꯒꯠꯆꯔꯤ꯫ ꯃꯇꯨꯡꯁꯨ ꯑꯩꯈꯣꯏꯒꯤ ꯁꯟꯗꯣꯛꯆꯈꯤꯕ ꯇꯥꯡꯀꯛꯁꯤꯡ ꯂꯦꯞꯇꯅ ꯇꯥꯕꯤꯌꯨ, ꯔꯁ ꯂꯧꯕꯤꯌꯨ꯫ ꯋꯥꯔꯤ ꯇꯥꯕ ꯃꯇꯝꯗ ꯄ꯭ꯔꯦꯝ ꯃꯔꯤꯛ ꯑꯃꯇꯪ ꯑꯣꯏꯔꯕꯁꯨ ꯏꯍꯧꯖꯗꯅ ꯏꯁꯣꯔꯒꯤ ꯆꯣꯔꯣꯟꯗ ꯀꯠꯆꯕ ꯉꯝꯖꯕ ꯍꯥꯏꯕꯁꯦ ꯊꯣꯏꯗꯣꯛꯅ ꯋꯥꯡꯂꯕ ꯏꯁꯣꯔꯒꯤ ꯃꯒꯨꯟ ꯑꯃꯅꯤ꯫ ꯀ꯭ꯔꯤꯄꯥ ꯐꯪꯉꯦ ꯍꯥꯏꯅ ꯂꯧꯖꯔꯤ, ꯊꯥꯒꯠꯆꯔꯤ꯫ ꯋꯥꯡꯈꯩꯔꯥꯛꯄꯝ ꯅꯨꯡꯁꯤꯔꯩꯕꯨ꯫ ꯇꯥꯏꯅꯔꯛꯄ ꯉꯁꯤꯒꯤ 26ꯁꯨꯕꯗ ꯂꯧꯈꯠꯆꯔꯤꯕꯁꯤꯅ ꯁꯥꯟꯇꯤꯕꯂꯥ ꯀꯩꯊꯦꯜꯂꯥꯛꯄꯝ꯫ ꯇꯥꯛꯄꯤꯌꯨ ꯁꯥꯟꯇꯤꯕꯂꯥ, ꯀꯔꯤ ꯀꯔꯝꯕ ꯋꯥꯐꯝ? ꯈꯨꯔꯨꯝꯖꯔꯤ ꯄꯥꯕꯨꯡ ꯑꯣꯖꯥꯕꯨ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ ꯁꯥꯟꯇꯤꯕꯂꯥ꯫ ꯑꯣꯖꯥꯕꯨ ꯊꯥ ꯑꯃꯒꯤ ꯃꯅꯨꯡꯗ ꯏ ꯈꯨꯗꯦꯡ ꯂꯩꯕ ꯑꯃꯗꯤ ꯂꯩꯇꯕ ꯅꯨꯃꯤꯠꯁꯤꯡ ꯍꯥꯏꯕꯤꯔꯛꯎ꯫ ꯁꯥꯟꯇꯤꯕꯂꯥ, ꯇꯥꯛꯄꯤꯔꯛꯏꯕ ꯋꯥꯐꯝꯁꯤꯒꯤ ꯑꯣꯏꯔꯒꯗꯤ, ꯃꯁꯤ ꯊꯝꯖꯒꯦ꯫ ꯖꯣꯇꯤꯁꯀꯤ ꯂꯥꯏꯔꯤꯛꯁꯤꯗ ꯃꯥꯒꯤ ꯃꯥꯒꯤ ꯑꯣꯏꯕ ꯂꯥꯏꯔꯤꯛ ꯃꯈꯜ ꯑꯅꯤ ꯍꯥꯏꯕ ꯇꯥꯏ꯫ ꯃꯣꯠꯁꯤ ꯈꯔ ꯐꯣꯡꯗꯣꯛꯏ꯫ ꯏ ꯈꯨꯗꯦꯡ ꯂꯩꯕ ꯍꯥꯏꯕꯁꯤꯗ ꯃꯁꯤ ꯃꯄꯨꯡ ꯑꯣꯏꯅ ꯂꯥꯏ ꯍꯔꯥꯎꯕꯒꯨꯝꯕ, ꯑꯗꯨꯒ ꯑꯄꯣꯛ ꯑꯁꯥꯠ ꯈꯨꯔꯨꯝꯃꯛꯄꯒꯨꯝꯕ, ꯑꯁꯤꯒꯨꯝꯕ ꯃꯇꯝꯗꯁꯨ ꯑꯗꯨꯝ ꯁꯤꯖꯤꯟꯅꯕ ꯑꯗꯨꯒꯨꯝꯕ ꯋꯥꯐꯝ ꯑꯃꯅꯤ꯫ ꯏ ꯈꯨꯗꯦꯡ ꯂꯩꯕ ꯍꯥꯏꯕꯁꯤ ꯊꯥ ꯑꯃꯒꯤ ꯃꯅꯨꯡꯗ ꯊꯕꯥꯟꯗꯅꯤ ꯆꯠꯂꯤꯕꯁꯤ꯫ ꯆꯠꯂꯤꯕ ꯊꯕꯥꯟꯁꯤ ꯅꯤꯄꯥꯟꯅꯤ ꯄꯥꯟꯕ, ꯇꯔꯨꯛꯅꯤ ꯄꯥꯟꯕ, ꯃꯥꯄꯟꯅꯤ, 10ꯅꯤ, 12ꯅꯤ, 13, 16, 20, 21, 23, 24, 27, 28 ꯍꯥꯏꯔꯤꯕ ꯊꯕꯥꯟꯁꯤꯡ ꯑꯁꯤ ꯏ ꯈꯨꯗꯦꯡ ꯂꯩꯕ ꯊꯕꯥꯟꯁꯤꯡ꯫ ꯑꯗꯨꯒ ꯂꯦꯝꯍꯧꯔꯤꯕꯁꯤꯡ ꯑꯗꯨꯅ ꯏ ꯈꯨꯗꯦꯡ ꯂꯩꯇ꯭ꯔꯕ ꯊꯕꯥꯟꯁꯤꯡꯅꯤ꯫ ꯑꯗꯨꯒ ꯑꯃꯨꯛ ꯑꯇꯣꯞꯄ ꯂꯥꯏꯔꯤꯛ ꯑꯃꯒꯤ ꯃꯣꯠꯇ ꯄꯤꯔꯤꯕꯅ, ꯃꯊꯛꯇ ꯄꯤꯔꯤꯕ ꯅꯨꯃꯤꯠꯁꯤꯡ ꯑꯁꯤꯒꯤ ꯃꯔꯛꯇ ꯃꯔꯤꯅꯤ ꯄꯥꯟꯕꯁꯨ, ꯇꯔꯦꯠꯅꯤ ꯄꯥꯟꯕꯁꯨ, ꯄꯨꯔꯅꯤꯃꯥꯁꯨ, 17ꯅꯤ ꯄꯥꯟꯕ, 18ꯅꯤ, 19ꯅꯤ꯫ 20ꯅꯤ ꯄꯥꯟꯕ ꯐꯥꯎꯕꯁꯤ ꯄꯤꯔꯝꯃꯒ, 20ꯒꯤ ꯃꯈꯥ ꯍꯦꯛ ꯇꯥꯕ ꯊꯥꯁꯤ ꯐꯥꯎꯕꯁꯤꯕꯨꯅ ꯏꯈꯨꯗꯦꯡ ꯂꯩꯇꯦ ꯁꯤꯅꯤ꯫ ꯑꯗꯨꯅ ꯍꯥꯟꯅꯒꯤ ꯂꯥꯏꯔꯤꯛ ꯑꯇꯣꯞꯄꯗ ꯍꯥꯏꯈꯤꯕꯒꯤ ꯃꯣꯠꯁꯤꯒ ꯑꯀꯣꯟꯕꯒꯤ ꯂꯥꯏꯔꯤꯛ ꯑꯃꯒꯤ ꯊꯝꯖꯔꯤꯕ ꯃꯣꯠꯁꯤꯒ ꯃꯥꯟꯅꯗꯕ ꯃꯑꯣꯡ ꯈꯔꯗꯤ ꯂꯩꯕ꯫ ꯑꯗꯨꯕꯨ ꯃꯁꯤꯗꯒꯤ ꯂꯥꯏꯔꯤꯛ ꯑꯅꯤꯒꯤ ꯃꯣꯠꯁꯤꯗ ꯑꯄꯥꯝꯕꯗꯨ ꯁꯥꯟꯇꯤꯕꯂꯥꯅ ꯅꯠꯇ꯭ꯔꯒꯅ ꯂꯧꯕꯤꯅꯤꯡꯕꯁꯤꯡꯅ ꯂꯧꯕꯤꯔꯣ꯫ ꯑꯩꯈꯣꯏꯒꯤꯗꯤ ꯂꯥꯏꯔꯤꯛ ꯑꯅꯤꯅ ꯊꯝꯕ ꯃꯣꯠ ꯑꯁꯤ ꯃꯐꯝꯁꯤꯗ ꯄꯨꯟꯅ ꯊꯝꯖꯔꯤ꯫ ꯊꯥꯒꯠꯆꯔꯤ ꯁꯥꯟꯇꯤꯕꯂꯥ꯫ ꯇꯥꯏꯅꯔꯛꯄꯗ ꯉꯁꯤꯒꯤ 27ꯁꯨꯕꯗ ꯂꯧꯈꯠꯆꯔꯤꯕꯁꯤꯅ ꯊꯣꯛꯆꯣꯝ ꯔꯠꯅ꯫ ꯇꯥꯛꯄꯤꯌꯨ ꯔꯠꯅ, ꯀꯔꯤ ꯀꯔꯝꯕ ꯋꯥꯐꯝ? ꯍꯔꯦ ꯀ꯭ꯔꯤꯁꯅ, ꯈꯨꯔꯨꯝꯖꯔꯤ ꯑꯩꯒ꯭ꯌꯥꯕꯨ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯍꯔꯦ ꯀ꯭ꯔꯤꯁꯅ ꯔꯠꯅ꯫ ꯑꯩꯒ꯭ꯌꯥ, ꯋꯥꯍꯪ ꯑꯃꯇꯪ ꯍꯪꯒꯠꯆꯔꯤ꯫ ꯃꯗꯨꯗꯤ ꯇꯥꯡ 11 ꯊꯥ 8 ꯏꯪ 2019 ꯅꯣꯡꯃꯥꯏꯖꯤꯡ 11ꯅꯤ ꯄꯥꯟꯕꯒꯤ ꯑꯌꯨꯛꯇ ꯇꯨꯝꯕ ꯍꯧꯒꯠꯂꯛꯄꯗ ꯑꯉꯟꯕꯗ ꯊꯥꯒꯤ ꯑꯍꯥꯟꯕ ꯂꯩ ꯂꯥꯛꯇꯨꯅ ꯂꯩꯔꯝꯃꯦ꯫ ꯃꯁꯤꯕꯨ ꯉꯔꯥꯡ ꯂꯧꯒꯗ꯭ꯔꯥ, ꯉꯁꯤ ꯂꯧꯒꯗ꯭ꯔꯥ? ꯄ꯭ꯔꯇꯤꯀꯥꯔ ꯂꯩꯔꯕꯁꯨ ꯇꯥꯛꯄꯤꯌꯨ, ꯈꯪꯖꯗꯗꯨꯅ ꯍꯪꯖꯕꯅꯤ꯫ ꯈꯨꯔꯨꯝꯖꯔꯤ ꯑꯩꯒ꯭ꯌꯥ, ꯍꯔꯦ ꯀ꯭ꯔꯤꯁꯅ꯫ ꯔꯠꯅ, ꯇꯥꯛꯄꯤꯔꯛꯂꯤꯕ ꯋꯥꯐꯝꯁꯤꯒꯤ ꯑꯣꯏꯔꯒꯗꯤ ꯑꯩꯅ ꯈꯪꯉꯛꯄ ꯃꯤꯀꯨꯞꯇꯨ ꯃꯗꯨꯗ ꯂꯧꯒꯅꯤ ꯍꯥꯏꯗꯅ ꯕꯦꯗꯅ ꯊꯝꯕꯤꯔꯝꯃꯤ꯫ ꯁꯦ, ꯈꯨꯗꯝ ꯑꯣꯏꯅ ꯍꯥꯏꯔꯕꯗ, ꯑꯩꯒꯤ ꯄꯣꯠ ꯑꯃ, ꯆꯩ ꯑꯃ ꯃꯥꯡꯕꯁꯤ ꯖꯣꯇꯤꯁꯇ ꯑꯩꯒꯤ ꯄꯣꯠꯁꯦ ꯐꯪꯒꯗ꯭ꯔꯥ ꯐꯪꯉꯣꯏꯗ꯭ꯔꯥ ꯀꯝꯗꯧꯕꯒꯦ ꯍꯥꯏꯅ ꯍꯦꯛ ꯌꯦꯡꯉꯛꯄ ꯃꯇꯝꯗ, ꯄꯣꯠꯁꯦ ꯀꯩꯗꯧꯉꯩ ꯃꯥꯡꯈꯤꯕ ꯄꯣꯠꯅꯣ ꯍꯥꯏꯅ ꯍꯪꯉꯔꯣꯏ꯫ ꯋꯥꯍꯩꯒꯤꯗꯤ ꯍꯪꯕ ꯌꯥꯏ, ꯑꯗꯨꯕꯨ ꯄꯣꯠꯁꯦ ꯑꯩꯈꯣꯏꯅ ꯍꯪꯉꯤꯕꯗꯤ ꯀꯔꯤꯅꯣ ꯍꯥꯏꯕꯗ, ꯄꯣꯠꯇꯨ ꯅꯪꯅ ꯂꯩꯇ꯭ꯔꯦ ꯍꯥꯏꯅ ꯅꯪꯅ ꯊꯤꯔꯨꯕ ꯃꯇꯝ, ꯅꯪꯒꯤꯗꯤ, ꯅꯪꯅ ꯌꯦꯡꯕ ꯃꯇꯝꯗꯨꯗ, ꯑꯩꯅ ꯌꯦꯡꯕ ꯃꯇꯝꯗꯨꯗ ꯂꯩꯔꯝꯗꯕ ꯀꯥꯟꯗꯨꯗꯅꯦ ꯄꯣꯠꯇꯨ ꯂꯩꯔꯝꯗ꯭ꯔꯦ, ꯃꯥꯡꯈ꯭ꯔꯦ ꯍꯥꯏꯔꯤꯕꯁꯦ꯫ ꯑꯩꯅ ꯌꯦꯡꯉꯨꯗ꯭ꯔꯤ ꯃꯈꯩꯗꯤ ꯄꯣꯠꯇꯨ ꯑꯗꯨꯝ ꯂꯩꯔꯤꯑꯕ ꯑꯩꯒꯤ ꯅꯥꯛꯇ, ꯑꯩꯒꯤ ꯋꯥꯈꯜꯗ꯫ ꯑꯩꯅ ꯁꯦ ꯈꯨꯗꯝ ꯑꯣꯏꯅ ꯑꯩꯒꯤ ꯎꯄꯨꯗ ꯁꯅꯥ ꯊꯝꯕ, ꯁꯅꯥꯁꯦ ꯑꯩꯅ ꯊꯝꯃꯤ, ꯑꯗꯨꯝ ꯂꯩꯗꯣꯏꯅꯤ꯫ ꯃꯥꯡꯈꯤꯕꯗꯤ ꯊꯥ ꯑꯃ ꯑꯅꯤꯒꯤ ꯃꯃꯥꯡꯗ ꯃꯥꯡꯈꯤꯕ, ꯆꯍꯤ ꯑꯃ ꯃꯃꯥꯡꯗ ꯃꯥꯡꯈꯤꯕ ꯌꯥꯏ꯫ ꯑꯩꯅ ꯁꯅꯥꯗꯨ ꯂꯧꯒꯦꯅ ꯌꯦꯡꯉꯨꯀꯥꯟꯗ ꯂꯩꯔꯝꯗꯕ ꯃꯤꯀꯨꯞꯇꯣ, ꯑꯗꯨꯗꯅꯤ ꯑꯩꯅ ꯃꯥꯡꯉꯦ ꯈꯪꯉꯤꯁꯦ꯫ ꯑꯗꯨꯒꯤ ꯃꯤꯀꯨꯞꯇꯨꯃ ꯈꯪꯕ꯫ ꯄꯨꯡ ꯁꯨꯛ ꯇꯥꯔꯦ, ꯃꯤꯅꯤꯠ ꯁꯨꯛ ꯆꯠꯂꯦ, ꯁꯤꯒꯤ ꯃꯤꯅꯤꯠ ꯄꯨꯡꯗꯨ ꯈꯪꯉꯕ ꯃꯇꯝꯗ, ꯃꯗꯨꯗꯒꯤ ꯂꯒꯅ ꯄꯨꯊꯣꯛꯂꯛꯄ ꯀꯥꯟꯗ, ꯂꯒꯟ ꯑꯗꯨꯒꯤ ꯐꯣꯟꯗꯨꯗ ꯅꯪꯒꯤ ꯄꯣꯠꯁꯦ ꯃꯥꯡꯅꯤ ꯃꯥꯡꯉꯣꯏ, ꯅꯨꯄꯤꯅ ꯂꯧꯏ, ꯅꯨꯄꯥꯅ ꯂꯧꯏ, ꯊꯝꯐꯝ ꯑꯣꯟꯅꯕꯅꯤ, ꯄꯨꯂꯞ ꯃꯈꯥꯁꯤꯗ ꯂꯒꯟ ꯑꯗꯨ ꯄꯨꯊꯣꯛꯑ ꯃꯇꯨꯡꯗ ꯈꯪꯉꯛꯄ ꯑꯗꯨꯒꯨꯝꯅ ꯍꯧꯖꯤꯛꯀꯤ ꯏꯕꯦꯝ ꯑꯁꯤꯒꯤ ꯃꯥꯒꯤ ꯍꯥꯏꯔꯤꯕ ꯃꯇꯝꯁꯤꯗ ꯅꯣꯡꯉꯥꯜꯂꯛꯄꯗ, ꯅꯣꯡꯃꯥꯏꯖꯤꯡ 11ꯅꯤ ꯄꯥꯟꯕꯒꯤ ꯑꯌꯨꯛꯇ ꯃꯤꯀꯞ ꯊꯣꯛꯂꯛꯄꯗ ꯂꯥꯛ ꯂꯩꯔꯝꯃꯦ ꯍꯥꯏꯕꯅꯤ꯫ ꯑꯗꯨꯒꯤ ꯃꯃꯥꯡꯗ ꯃꯥ ꯈꯪꯗꯦ꯫ ꯑꯗꯨꯅ ꯃꯥꯅ ꯈꯪꯕ ꯃꯤꯀꯨꯞꯇꯣ ꯑꯗꯨꯗꯅꯦ ꯂꯥꯛꯏ ꯍꯥꯏꯅ ꯂꯧꯔꯒ, ꯍꯥꯏꯔꯤꯕ ꯅꯨꯃꯤꯠꯁꯤꯗ ꯌꯦꯡꯕ ꯃꯇꯝꯗ ꯅꯨꯃꯤꯠꯁꯤ ꯑꯐꯕ ꯑꯣꯏꯗꯦ, ꯅꯨꯃꯤꯠꯀꯤꯁꯨ ꯑꯐꯕ ꯑꯣꯏꯗꯦ, ꯊꯕꯥꯟꯒꯤꯁꯨ ꯑꯐꯕ ꯑꯣꯏꯗꯦ ꯅꯨꯃꯤꯠ ꯑꯁꯤ꯫ ꯑꯗꯨꯅ ꯆꯥꯎꯔꯥꯛꯅ ꯃꯌꯥꯝ ꯑꯃ ꯍꯥꯏꯔꯨꯗ꯭ꯔꯕꯁꯨ ꯅꯠꯇꯅ ꯃꯉꯣꯟꯗ ꯐꯠꯇꯕ ꯈꯔꯗꯤ ꯂꯩꯔꯕꯅꯤꯅ ꯑꯩꯈꯣꯏꯅ ꯃꯁꯤꯒꯤ ꯄ꯭ꯔꯇꯤꯀꯥꯔꯁꯤ ꯇꯧꯕꯤꯕ ꯐꯩ꯫ ꯑꯗꯨꯒ ꯔꯠꯅꯥ ꯈꯛ ꯅꯠꯇꯅ ꯑꯇꯣꯞ ꯑꯇꯣꯞꯄ ꯑꯩꯈꯣꯏꯒꯤ ꯊꯧꯔꯝ ꯑꯁꯤꯕꯨ ꯇꯥꯕꯤꯔꯤꯕ ꯃꯔꯨꯞ ꯃꯄꯥꯡ ꯈ꯭ꯋꯥꯏ ꯄꯨꯝꯅꯃꯛꯅ ꯈꯪꯕꯤꯒꯗꯕꯁꯤ, ꯑꯁꯤꯒꯨꯝꯕ ꯔꯖꯁꯣꯂꯥꯒꯤ ꯃꯇꯝꯁꯤꯗ ꯑꯩꯈꯣꯏꯅ ꯑꯐ ꯐꯠꯇꯁꯤ ꯊꯣꯏꯗꯣꯛꯅ ꯌꯦꯡꯕꯤꯔꯨꯗ꯭ꯔꯒꯁꯨ ꯄꯨꯛꯅꯤꯡꯅ ꯍꯥꯏꯐꯦꯠ ꯆꯤꯡꯅꯕ ꯑꯃꯕꯨ ꯍꯦꯛ ꯐꯥꯎꯕꯤꯔꯕ, ꯃꯍꯧꯁꯥꯅ ꯅꯣꯡꯃꯥꯏꯖꯤꯡ ꯅꯨꯃꯤꯠ ꯂꯥꯛꯄ ꯑꯐꯕ ꯑꯣꯏꯗ꯭ꯔꯦ ꯈꯪꯉꯦ, ꯂꯩꯕꯥꯛ ꯄꯣꯛꯄ ꯐꯠꯇꯦ ꯈꯪꯉꯦ꯫ ꯑꯁꯤꯒꯨꯝꯕ ꯈꯪꯉꯕ ꯅꯨꯃꯤꯠꯁꯤꯡ ꯑꯁꯤꯗ ꯍꯦꯛ ꯂꯥꯛꯑꯒꯗꯤ ꯑꯇꯩ ꯃꯑꯣꯡ ꯑꯃ ꯑꯃ ꯌꯦꯡꯕꯤꯔꯨꯗ꯭ꯔꯕꯁꯨ ꯏꯁꯝ ꯁꯝꯅ ꯏꯄꯣꯛ ꯅꯨꯃꯤꯠꯇ ꯅꯠꯇ꯭ꯔꯒ ꯏꯄꯣꯛ ꯅꯨꯃꯤꯠꯇꯒꯤ 4ꯅꯤ ꯁꯨꯕ ꯅꯨꯃꯤꯠꯇ ꯅꯤꯡꯊꯤꯅ ꯏꯔꯨꯖ ꯃꯥꯏꯊꯖꯕꯤꯔꯕ ꯃꯇꯨꯡꯗ ꯁ꯭ꯔꯤ ꯀ꯭ꯔꯤꯁꯅ ꯃꯟꯗꯤꯔꯗ, ꯁ꯭ꯔꯤ ꯍꯔꯤ ꯃꯟꯗꯤꯔꯗ ꯆꯤꯅꯤ ꯑꯉꯥꯡꯕ, ꯊꯣꯏꯗꯤꯡ ꯊꯥꯎ, ꯆꯦꯡ, ꯃꯅꯤ, ꯁꯟ ꯂꯥꯕ, ꯁꯟ ꯑꯃꯣꯝ ꯑꯃ, ꯍꯥꯏꯔꯤꯕꯁꯤꯡꯁꯤ ꯃꯃꯜꯅ ꯑꯗꯨꯝ ꯁꯤꯟꯕ ꯌꯥꯔꯦ꯫ ꯑꯗꯨꯒ ꯊꯣꯏꯗꯤꯡ ꯑꯃꯨꯕ, ꯁꯅꯥ, ꯍꯥꯏꯔꯤꯕꯁꯤꯡ ꯑꯁꯦ ꯄꯨꯟꯅ ꯀꯠꯊꯣꯛꯄꯤꯌꯨ꯫ ꯃꯗꯨ ꯀꯠꯊꯣꯛꯑꯕ ꯀꯥꯟꯗ ꯃꯉꯣꯟꯗ ꯂꯩꯅꯤꯡꯕ ꯃꯑꯣꯡ ꯑꯃꯒꯤ ꯃꯑꯣꯡ ꯗꯣꯁ ꯂꯩꯔꯝꯃꯕ ꯂꯣꯏꯅ ꯀꯣꯛꯑꯅꯤ꯫ ꯗꯣꯁ ꯂꯩꯔꯝꯗ꯭ꯔꯦꯗꯅ ꯀꯩꯁꯨ ꯀꯥꯏꯗꯦ, ꯑꯐꯕ ꯑꯣꯏꯅꯤ꯫ ꯑꯗꯨꯅ ꯃꯁꯤꯒꯨꯝꯕꯒꯤ ꯍꯦꯛ ꯄꯨꯛꯅꯤꯡꯗ ꯆꯤꯡꯅꯕꯕꯨ ꯂꯩꯔꯒꯗꯤ ꯏꯁꯣꯔꯗ ꯍꯥꯏꯔꯤꯕ ꯄꯣꯠꯂꯝꯁꯤꯡꯁꯦ ꯀꯠꯊꯣꯛꯄꯤꯔꯣ, ꯄꯨꯝꯅꯃꯛ ꯀꯣꯛꯒꯅꯤ ꯍꯥꯏꯕꯁꯦ ꯁꯨꯞꯅ ꯄꯥꯎꯁꯤꯃꯇꯪ ꯇꯝꯖꯔꯤ꯫ ꯊꯥꯒꯠꯆꯔꯤ꯫ ꯇꯥꯏꯅꯔꯛꯄꯗ ꯉꯁꯤꯒꯤ 28ꯁꯨꯕꯗ ꯂꯧꯈꯠꯆꯔꯤꯕꯁꯤꯅ ꯕꯟꯗꯅꯥ ꯂꯥꯏꯁ꯭ꯔꯝ꯫ ꯇꯥꯛꯄꯤꯌꯨ ꯕꯟꯗꯅꯥ, ꯀꯔꯤ ꯀꯔꯝꯕ ꯋꯥꯐꯝ? ꯑꯩꯒ꯭ꯌꯥꯕꯨ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯩꯅ ꯈꯪꯖꯅꯤꯡꯗꯨꯅ ꯂꯩꯔꯝꯕ ꯀꯌꯥ ꯑꯩꯒ꯭ꯌꯥꯒꯤ ꯋꯥꯍꯪ ꯄꯥꯎꯈꯨꯝꯒꯤ ꯊꯧꯔꯝꯁꯤꯅ ꯌꯥꯝꯅꯃꯛ ꯀꯥꯟꯅꯕ ꯑꯣꯏꯍꯜꯂꯦ꯫ ꯑꯩꯒꯨꯝꯅ ꯂꯧꯁꯤꯡ ꯒ꯭ꯌꯥꯟ ꯃꯄꯨꯡ ꯐꯥꯗ꯭ꯔꯤꯕꯁꯤꯡꯒꯤ ꯃꯐꯝꯗꯗꯤ ꯏꯁꯣꯔꯒꯨꯝꯕꯅꯤ ꯑꯩꯒ꯭ꯌꯥꯁꯦ꯫ ꯄꯨꯟꯁꯤ ꯅꯨꯡꯁꯥꯡꯅ ꯅꯥꯗ ꯌꯦꯛꯇꯅ ꯃꯤꯌꯥꯝꯒꯤ ꯁꯦꯕꯥ ꯉꯝꯕ ꯑꯣꯏꯕꯤꯌꯨ꯫ ꯊꯥꯒꯠꯆꯔꯤ꯫ ꯕꯟꯗꯅꯥ, ꯌꯥꯝꯅ ꯅꯤꯡꯊꯤꯔꯕ, ꯐꯖꯔꯕ ꯋꯥꯍꯩ ꯋꯥꯇꯥꯒ ꯂꯣꯏꯅꯅ ꯑꯩꯈꯣꯏꯕꯨ ꯑꯋꯥꯡꯕ ꯊꯥꯛꯇ ꯊꯥꯒꯠꯄꯤꯔꯦ꯫ ꯃꯁꯤꯒꯤꯗꯃꯛ ꯑꯩꯈꯣꯏꯁꯨ ꯊꯥꯒꯠꯄꯤꯔꯛꯑꯕꯅꯤꯅ ꯑꯗꯨꯃꯛ ꯍꯔꯥꯎꯖꯩ ꯍꯥꯏꯖꯕ ꯇꯥꯏ꯫ ꯑꯗꯨꯕꯨ ꯕꯟꯗꯅꯥ, ꯑꯩꯈꯣꯏꯗꯤ ꯑꯗꯨ ꯍꯪꯅ ꯈꯪꯖꯕ ꯍꯩꯖꯕꯗꯤ ꯅꯠꯇꯦ꯫ ꯑꯣꯖꯥꯁꯤꯡꯅ ꯇꯥꯛꯄꯤꯔꯝꯕ ꯈꯔ, ꯑꯩꯈꯣꯏꯅ ꯊꯦꯡꯅꯖꯔꯨꯕ, ꯅꯩꯅꯖꯔꯨꯕ ꯂꯥꯏꯔꯤꯛ ꯈꯔꯒꯤ ꯃꯣꯠꯁꯤꯡ ꯂꯧꯈꯠꯆꯔꯒ ꯑꯩꯈꯣꯏ ꯈ꯭ꯋꯥꯏ ꯄꯨꯟꯅ ꯈꯪꯃꯤꯟꯅꯕ ꯌꯥꯅꯅꯕ ꯃꯑꯣꯡꯗ ꯑꯩꯈꯣꯏꯒꯤ ꯊꯧꯔꯝ ꯑꯁꯤꯕꯨ ꯁꯦꯝꯖꯕ ꯈꯛꯀꯤ ꯋꯥꯅꯤ꯫ ꯑꯗꯨꯕꯨ ꯑꯩꯈꯣꯏꯅ ꯊꯧꯕꯨ ꯍꯥꯏꯗꯨ ꯑꯣꯏꯔꯨꯔꯕꯅꯤꯅ ꯑꯩꯈꯣꯏꯗ ꯊꯥꯒꯠꯄꯤꯔꯛꯄꯅꯤ ꯍꯥꯏꯅ ꯂꯧꯖꯔꯒ ꯊꯥꯒꯠꯄꯤꯔꯛꯄꯁꯤꯕꯨ ꯇꯔꯥꯝ ꯇꯔꯥꯝꯅ ꯑꯣꯛꯆꯔꯤ꯫ ꯕꯟꯗꯅꯥꯕꯨꯁꯨ ꯏꯁꯣꯔꯅ ꯑꯇꯣꯞꯄꯒꯤ ꯇꯧꯕꯤꯃꯜꯕꯨ ꯈꯪꯕꯒꯤ ꯃꯍꯩ ꯑꯣꯏꯅ ꯃꯇꯝ ꯆꯨꯞꯄꯒꯤ ꯃꯪꯒꯣꯜ ꯑꯁꯤꯔꯕꯥꯗ ꯁꯤꯔꯤ ꯍꯔꯤꯅ ꯄꯤꯅꯕꯤꯕ ꯑꯣꯏꯁꯅꯨ꯫ ꯊꯥꯒꯠꯆꯔꯤ꯫ ꯇꯥꯏꯅꯔꯛꯄꯗ 29ꯁꯨꯕꯗ ꯂꯧꯈꯠꯆꯔꯤꯕꯁꯤꯅ ꯔꯥꯙꯥ ꯔꯥꯅꯤ ꯂꯥꯏꯁ꯭ꯔꯝ꯫ ꯇꯥꯛꯄꯤꯌꯨ ꯔꯥꯙꯥ ꯔꯥꯅꯤ, ꯀꯔꯤ ꯀꯔꯝꯕ ꯋꯥꯐꯝ? ꯄꯥꯕꯨꯡ, ꯋꯥꯍꯪ ꯑꯃꯠꯇꯒ ꯇꯥꯛꯄꯤꯌꯨ꯫ ꯑꯩꯒꯤ ꯌꯨꯝꯒꯤ ꯊꯣꯡꯖꯤꯟꯒꯤ ꯍꯦꯛ ꯃꯃꯥꯡꯗ ꯒꯥꯔꯤ ꯊꯝꯕ, ꯒꯥꯔꯤ ꯃꯃꯥꯏꯗꯨ ꯌꯨꯝꯗ ꯑꯣꯟꯁꯤꯟꯕ ꯑꯗꯨꯗ ꯃꯤꯅ ꯐꯠꯇꯦ, ꯀꯥꯂꯤ ꯃꯥꯏꯅ ꯌꯦꯡꯁꯤꯟꯕ ꯊꯣꯛꯑꯦ ꯍꯥꯏ, ꯀꯔꯤ ꯇꯧꯔꯒ ꯉꯥꯛꯊꯣꯛꯀꯗꯒꯦ ꯍꯥꯏꯕꯤꯔꯛꯑꯣ꯫ ꯔꯥꯙꯥꯔꯥꯅꯤ, ꯌꯥꯝꯅ ꯅꯨꯡꯉꯥꯏ꯫ ꯃꯤ ꯌꯥꯝꯃꯕ ꯍꯥꯏꯕꯁꯤꯗꯤ ꯋꯥ ꯌꯥꯝꯃꯤ ꯍꯥꯏꯕꯗꯨꯅꯤ꯫ ꯃꯗꯨꯒꯤꯗꯃꯛ ꯑꯣꯏꯔꯒꯗꯤ ꯀꯔꯤꯁꯨ ꯊꯣꯏꯗꯣꯛꯄ ꯈꯟꯕꯤꯔꯨꯅꯨ꯫ ꯁꯨꯝ ꯑꯣꯏꯅ ꯑꯍꯥꯟꯕꯗ ꯊꯝꯖꯒꯦ ꯍꯥꯏꯕꯗꯤ, ꯀꯥꯂꯤ ꯃꯥꯏꯅ ꯌꯦꯡꯁꯤꯟꯕ ꯊꯣꯛꯑꯦ ꯍꯥꯏꯕ ꯋꯥꯁꯤ ꯂꯩꯕ ꯍꯧꯅꯗꯦ꯫ ꯁꯨꯝ ꯑꯣꯏꯗꯅ ꯑꯍꯥꯟꯕꯗ ꯔꯥꯙꯥꯔꯥꯅꯤꯗ ꯊꯝꯖꯔꯤ꯫ ꯃꯔꯝꯗꯤ ꯀꯥꯂꯤ ꯃꯥꯏ ꯍꯥꯏꯕꯤ ꯏꯃꯥ ꯑꯁꯤꯗꯤ ꯃꯍꯥꯃꯪꯒꯂ ꯁ꯭ꯋꯥꯔꯨꯄꯤꯅꯤ꯫ ꯌꯦꯡꯕ ꯃꯇꯝꯗꯗꯤ ꯃꯥꯒꯤ ꯃꯁꯝꯗꯣ ꯀꯨꯆꯨ ꯃꯨꯕꯤ, ꯃꯃꯤꯠ ꯉꯥꯡꯕꯤ, ꯄꯥꯝꯕꯣꯝ ꯃꯌꯥꯝ ꯑꯃ ꯄꯥꯟꯕꯤ, ꯍꯛꯆꯥꯡꯗ ꯐꯤ ꯊꯣꯡꯗꯕꯤ, ꯑꯀꯤꯕ ꯔꯨꯞ ꯑꯣꯏꯕꯒꯤ ꯃꯥꯕꯨ ꯑꯩꯈꯣꯏꯅ ꯐꯠꯇꯕ ꯂꯥꯏ ꯑꯃꯒꯨꯝꯅ ꯎꯕꯒꯤ ꯋꯥꯅꯤ, ꯈꯪꯗꯕꯒꯤꯅꯤ ꯎꯔꯤꯕꯗꯣ꯫ ꯀꯥꯂꯤ ꯃꯥꯏꯁꯤꯅꯤ ꯃꯥꯅ ꯃꯗꯨꯒꯤ ꯃꯨꯔꯇꯤ ꯂꯦꯞꯄꯤꯕꯗꯨ ꯀꯔꯤꯒꯤꯅꯣ? ꯄꯥꯄꯤ ꯄꯥꯁꯟꯗꯤꯁꯤꯡꯕꯨ ꯃꯥꯡꯍꯜꯂꯒ ꯖꯒꯠ ꯖꯤꯕ ꯄꯨꯝꯅꯃꯛꯄꯨ ꯃꯪꯒꯣꯟ ꯄꯤꯒꯦ ꯍꯥꯏꯕꯒꯤꯗꯃꯛ ꯄꯥꯄꯤ ꯃꯥꯡꯅꯅꯕ ꯃꯨꯔꯇꯤꯅꯤ ꯏꯃꯥꯅ ꯂꯦꯞꯈꯤꯕꯗꯣ꯫ ꯃꯍꯥꯃꯪꯒꯣꯜꯒꯤ ꯔꯨꯞꯅꯤ꯫ ꯑꯗꯨꯅ ꯏꯃꯥ ꯑꯗꯨꯅꯕꯨ ꯌꯨꯝ ꯑꯗꯨꯗ ꯌꯦꯡꯁꯤꯟꯕꯤꯔꯦ ꯍꯥꯏꯔꯕꯗꯤ ꯈ꯭ꯋꯥꯏ ꯃꯪꯒꯣꯜ ꯐꯪꯗꯣꯏꯅꯤ꯫ ꯌꯦꯡꯁꯤꯟꯕꯤꯌꯨ ꯍꯥꯏꯕ ꯌꯥꯔꯣꯏꯗꯧꯒꯤ ꯋꯥꯅꯤ꯫ ꯒꯥꯔꯤ ꯍꯥꯏꯕꯁꯤ ꯀꯥꯂꯤꯃꯥꯏ ꯅꯠꯇꯦ꯫ ꯑꯩꯈꯣꯏ ꯈꯨꯗꯤꯡꯃꯛꯅꯗꯤ ꯈꯟꯅꯩ ꯀꯥꯂꯤꯃꯥꯏꯅꯤ ꯍꯥꯏꯕꯒꯤ ꯚꯥꯞꯇ꯫ ꯀꯥꯂꯤꯃꯥꯏ ꯅꯠꯇꯦ꯫ ꯒꯥꯔꯤꯗꯣ ꯃꯗꯨꯗ ꯁꯣꯏꯗ ꯉꯥꯝꯗꯅꯅꯕ ꯀꯥꯂꯤꯃꯥꯏ ꯏꯃꯥꯅ ꯉꯥꯛꯄꯤꯌꯨ ꯍꯥꯏꯕꯒꯤ ꯏꯃꯥꯗ ꯈꯨꯔꯨꯝꯖꯕꯒꯤ ꯋꯥꯅꯤ꯫ ꯑꯗꯨꯅ ꯀꯥꯂꯤꯃꯥꯏꯗꯨꯅ ꯀꯔꯤꯒꯨꯝꯕꯗ ꯅꯨꯡꯁꯤꯕꯤꯔꯝꯗꯕ ꯇꯥꯔꯒꯁꯨ ꯄꯦꯟꯕꯤꯅꯅꯕꯅꯦ ꯁꯤꯕ ꯃꯍꯥꯗꯦꯕꯕꯨ ꯑꯩꯈꯣꯏꯅ ꯍꯦꯛ ꯒꯥꯔꯤꯗꯨꯗ ꯍꯥꯞꯅꯔꯤꯕꯁꯤ꯫ ꯃꯕꯨꯡ ꯑꯗꯨꯅ ꯍꯥꯏꯔꯕꯗꯤ ꯃꯥ ꯄꯦꯜꯂꯦꯗꯅ꯫ ꯑꯗꯨꯅ ꯍꯥꯏꯔꯤꯕꯤ ꯃꯍꯥꯁꯛꯇꯤꯒꯤ ꯃꯁꯛ ꯑꯣꯏꯕꯤ ꯂꯥꯏꯔꯦꯝꯕꯤꯗꯣ ꯃꯗꯨꯅ ꯉꯥꯛꯄꯤꯌꯨ ꯍꯥꯏꯕꯒꯤꯗꯃꯛꯅꯦ ꯑꯩꯈꯣꯏꯅ ꯃꯥꯕꯨ ꯄꯨꯖꯥ ꯀꯠꯆꯔꯤꯕꯁꯤ꯫ ꯑꯗꯨꯅ ꯑꯩꯈꯣꯏꯅ ꯍꯥꯏꯔꯤꯕ ꯄꯨꯖꯥꯁꯤꯗ ꯊꯣꯏꯗꯣꯛꯅ ꯀꯥꯏꯗꯦ꯫ ꯑꯩꯈꯣꯏꯅ ꯂꯨꯔꯤꯕꯗꯤ ꯁꯣꯁꯥꯟ ꯀꯥꯂꯤ ꯍꯥꯏꯕꯗꯣ꯫ ꯃꯁꯤꯗ ꯊꯣꯏꯗꯣꯛꯅ ꯀꯥꯏꯗꯦ꯫ ꯂꯨꯔꯤꯕꯗꯤ ꯀꯅꯥꯅꯣ? ꯁ꯭ꯃꯁꯥꯟ ꯀꯥꯂꯤ ꯍꯥꯏꯕꯗꯨ, ꯃꯣꯡꯐꯝꯗ ꯂꯩꯕꯤ ꯀꯥꯂꯤ ꯍꯥꯏꯕꯗꯨꯗꯤ ꯂꯨꯏ꯫ ꯑꯗꯨꯅ ꯍꯥꯏꯔꯤꯕꯤ ꯀꯥꯂꯤ ꯃꯥꯏ ꯏꯃꯥꯁꯤꯗꯤ ꯗꯣꯁ ꯂꯩꯔꯣꯏ꯫ ꯃꯥꯗꯨ ꯑꯩꯈꯣꯏꯅ ꯄꯨꯖꯥ ꯀꯠꯆꯒꯗꯧꯕꯅꯤ, ꯀꯩꯁꯨ ꯌꯦꯡꯁꯤꯜꯂꯛꯑꯣꯏ꯫ ꯒꯥꯔꯤꯗꯨꯕꯨ ꯉꯥꯛꯄꯤ ꯁꯦꯟꯕꯤꯅꯕ ꯍꯥꯏꯅ ꯏꯃꯥꯗꯣ ꯂꯦꯡꯕꯤꯔꯛꯎ, ꯂꯥꯛꯄꯤꯌꯨ ꯍꯥꯏꯅ ꯈꯨꯔꯨꯝꯖꯕꯅꯤ꯫ ꯒꯥꯔꯤꯗꯨꯅ ꯀꯥꯂꯤ ꯃꯥꯏꯅ ꯌꯦꯡꯕꯒꯤ ꯋꯥꯗꯨꯒ ꯀꯔꯤꯝꯇ ꯃꯔꯤ ꯂꯩꯅꯗꯦ ꯍꯥꯏꯕ ꯋꯥꯐꯝꯁꯤ ꯔꯥꯙꯥ ꯔꯥꯅꯤꯒꯤ ꯃꯐꯝꯗ ꯄꯥꯎꯗꯝꯖꯔꯤ, ꯊꯥꯒꯠꯆꯔꯤ꯫ ꯑꯗꯨꯒ ꯉꯁꯤꯒꯤ 30ꯁꯨꯕꯗ ꯑꯃꯨꯛ ꯂꯧꯈꯠꯆꯔꯤꯕꯁꯤꯅ ꯏꯕꯣꯝꯆꯥ ꯁꯤꯡꯍ꯫ ꯇꯥꯛꯄꯤꯌꯨ ꯏꯕꯣꯝꯆꯥ꯫ ꯑꯣꯖꯥꯕꯨ ꯈꯨꯔꯨꯝꯖꯔꯤ꯫ ꯑꯣꯖꯥ, ꯋꯥꯍꯪ ꯑꯃꯠꯇꯒ ꯍꯪꯖꯒꯦ꯫ ꯇꯥꯛꯄꯤꯌꯨ, ꯀꯔꯤ ꯀꯔꯝꯕ ꯋꯥꯍꯪ? ꯑꯣꯖꯥꯒꯤ ꯄꯥꯎꯈꯨꯝꯇꯕꯨ ꯈꯧꯔꯥꯡꯅ ꯉꯥꯏꯖꯔꯤ꯫ ꯑꯣꯖꯥ, ꯇ꯭ꯔꯤꯄꯥꯞ ꯂꯩꯕꯁꯤꯒꯤ ꯐꯣꯜ ꯑꯃꯗꯤ ꯄ꯭ꯔꯇꯤꯀꯥꯔ ꯑꯗꯨ ꯑꯃꯨꯛꯇ ꯇꯥꯛꯄꯤꯔꯛꯂꯒꯗꯤ ꯌꯥꯝꯅ ꯅꯨꯡꯉꯥꯏꯖꯒꯅꯤ ꯑꯣꯖꯥ꯫ ꯑꯗꯨꯒ ꯃꯈꯥ ꯇꯥꯕꯤꯔꯛꯂꯤꯕꯁꯤꯅ ꯃ꯭ꯔꯤꯇꯨ ꯑꯃꯁꯨꯡ ꯀꯥꯜ ꯃ꯭ꯔꯤꯇꯨ ꯑꯅꯤꯒꯤ ꯈꯦꯟꯅꯕ ꯑꯥꯔꯊ ꯑꯁꯤ ꯑꯃꯨꯛꯇꯪ ꯇꯥꯛꯄꯤꯔꯛꯎ꯫ ꯑꯣꯖꯥꯒꯤ ꯄꯥꯎꯈꯨꯝꯇꯕꯨ ꯈꯧꯔꯥꯡꯅ ꯉꯥꯏꯖꯔꯤ꯫ ꯏꯕꯣꯝꯆꯥ, ꯇꯥꯛꯄꯤꯔꯛꯂꯤꯕ ꯋꯥꯐꯝ ꯑꯁꯤꯗ ꯆꯨꯝꯃꯤ꯫ ꯑꯩꯈꯣꯏꯒꯤ ꯇ꯭ꯔꯤꯄꯥꯞ ꯍꯥꯏꯕꯁꯤꯗ ꯑꯩꯈꯣꯏ ꯁꯥꯙꯥꯔꯣꯟ ꯑꯣꯏꯅ ꯈꯪꯅꯔꯤꯕꯁꯤ ꯄꯥꯞ ꯒ꯭ꯔꯍ, ꯁꯨꯚ ꯒ꯭ꯔꯍ ꯍꯥꯏꯗꯅ ꯒ꯭ꯔꯍ ꯃꯥꯄꯟꯁꯤꯗ ꯒ꯭ꯔꯍ ꯃꯉꯥ ꯑꯃꯅ ꯄꯥꯞ ꯒ꯭ꯔꯍꯅꯤ, ꯒ꯭ꯔꯍ ꯃꯔꯤ ꯂꯦꯝꯍꯧꯔꯤꯕꯗꯨꯅ ꯁꯨꯚ ꯒ꯭ꯔꯍꯅꯤ꯫ ꯃꯁꯤ ꯈꯪꯉꯦ꯫ ꯍꯥꯏꯕꯗꯤ ꯔꯕꯤꯅꯦ, ꯃꯪꯒꯣꯜꯅꯦ, ꯁꯅꯤ, ꯔꯥꯍꯨ, ꯀꯦꯇꯨ ꯍꯥꯏꯔꯤꯕ ꯃꯉꯥꯁꯤꯅ ꯄꯥꯞ ꯒ꯭ꯔꯍ꯫ ꯑꯗꯨꯒ ꯁꯨꯚ ꯒ꯭ꯔꯍꯒꯤ ꯃꯅꯨꯡꯗ ꯂꯩꯍꯧꯔꯤꯕꯁꯤꯅ ꯆꯟꯗ꯭ꯔꯅꯦ, ꯕꯨꯙꯅꯦ, ꯕ꯭ꯔꯤꯍꯁꯄꯇꯤ, ꯁꯨꯀ꯭ꯔ ꯍꯥꯏꯔꯤꯕ ꯒ꯭ꯔꯍ ꯃꯔꯤꯁꯤꯕꯨꯅ ꯁꯨꯚ ꯒ꯭ꯔꯍ꯫ ꯍꯥꯏꯔꯤꯕ ꯃꯈꯣꯏꯈꯩꯁꯤꯒꯤ ꯒꯨꯔꯨ ꯀꯨꯟꯗꯂꯤ, ꯀꯦꯇꯨ ꯀꯨꯟꯗꯂꯤ, ꯄꯇꯥꯀꯤ ꯍꯥꯏꯔꯤꯕ ꯑꯍꯨꯝꯁꯤꯅ ꯁꯦꯝꯃꯛꯄ ꯃꯥꯒꯤ ꯆꯥꯔꯠ ꯑꯗꯨꯗ ꯄꯥꯞ ꯒ꯭ꯔꯍ ꯑꯍꯨꯝ ꯂꯩꯔꯒꯗꯤ ꯃꯗꯣ ꯇ꯭ꯔꯤꯄꯥꯞ ꯇꯥꯕ ꯀꯧꯋꯦ ꯍꯥꯏꯕ ꯃꯥꯒꯤ ꯐꯣꯔꯃꯨꯂꯥꯗꯨꯗ ꯆꯠꯆꯕ ꯅꯤꯌꯣꯝ ꯑꯃꯅꯤ꯫ ꯍꯥꯏꯔꯤꯕ ꯁꯤꯗ ꯑꯩꯈꯣꯏꯅ ꯌꯦꯡꯕ ꯌꯥꯕꯁꯤ ꯇ꯭ꯔꯤꯄꯥꯞ ꯍꯦꯛ ꯇꯥꯔꯕ ꯑꯩꯈꯣꯏꯅ ꯃꯗꯨ ꯒ꯭ꯔꯍ ꯁꯥꯟꯇꯤ ꯄꯨꯖꯥꯁꯦ ꯇꯧꯕꯤꯕ ꯈ꯭ꯋꯥꯏꯗꯒꯤ ꯍꯦꯟꯅ ꯐꯩ꯫ ꯇꯧꯁꯨ ꯇꯧꯕꯤꯒꯗꯕꯅꯤ꯫ ꯃꯥꯒꯤ ꯈꯔ ꯀꯟꯕ, ꯈꯔ ꯁꯣꯟꯕ ꯍꯥꯏꯕꯗꯤ ꯂꯩ꯫ ꯈꯔ ꯀꯟꯕ ꯁꯣꯟꯕ ꯍꯥꯏꯕꯁꯤꯒꯤ ꯃꯇꯥꯡꯗ ꯑꯃꯨꯛ ꯀꯨꯞꯅ ꯈꯔ ꯈꯥꯏꯗꯣꯛꯏ꯫ ꯈ꯭ꯋꯥꯏꯗꯒꯤ ꯍꯦꯟꯅ ꯀꯟꯅ ꯂꯩꯔꯤꯕꯁꯤ ꯔꯥꯍꯨ ꯀꯦꯇꯨ ꯑꯅꯤꯁꯤꯗꯤ ꯑꯗꯨꯝ ꯀꯜꯂꯅꯤ, ꯍꯥꯏꯕꯗꯤ ꯀꯦꯇꯨ ꯑꯍꯨꯝ ꯍꯦꯛ ꯂꯩꯔꯕ, ꯔꯥꯍꯨ ꯑꯍꯨꯝ ꯍꯦꯛ ꯂꯩꯔꯕ, ꯅꯠꯇ꯭ꯔꯒꯅ ꯁꯅꯤ ꯔꯥꯍꯨ ꯀꯦꯇꯨ ꯑꯍꯨꯝ ꯍꯦꯛ ꯂꯩꯔꯕ, ꯃꯣꯏꯁꯤꯡꯁꯤꯒꯤ ꯈꯣꯡꯐꯝꯁꯤꯗ ꯑꯀꯟꯕ ꯄꯤ, ꯍꯥꯏꯕꯗꯤ ꯍꯦꯟꯅ ꯋꯥꯕ꯫ ꯑꯗꯨꯕꯨ ꯁꯅꯤꯁꯤꯃ ꯉꯥꯏꯍꯥꯛ ꯊꯝꯖꯔꯝꯃꯒ ꯔꯥꯍꯨ ꯀꯦꯇꯨ ꯑꯅꯤꯁꯤꯅ ꯂꯩꯕ ꯃꯇꯝꯗꯗꯤ ꯑꯗꯨꯝ ꯁꯣꯏꯗꯅ ꯃꯈꯣꯏ ꯑꯅꯤꯁꯤꯒꯤ ꯇ꯭ꯔꯤꯄꯥꯞ ꯗꯁꯥ ꯃꯇꯝꯁꯤꯗꯗꯤ ꯑꯌꯥꯝꯕꯅ ꯃꯍꯥꯛꯇꯨ ꯑꯋꯥ ꯑꯅꯥ ꯗꯁꯥ ꯁꯣꯏꯗꯅ ꯐꯪꯉꯤ꯫ ꯁꯅꯤ ꯐꯥꯎꯕ ꯊꯥꯗꯣꯛꯑꯝꯃꯤꯕꯁꯤꯅ ꯀꯔꯤꯒꯤꯅꯣ ꯍꯥꯏꯕꯗ, ꯑꯩꯈꯣꯏꯅ ꯍꯥꯏꯔꯤꯕ ꯄꯥꯞ ꯒ꯭ꯔꯍ ꯃꯉꯥꯁꯤꯒꯤ ꯃꯅꯨꯡꯗ ꯔꯕꯤꯅꯦ, ꯃꯪꯒꯣꯜꯅꯦ, ꯁꯅꯤꯅꯦ ꯑꯍꯨꯝꯁꯤꯗꯤ ꯑꯩꯒꯤ ꯄꯥꯞ ꯑꯣꯏꯔꯝꯗ꯭ꯔꯕꯗꯤ, ꯑꯩꯒꯤ ꯁꯨꯚ ꯒ꯭ꯔꯍ ꯑꯣꯏꯔꯝꯃꯕꯗꯤ, ꯁꯤꯅ ꯃꯌꯥꯝꯒꯤ ꯅꯠꯇꯦ, ꯑꯩꯒꯤ ꯂꯅꯥꯏꯒꯤ ꯑꯣꯏꯕ, ꯑꯩꯒꯤ ꯏꯄꯣꯛꯀꯤ ꯑꯣꯏꯕ꯫ ꯁꯅꯤꯁꯦ ꯅꯪꯒꯤ ꯏꯟꯇꯤꯃꯦꯠ ꯐ꯭ꯔꯦꯟꯅꯤ, ꯅꯪꯒꯤ ꯆꯥꯟꯅꯕ ꯃꯔꯨꯞꯅꯤ ꯍꯥꯏꯅ ꯇꯥꯈ꯭ꯔꯕ꯫ ꯑꯗꯒꯤ ꯃꯪꯒꯣꯜꯁꯦ ꯅꯪꯒꯤ ꯏꯟꯇꯤꯃꯦꯠ ꯐ꯭ꯔꯦꯟꯅꯦꯅ ꯇꯥꯈ꯭ꯔꯕ꯫ ꯑꯗꯨꯒꯨꯝꯗꯅ ꯔꯕꯤꯁꯨ ꯇꯥꯔꯒꯗꯤ ꯃꯈꯣꯏꯗꯨ ꯌꯥꯎꯅ ꯇ꯭ꯔꯤꯄꯥꯞ ꯇꯥꯕ ꯀꯥꯟꯗ, ꯍꯥꯏꯕꯗꯤ ꯀꯔꯤꯒꯨꯝꯕꯗ ꯁꯅꯤ ꯑꯍꯨꯝ ꯄꯨꯔꯥ ꯇꯥꯔꯦꯅ ꯈꯜꯂꯨ꯫ ꯁꯅꯤ ꯑꯍꯨꯝ ꯄꯨꯔꯥ ꯇꯥꯕꯗꯣ, ꯃꯗꯩꯗ ꯑꯩꯒꯤ ꯁꯅꯤꯗꯣ ꯑꯩꯒꯤ ꯕꯦꯁ ꯐ꯭ꯔꯦꯟ ꯑꯣꯏꯕꯅꯤꯅ, ꯃꯣꯏ ꯑꯍꯨꯝꯗꯨꯒꯤ ꯇ꯭ꯔꯤꯄꯥꯞ ꯇꯥꯔꯁꯨ ꯑꯩꯉꯣꯟꯗ ꯃꯗꯨꯒꯤ ꯔꯤꯌꯦꯛꯁꯟꯗꯨ ꯂꯩꯔꯣꯏ꯫ ꯍꯦꯟꯅ ꯐꯕ ꯑꯗꯨꯝ ꯐꯣꯜ ꯑꯣꯏꯔꯛꯀꯗꯣꯏꯅꯤ꯫ ꯑꯇꯣꯞꯄꯒꯤ ꯈꯣꯡꯐꯝꯁꯤꯡꯗꯁꯨ ꯐꯔꯛꯑꯒꯗꯤ ꯃꯗꯨꯒꯤ ꯆꯍꯤꯗꯨꯗ ꯍꯦꯟꯅ ꯆꯍꯤ ꯀꯥꯕ ꯑꯐꯕ ꯑꯣꯏꯒꯅꯤ꯫ ꯑꯗꯨꯒꯨꯝꯗꯅ ꯉꯁꯥꯏꯒꯤ ꯄꯥꯞ ꯒ꯭ꯔꯍ ꯍꯥꯏꯗꯅ ꯂꯩꯔꯤꯕ ꯑꯍꯨꯝꯁꯤꯗ ꯑꯩꯒꯤ, ꯑꯗꯨꯒ ꯉꯁꯥꯏ ꯁꯣꯝꯗ ꯁꯨꯚ ꯒ꯭ꯔꯍꯅꯤ ꯍꯥꯏꯅ ꯂꯩꯔꯤꯕ 2, 4, 5, 6, ꯍꯥꯏꯕꯗꯤ ꯆꯟꯗ꯭ꯔ, ꯕꯨꯙ, ꯕ꯭ꯔꯤꯍꯁꯄꯇꯤ, ꯁꯨꯀ꯭ꯔ ꯍꯥꯏꯔꯤꯕ ꯃꯔꯤꯁꯦ ꯃꯈꯣꯏꯁꯤꯅ ꯁꯨꯀ꯭ꯔ, ꯁꯨꯀ꯭ꯔ, ꯕꯨꯙ ꯑꯍꯨꯝ ꯂꯩꯔꯝꯃꯦꯅ ꯈꯜꯂꯣ꯫ ꯂꯩꯔꯤꯕꯁꯤꯗ ꯁꯨꯚ ꯒ꯭ꯔꯍ ꯑꯣꯏꯔꯤꯕ ꯃꯈꯣꯏꯁꯦ ꯑꯩꯒꯤ ꯏꯄꯣꯛꯀꯤ ꯑꯣꯏꯅ ꯁꯨꯀ꯭ꯔꯁꯤ ꯄꯥꯞ ꯒ꯭ꯔꯍ ꯑꯣꯏꯔꯝꯃꯕ, ꯕꯨꯙꯗꯨ ꯑꯩꯒꯤ ꯄꯥꯞ ꯒ꯭ꯔꯍ ꯑꯣꯏꯔꯝꯃꯕ꯫ ꯑꯗꯨ ꯑꯣꯏꯔꯒꯗꯤ ꯁꯨꯀ꯭ꯔ ꯑꯅꯤꯗꯨꯒ ꯕꯨꯙ ꯑꯃꯒ ꯂꯩꯕ ꯃꯇꯝꯗ ꯑꯩꯒꯤ ꯄꯥꯞ ꯉꯥꯛꯇ ꯑꯣꯏꯕꯅꯤꯅ ꯃꯗꯨꯁꯨ ꯑꯩꯒꯤꯗꯤ ꯇ꯭ꯔꯤꯄꯥꯞꯅꯦ꯫ ꯑꯗꯨꯅ ꯃꯁꯤꯒꯤ ꯑꯦꯅꯥꯂꯥꯏꯁꯤꯁ ꯑꯁꯤ ꯈꯔ ꯂꯩ꯫ ꯃꯔꯝ ꯑꯗꯨꯅ ꯆꯥꯎꯔꯥꯛꯅ ꯃꯌꯥꯝꯅ ꯀꯃꯟ ꯑꯣꯏꯅ ꯈꯪꯅꯔꯤꯕꯅ ꯃꯊꯛꯇ ꯄꯤꯈꯤꯕ ꯔꯕꯤ, ꯃꯪꯒꯣꯜ, ꯁꯅꯤ, ꯔꯥꯍꯨ, ꯀꯦꯇꯨ ꯍꯥꯏꯔꯤꯕ ꯃꯉꯥꯁꯤꯅ ꯄꯥꯞ ꯒ꯭ꯔꯍꯅꯤ, ꯂꯦꯝꯍꯧꯔꯤꯕ ꯃꯔꯤꯗꯨꯕꯨꯅ ꯁꯨꯚ ꯒ꯭ꯔꯍꯅꯤ꯫ ꯍꯥꯏꯔꯤꯕꯁꯤꯡ ꯑꯁꯤꯅ ꯄꯥꯞ ꯉꯥꯛꯇ ꯄꯔꯦꯡ ꯂꯩꯕ ꯆꯍꯤ ꯃꯇꯥꯡꯗꯣ ꯃꯗꯨꯕꯨ ꯇ꯭ꯔꯤꯄꯥꯞ ꯗꯁꯥ ꯇꯥꯕ ꯀꯧꯏ ꯍꯥꯏꯗꯅ ꯁꯥꯙꯥꯔꯣꯟ ꯑꯣꯏꯅ ꯄꯨꯕ꯫ ꯑꯗꯨꯝ ꯑꯣꯏꯗꯅ ꯃꯥꯒꯤ ꯅꯤꯌꯣꯝ ꯂꯩ꯫ ꯂꯩꯔꯤꯕꯁꯤꯗ ꯑꯩꯈꯣꯏꯅ ꯄꯤꯕꯤꯒꯗꯧꯕ ꯍꯥꯏꯕꯕꯨ ꯏꯁꯝ ꯁꯝꯅ ꯒ꯭ꯔꯍ ꯁꯥꯟꯇꯤ ꯄꯨꯖꯥ ꯇꯧꯕꯤꯔꯣ, ꯃꯗꯨꯅ ꯈ꯭ꯋꯥꯏ ꯐꯔꯦ꯫ ꯑꯗꯨꯒ ꯑꯅꯤꯁꯨꯕꯗ ꯑꯃꯨꯛ ꯊꯝꯕꯤꯔꯛꯂꯤꯕꯁꯤꯅ ꯃ꯭ꯔꯤꯇ꯭ꯌꯨ ꯀꯥꯜ, ꯃ꯭ꯔꯤꯇ꯭ꯌꯨ ꯑꯅꯤꯒꯤ ꯈꯦꯠꯅꯕ ꯀꯔꯤ ꯍꯥꯏꯔꯤꯕꯅꯣ ꯍꯥꯏꯅ ꯇꯥꯛꯄꯤꯔꯛꯂꯤꯕꯁꯤ ꯏꯕꯣꯝꯆꯥ, ꯃ꯭ꯔꯤꯇ꯭ꯌꯨ ꯍꯥꯏꯕꯗꯤ ꯑꯁꯤꯕ ꯍꯥꯏꯕꯅꯤ꯫ ꯀꯥꯜ ꯃ꯭ꯔꯤꯇ꯭ꯌꯨ ꯍꯥꯏꯕꯗꯤ ꯑꯄꯥꯏꯕ ꯗꯁꯥ꯫ ꯑꯗꯨꯅ ꯀꯥꯜ ꯃ꯭ꯔꯤꯇ꯭ꯌꯨ, ꯃ꯭ꯔꯤꯇ꯭ꯌꯨ ꯌꯦꯛꯅꯕ ꯍꯥꯏꯅ ꯃꯥꯏꯀꯩ ꯑꯍꯨꯝ ꯄꯤ꯫ ꯌꯦꯛꯅꯕꯗꯤ ꯌꯦꯛꯅꯕ ꯂꯩꯔꯦ꯫ ꯀꯥꯜ ꯃ꯭ꯔꯤꯇ꯭ꯌꯨ ꯍꯥꯏꯕꯁꯤꯅ ꯃꯥꯏꯀꯩꯗꯣ ꯑꯄꯥꯏꯕ ꯗꯁꯥ, ꯑꯔꯥ ꯑꯈꯪꯅꯕ꯫ ꯑꯔꯥ ꯑꯈꯪꯅꯕꯁꯤ ꯇꯥꯟ ꯆꯥꯗ꯭ꯔꯗꯤ ꯃꯥꯁꯨ ꯁꯤꯕ ꯌꯥꯏ꯫ ꯃ꯭ꯔꯤꯇ꯭ꯌꯨ ꯍꯥꯏꯔꯤꯕꯁꯤꯗꯅ ꯃꯥꯏꯀꯩ ꯑꯗꯣꯝꯗꯣ ꯑꯁꯤꯕꯒ ꯃꯥꯟꯅꯅ ꯑꯋꯥꯕ ꯇꯥꯕ꯫ ꯑꯗꯨꯅ ꯃ꯭ꯔꯤꯇ꯭ꯌꯨꯒ ꯀꯥꯜ ꯃ꯭ꯔꯤꯇ꯭ꯌꯨꯒ ꯑꯅꯤꯁꯤ ꯌꯦꯡꯅꯔꯛꯄ ꯃꯇꯝꯗ ꯀꯥꯜ ꯃ꯭ꯔꯤꯇ꯭ꯌꯨꯅ ꯍꯦꯟꯅ ꯂꯨꯏ ꯍꯥꯏꯕ ꯋꯥꯐꯝ ꯑꯃꯨꯛ ꯊꯣꯛꯏ꯫ ꯀꯔꯤꯒꯤꯅꯣ ꯍꯥꯏꯗ ꯃ꯭ꯔꯤꯇ꯭ꯌꯨꯗꯨꯗꯤ ꯃ꯭ꯔꯤꯇ꯭ꯌꯨꯅꯤ, ꯃꯥꯒꯤ ꯃ꯭ꯔꯤꯇ꯭ꯌꯨ ꯆꯦꯡꯖꯦꯜ ꯂꯣꯏꯗ꯭ꯔꯕꯗꯤ ꯃ꯭ꯔꯤꯇ꯭ꯌꯨꯗꯨꯗ ꯁꯤꯔꯣꯏ꯫ ꯀꯥꯜ ꯃ꯭ꯔꯤꯇ꯭ꯌꯨꯁꯦ ꯑꯄꯥꯏꯕ ꯗꯁꯥꯅꯤꯅ ꯈꯨꯗꯣꯡ ꯆꯥꯗ꯭ꯔꯒꯗꯤ ꯃꯗꯨꯗ ꯁꯤꯕꯁꯨ ꯌꯥꯏ꯫ ꯑꯗꯨꯅ ꯃ꯭ꯔꯤꯇ꯭ꯌꯨꯗꯒꯤ ꯀꯥꯜ ꯃ꯭ꯔꯤꯇ꯭ꯌꯨ ꯃꯥꯏꯀꯩꯅ ꯍꯦꯟꯅ ꯂꯨꯏ꯫ ꯈ꯭ꯋꯥꯏꯗꯒꯤ ꯍꯦꯟꯅ ꯏꯐꯠ ꯐꯠꯇ꯭ꯔꯤꯕ ꯃꯥꯏꯀꯩꯗꯤ ꯌꯦꯛꯅꯕꯅꯤ꯫ ꯌꯦꯛꯅꯕ ꯍꯥꯏꯕꯁꯤꯗꯤ ꯃꯤꯁꯨ, ꯂꯥꯏꯁꯨ, ꯁꯥꯁꯨ, ꯉꯥꯁꯨ, ꯎꯁꯨ, ꯇꯤꯟꯁꯨ, ꯀꯥꯡꯁꯨ ꯑꯩꯒꯤ ꯌꯦꯛꯅꯕ ꯂꯣꯏ ꯑꯣꯏꯗꯣꯏꯅꯤ꯫ ꯌꯦꯛꯅꯕ ꯂꯩꯕ ꯃꯐꯝꯗ ꯑꯩꯒꯤ ꯐꯅꯅꯕ ꯑꯃꯠꯇ ꯇꯧꯕꯤꯗ꯭ꯔꯕꯅꯤꯅ ꯃꯗꯨ ꯏꯐꯠ ꯐꯠꯇꯦ ꯍꯥꯏꯕꯗꯨꯅꯤ꯫ ꯆꯨꯝꯃꯣꯏꯗꯅ꯫ ꯋꯥꯐꯝꯁꯦ ꯏꯕꯣꯝꯆꯥꯒꯤ ꯃꯐꯝꯗ ꯄꯥꯎꯗꯝꯖꯔꯤ꯫ ꯑꯗꯨꯒ ꯉꯁꯤꯒꯤ 31ꯁꯨꯕꯗ ꯂꯧꯈꯠꯆꯔꯤꯕꯁꯤꯅ ꯑꯔꯥꯝꯕꯝ ꯄ꯭ꯔꯣꯃꯤꯂꯥ꯫ ꯈꯨꯔꯨꯝꯖꯔꯤ ꯑꯣꯖꯥꯕꯨ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯣꯖꯥꯒꯤ ꯀꯣꯏꯁꯟ ꯑꯟꯁꯔꯒꯤ ꯊꯧꯔꯝꯕꯨ ꯇꯥꯕꯗ ꯍꯥꯏꯅꯤꯡꯉꯥꯏ ꯂꯩꯇꯅ ꯅꯨꯡꯉꯥꯏꯖꯩ꯫ ꯑꯩꯁꯨ ꯋꯥꯍꯪ ꯑꯃꯠꯇ ꯍꯪꯖꯒꯦ ꯑꯣꯖꯥ꯫ ꯇꯥꯛꯄꯤꯌꯨ ꯄ꯭ꯔꯣꯃꯤꯂꯥ, ꯀꯔꯤ ꯀꯔꯝꯕ ꯃꯇꯥꯡ ꯑꯣꯏꯕꯤꯔꯕꯅꯣ ꯇꯥꯟꯅꯁꯤ꯫ ꯃꯤ ꯂꯩꯇꯕꯒꯤ ꯁꯣꯔꯥ ꯆꯠꯄꯁꯤ ꯔꯥꯒ ꯇꯥꯗ꯭ꯔꯤꯈꯩ ꯆꯪꯅꯗꯦ ꯍꯥꯏꯅꯩ꯫ ꯃꯁꯤꯕꯨ ꯀꯔꯤ ꯂꯩꯕꯒꯤꯅꯣ? ꯄ꯭ꯔꯣꯃꯤꯂꯥ, ꯇꯥꯛꯄꯤꯔꯛꯂꯤꯕ ꯋꯥꯐꯝꯁꯤꯒꯤ ꯑꯣꯏꯔꯒꯗꯤ ꯔꯥꯒ ꯇꯥꯗ꯭ꯔꯤꯈꯩ ꯆꯪꯗꯕꯒꯤ ꯃꯔꯝꯗꯤ ꯑꯇꯩ ꯅꯠꯇꯦ꯫ ꯃꯐꯝꯗꯨꯗ ꯁꯪꯀꯤꯔꯇꯣꯟ ꯑꯃ ꯂꯤꯡꯈꯠꯀꯗꯧꯔꯤꯕꯗꯣ, ꯍꯥꯏꯕꯗꯤ ꯏꯁꯣꯔꯒꯤ ꯅꯥꯝ ꯒꯨꯟ ꯁꯛꯀꯗꯧꯔꯤꯕ ꯑꯣꯖꯥꯁꯤꯡ ꯑꯗꯨꯅ ꯔꯥꯒ ꯁꯥꯒꯠꯄ, ꯍꯥꯏꯕꯗꯤ ꯃꯈꯣꯏꯅ ꯁꯛꯂꯤꯕ ꯏꯁꯩꯒꯤ ꯁꯨꯔꯗꯨꯅ ꯏꯁꯣꯔꯒꯤ ꯃꯨꯔꯇꯤꯃꯥꯗꯣ ꯃꯐꯝꯗꯨꯗ ꯁꯥꯒꯠꯂꯤ ꯍꯥꯏꯕ꯫ ꯃꯣꯏꯅ ꯁꯣꯜꯂꯛꯀꯗꯧꯔꯤꯕ, ꯍꯥꯏꯗꯤ ꯚꯒꯋꯥꯟ ꯀ꯭ꯔꯤꯁꯅꯕꯨ ꯑꯣꯏꯔꯣ, ꯔꯥꯙꯥꯕꯨ ꯑꯣꯏꯔꯣ, ꯒꯧꯔꯥꯡꯒꯕꯨ ꯑꯣꯏꯔꯣ, ꯅꯤꯇꯥꯏꯅꯟꯗꯕꯨ ꯑꯣꯏꯔꯣ, ꯃꯌꯥꯝꯗꯨꯒꯤ ꯃꯒꯨꯟ ꯁꯛꯂꯛꯄꯗꯨꯒꯤ ꯁꯛꯇ꯭ꯔꯤꯉꯩꯒꯤ ꯃꯃꯥꯡꯗ ꯃꯈꯣꯏꯅ ꯑꯍꯥꯟꯕꯗ ꯏꯁꯣꯔꯒꯤ ꯔꯨꯞꯇꯣ ꯃꯥꯡ ꯑꯗꯨꯗ ꯈꯣꯡꯗꯒꯤꯅ ꯀꯣꯛ ꯐꯥꯎꯕꯒꯤ ꯔꯨꯞꯇꯣ ꯁꯥꯒꯠꯄꯒꯤ ꯃꯇꯝ ꯑꯗꯨꯕꯨꯅꯤ ꯔꯥꯒ ꯍꯥꯏꯔꯤꯕꯁꯤ꯫ ꯑꯗꯨꯅ ꯏꯁꯣꯔꯒꯤ ꯁꯛꯇꯝ ꯃꯨꯔꯇꯤꯃꯥꯗꯣ ꯑꯗꯨꯒꯨꯝꯕ ꯁꯪꯀꯤꯔꯇꯣꯟ ꯁꯚꯥ ꯃꯌꯥꯏꯗꯨꯗ ꯂꯦꯡꯁꯤꯟꯕꯤꯅꯅꯕ ꯔꯥꯒ ꯁꯥꯒꯠꯂꯤꯉꯩꯒꯤ ꯃꯇꯝꯗꯨꯗ ꯆꯪꯉꯨꯅꯨ ꯍꯥꯏꯕꯗꯤ ꯆꯪꯕ ꯌꯥꯏ꯫ ꯆꯪꯕꯗꯨꯗ ꯃꯟꯗꯤꯔ ꯃꯌꯥꯏꯗ ꯆꯪꯉꯒ ꯈꯨꯔꯨꯝꯒꯅꯨ ꯍꯥꯏꯕ꯫ ꯍꯥꯏꯕꯗꯤ ꯄꯨꯡ ꯌꯩꯕ ꯏꯁꯩ ꯁꯛꯄ ꯑꯣꯖꯥꯁꯤꯡꯗꯨꯅ ꯃꯗꯨꯗ ꯆꯪꯉꯒ ꯈꯨꯔꯨꯝꯕ ꯇꯥꯔꯗꯤ ꯃꯣꯏꯗꯨ ꯀꯅꯥꯒꯨꯝꯕ ꯑꯃ ꯈꯨꯔꯨꯝꯕ ꯆꯪꯉꯛꯑꯕꯅꯤꯅ, ꯚꯛꯇ ꯑꯃ ꯈꯨꯔꯨꯝꯕ ꯆꯪꯉꯛꯏꯕꯗꯨꯅ ꯚꯛꯇꯅꯤ, ꯕꯩꯁꯅꯣꯞꯅꯤ꯫ ꯚꯛꯇꯗꯨꯅ ꯆꯪꯉꯛꯑꯕꯅꯤꯅ ꯃꯌꯥꯏꯗ ꯂꯦꯞꯄꯒ ꯅꯥꯝ ꯁꯣꯟꯒꯗꯧꯔꯤꯕꯗꯣ ꯈꯨꯔꯨꯝꯕ ꯑꯣꯛꯄꯁꯨ ꯌꯥꯗꯕ꯫ ꯑꯃꯔꯣꯝꯗꯅ ꯚꯛꯇꯗꯨꯒꯤ ꯃꯒꯨꯟꯁꯨ ꯆꯥꯎꯋꯤ, ꯂꯥꯛꯏꯕ ꯃꯤꯗꯨ꯫ ꯃꯗꯨꯗ ꯈꯨꯔꯨꯝꯕ ꯑꯣꯛꯇꯕꯗ ꯕꯦꯕꯥꯔ ꯊꯣꯛꯇꯦ ꯍꯥꯏꯗꯣꯔꯤꯅꯤ ꯅꯥꯝ ꯁꯣꯜꯂꯤꯕ ꯀꯥꯡꯕꯨꯗꯣ꯫ ꯑꯗꯨꯅ ꯕꯦꯕꯥꯔ ꯊꯣꯛꯅꯤꯡꯕꯗꯒꯤ ꯈꯨꯔꯨꯝꯒꯦ ꯍꯥꯏꯔꯕ ꯁꯣꯝꯗ ꯃꯥꯒꯤ ꯔꯨꯞ ꯁꯥꯒꯠꯂꯤꯉꯩ ꯃꯇꯝꯗꯨꯗ ꯈꯨꯔꯨꯝꯕꯁꯨ ꯑꯣꯛꯄ ꯌꯥꯗ꯭ꯔꯦ꯫ ꯃꯥ ꯗꯣꯁ ꯑꯣꯏꯗꯧꯔꯤ꯫ ꯆꯪꯉꯤꯕ ꯑꯩꯁꯨ ꯃꯗꯨꯗ ꯃꯣꯏꯅ ꯈꯨꯔꯨꯝꯕꯗꯨ ꯑꯣꯛꯂꯛꯇꯕ ꯀꯥꯟꯗ ꯅꯨꯡꯉꯥꯏꯇꯕ꯫ ꯀꯔꯤꯒꯤꯅꯣ ꯑꯩꯅ ꯈꯨꯔꯨꯝꯕ, ꯃꯣꯏꯅ ꯑꯩꯉꯣꯟꯗ ꯈꯨꯔꯨꯝꯕ ꯑꯣꯛꯂꯛꯇ꯭ꯔꯤꯕꯁꯦ ꯍꯥꯏꯕ꯫ ꯑꯅꯤꯗꯨꯒꯤ ꯃꯔꯛꯇ ꯂꯩꯒꯗꯧꯕ ꯄꯣꯠ ꯑꯗꯨ ꯇꯥꯗꯅꯕꯅꯤ꯫ ꯆꯪꯗꯅ ꯂꯩꯕꯤꯈꯣ꯫ ꯔꯥꯒꯁꯤ ꯁꯥꯒꯠꯄ ꯂꯣꯏꯔꯕ ꯃꯇꯨꯡꯗ ꯆꯪꯉꯒ ꯈꯨꯔꯨꯝꯃꯣ꯫ ꯃꯇꯝꯗꯨꯗꯁꯨ ꯃꯈꯣꯏ ꯈꯨꯔꯨꯝꯃꯛꯑꯅꯦꯕ꯫ ꯑꯗꯨꯅ ꯚꯪꯒ ꯑꯣꯏꯈꯤꯗꯅꯕ, ꯁꯥꯒꯠꯂꯤꯕ ꯏꯁꯣꯔꯒꯤ ꯔꯨꯞꯇꯣ ꯀꯥꯏꯈꯤꯗꯅꯕ ꯈꯨꯔꯨꯝ ꯈꯣꯡꯒꯥꯏ ꯀꯅꯥꯝꯇ ꯃꯟꯗꯤꯔ ꯃꯌꯣꯟꯗꯨꯗ ꯆꯪꯉꯨꯅꯨ ꯍꯥꯏꯕꯒꯤ ꯋꯥꯅꯤ꯫ ꯔꯥꯒ ꯁꯥꯒꯠꯂꯤꯉꯩ ꯃꯇꯝꯗ ꯆꯪꯕ ꯌꯥꯗꯕꯒꯤ ꯃꯔꯝ ꯍꯥꯏꯕꯁꯤ ꯋꯥꯐꯝꯁꯤ ꯂꯩꯕꯅ ꯍꯥꯏꯕꯅꯤ꯫ ꯑꯗꯨꯒ ꯁꯣꯔꯥꯠꯅ ꯂꯣꯏꯔꯝꯗꯥꯏ ꯄꯣꯠꯌꯦꯡ ꯄꯤꯕꯁꯤꯕꯨ ꯐꯠꯇꯕ꯭ꯔꯥ ꯑꯣꯖꯥ? ꯑꯗꯨꯒꯤꯗꯤ ꯀꯩꯁꯨ ꯀꯥꯏꯗꯦ꯫ ꯁꯣꯔꯥꯠꯇꯨ ꯍꯦꯛ ꯂꯣꯏꯗ꯭ꯔꯤꯕ ꯃꯈꯩ, ꯂꯣꯏꯈ꯭ꯔꯒꯗꯤ ꯌꯥꯗ꯭ꯔꯦ ꯄꯤꯔꯨꯕꯗꯨ꯫ ꯌꯥꯏ, ꯌꯥꯕꯗꯨꯗ ꯌꯨꯝꯕꯨꯗꯨꯅ ꯄꯥꯝꯃꯔꯣꯏꯗꯧꯕ꯫ ꯄꯣꯠꯌꯦꯡ ꯄꯤꯕ ꯂꯥꯛꯄ ꯍꯥꯏꯔꯤꯕꯁꯤ ꯀꯔꯤꯅꯣ ꯍꯥꯏꯕꯗ, ꯃꯥꯒꯤ ꯑꯋꯥ ꯑꯅꯥ ꯇꯥꯔꯤꯕ ꯌꯨꯝ ꯑꯗꯨꯒꯤ, ꯃꯗꯨꯗ ꯃꯥꯒꯤ ꯏꯁꯣꯔꯗ ꯀꯠꯆꯕꯗꯨꯗ ꯑꯩꯒꯤꯁꯨ ꯑꯉꯝꯕꯁꯤ ꯈꯤꯇꯪ ꯀꯠꯆꯒꯦ, ꯂꯩꯈꯤꯗꯕꯗꯨꯒꯤ ꯃꯪꯒꯣꯜ ꯑꯣꯏꯅꯅꯕ ꯀꯠꯄꯗ ꯌꯥꯎꯕꯤꯌꯨ꯫ ꯑꯗꯨꯒꯤ ꯀꯠꯂꯤꯕꯅꯦ꯫ ꯁꯣꯔꯥꯠꯇꯨ ꯂꯣꯏꯈꯤ ꯇꯥꯔꯒꯗꯤ ꯑꯩꯈꯣꯏꯒꯤꯗꯤ ꯀꯠꯄ ꯂꯣꯏꯈ꯭ꯔꯦ, ꯃꯊꯧ ꯂꯣꯏꯔꯕꯅꯤꯅ ꯀꯠꯄꯤꯔꯛꯇ꯭ꯔꯁꯨ ꯌꯥꯔꯦꯅ ꯍꯥꯏꯔꯛꯑꯒꯗꯤ ꯑꯩ ꯏꯀꯥꯏꯗꯅ, ꯑꯩꯒꯤ ꯏꯀꯥꯏꯕ ꯑꯗꯨꯒꯤ ꯋꯥꯅꯤ꯫ ꯃꯗꯨꯗ ꯀꯠꯄꯗ ꯇꯧꯍꯩꯗꯕꯒꯤ ꯋꯥꯗꯤ ꯀꯩꯁꯨ ꯂꯩꯇꯦ꯫ ꯍꯥꯏꯕꯗꯤ ꯑꯩꯅ ꯀꯠꯂꯨꯕ ꯄꯣꯠꯇꯨ ꯌꯨꯝꯕꯨꯗꯨꯅ ꯂꯧꯔꯔꯣꯏ ꯍꯥꯏꯔꯛꯑꯒꯗꯤ ꯑꯩꯁꯨ ꯅꯨꯡꯉꯥꯏꯇ꯭ꯔꯦ, ꯃꯈꯣꯏꯁꯨ ꯅꯨꯡꯉꯥꯏꯔꯣꯏꯗꯣꯏꯅꯤ꯫ ꯑꯗꯨꯅ ꯃꯇꯝꯗꯨꯗ ꯂꯧꯕ ꯌꯥꯗꯦ ꯍꯥꯏꯕ ꯆꯠꯅꯕꯤ ꯚꯥꯕꯁꯤꯗ ꯊꯤꯡꯉꯒ ꯊꯝꯈꯤꯕꯅꯤ꯫ ꯍꯥꯏꯗꯤ ꯑꯇꯩ ꯑꯇꯩ ꯀꯔꯃꯒ ꯁ꯭ꯔꯥꯗꯒꯗꯤ ꯈꯦꯠꯅꯕ ꯈꯔ ꯂꯩꯕ꯫ ꯑꯗꯨꯅ ꯃꯔꯝ ꯑꯣꯏꯗꯅ ꯄꯣꯠꯌꯦꯡ ꯄꯤꯕꯁꯤ ꯂꯣꯏꯔꯝꯗꯥꯏ ꯄꯣꯠꯌꯦꯡ ꯄꯤꯕ ꯀꯩꯁꯨ ꯀꯥꯏꯗꯦ, ꯂꯣꯏꯗ꯭ꯔꯤꯕ ꯃꯈꯩ ꯄꯤꯕ ꯌꯥꯏ꯫ ꯂꯣꯏꯗꯦ ꯍꯥꯏ ꯍꯥꯏꯗꯅ ꯃꯥꯒꯤ ꯑꯔꯣꯏꯕꯒꯤ ꯏꯁꯩꯒꯤ ꯁꯨꯔ, ꯖꯣꯏ ꯚꯥꯏ ꯂꯧꯔꯝꯗꯥꯏꯗꯨꯗꯗꯤ ꯂꯣꯏꯅꯃꯛ ꯃꯥꯟꯗꯣꯞ ꯃꯌꯥꯏ ꯐꯝꯈ꯭ꯔꯅꯤ, ꯑꯩꯅ ꯄꯤꯗꯣꯏꯗꯨ ꯀꯅꯥꯗꯅꯣ? ꯑꯗꯨꯅ ꯑꯗꯨ ꯅꯠꯇꯕ, ꯅꯠꯇ꯭ꯔꯤꯕ ꯃꯃꯥꯡ ꯃꯈꯩ ꯑꯣꯏꯔꯤꯕ ꯃꯈꯩꯗꯤ ꯊꯣꯏꯗꯣꯛꯅ ꯀꯩꯁꯨ ꯑꯀꯥꯏꯕ ꯂꯩꯇꯦ꯫ ꯑꯗꯨꯒ ꯁꯣꯔꯥꯠ ꯑꯌꯨꯛꯇ ꯇꯧꯕ ꯚꯦꯛ ꯍꯥꯏꯒꯗ꯭ꯔꯥ, ꯏꯃꯨꯡꯗꯨꯒꯤ ꯃꯤꯁꯨ ꯃꯥꯟꯗꯣꯞꯇ ꯂꯩ, ꯑꯥꯔꯇꯤ ꯃꯌꯥꯝꯁꯨ ꯊꯥꯏ꯫ ꯑꯗꯨ ꯑꯣꯖꯥ, ꯃꯇꯥꯡꯗꯨꯗ ꯁꯣꯔꯥꯠ ꯄꯣꯠꯌꯦꯡ ꯄꯤꯕꯁꯤꯕꯨ ꯐꯠꯇꯕ꯭ꯔꯥ? ꯑꯣꯖꯥ, ꯑꯃꯨꯛꯇ ꯇꯥꯛꯄꯤꯔꯛꯎꯕ꯫ ꯑꯣꯖꯥ, ꯅꯆꯥꯒꯤ ꯋꯥꯈꯜꯁꯦ ꯆꯝꯅꯕ ꯄꯥꯎꯈꯨꯝ ꯑꯃꯨꯛꯇ ꯄꯤꯕꯤꯌꯨꯕ꯫ ꯑꯣꯖꯥꯗꯤ ꯑꯇꯥꯡꯕꯅꯤ, ꯈꯪꯗꯕ ꯀꯌꯥꯕꯨ ꯑꯣꯖꯥꯒꯤ ꯆꯦꯅꯦꯜꯗꯒꯤ ꯈꯪꯍꯟꯕꯤꯕꯒꯤꯗꯃꯛ ꯑꯣꯖꯥꯕꯨ ꯈꯨꯔꯨꯝꯖꯔꯤ꯫ ꯑꯗꯨꯒ ꯑꯣꯖꯥ, ꯁꯣꯔꯥꯠꯇꯣ ꯄꯨꯡꯈꯥꯏ ꯑꯃꯔꯣꯝ ꯂꯩꯔꯒ ꯂꯣꯏꯈ꯭ꯔꯦ꯫ ꯄ꯭ꯔꯣꯃꯤꯂꯥꯅ ꯇꯥꯛꯄꯤꯔꯛꯏꯕꯁꯤ ꯁꯣꯔꯥꯠ ꯊꯦꯡꯅ ꯆꯠꯂꯨꯕꯒꯤ ꯃꯗꯨꯗ ꯄꯣꯠꯌꯦꯡꯁꯤ ꯄꯤꯕꯗꯨ ꯊꯦꯡꯅ ꯄꯤꯕ ꯐꯕ꯭ꯔꯥ ꯐꯠꯇꯕ꯭ꯔꯥ ꯍꯥꯏꯕꯒꯤ ꯋꯥꯐꯝꯁꯤꯗ ꯆꯤꯡꯅꯗꯅ ꯍꯪꯉꯛꯄ ꯋꯥꯍꯪ ꯃꯥꯜꯂꯤ꯫ ꯀꯔꯤꯝꯇ ꯆꯤꯡꯅꯕꯤꯔꯨꯅꯨ ꯄ꯭ꯔꯣꯃꯤꯂꯥ, ꯃꯗꯨꯒꯤ ꯀꯔꯤꯁꯨ ꯗꯣꯁ ꯂꯩꯇꯦ꯫ ꯍꯥꯏꯕꯗꯤ ꯁꯥꯙꯥꯔꯣꯟ ꯑꯣꯏꯅ ꯑꯩꯈꯣꯏꯅ ꯁ꯭ꯔꯥꯗ ꯀꯔꯃ ꯆꯠꯄ ꯍꯥꯏꯕꯁꯤꯃꯛꯇꯕꯨ ꯃꯥꯒꯤ ꯂꯩꯇꯕ ꯃꯐꯝꯗꯨꯗ ꯆꯠꯂꯒ ꯃꯥꯒꯤ ꯑꯋꯥ ꯑꯅꯥ ꯇꯥꯕꯗꯨꯗ ꯑꯩꯁꯨ ꯁꯔꯨꯛ ꯌꯥꯗꯅ ꯂꯩꯈꯤꯗ꯭ꯔꯕ ꯊꯋꯥꯏ ꯑꯗꯨꯒꯤ ꯃꯪꯒꯣꯜ ꯑꯣꯏꯅꯅꯕꯒꯤꯗꯃꯛ ꯑꯩꯁꯨ ꯁꯔꯨꯛ ꯌꯥꯖꯔꯤ ꯍꯥꯏꯗꯅ ꯃꯥꯒꯤ ꯑꯉꯝꯕ ꯄꯣꯠꯄꯥꯡ ꯄꯣꯠꯌꯦꯡ ꯈꯔ ꯄꯤꯗꯅ ꯁꯪꯀꯤꯔꯇꯣꯟꯗꯨꯕꯨ ꯅꯨꯡꯁꯤꯅ ꯇꯥꯗꯅ ꯐꯝꯗꯅ ꯌꯥꯎꯖꯕꯗꯨ ꯐꯩ ꯍꯥꯏꯕꯒꯤ ꯋꯥꯅꯤ꯫ ꯃꯗꯨꯗ ꯊꯦꯡꯅ ꯆꯠꯂꯨꯕꯒꯤ ꯑꯗꯨꯒꯤ ꯗꯣꯁꯇꯤ, ꯃꯗꯨꯗꯩ ꯍꯦꯟꯅ ꯆꯥꯎꯕ ꯗꯣꯁꯇꯤ ꯀꯅꯥꯅꯣ ꯍꯥꯏꯕꯗ ꯄ꯭ꯔꯣꯃꯤꯂꯥ, ꯉꯟꯇꯥ ꯂꯥꯛꯄ, ꯃꯌꯥꯝ ꯃꯔꯛꯇꯨꯗ ꯐꯝꯕ, ꯁꯣꯝꯗ ꯁꯣꯜꯂꯤꯕ ꯅꯥꯝꯗꯣ ꯇꯥꯔꯒ ꯂꯩꯈꯤꯗ꯭ꯔꯕꯒꯤ ꯊꯋꯥꯏ ꯑꯗꯨꯒꯤ ꯃꯪꯒꯣꯟꯒꯤꯗꯃꯛ ꯄꯨꯛꯅꯤꯡꯅ ꯏꯁꯣꯔꯗ ꯈꯨꯔꯨꯝꯖꯗꯅ ꯚꯛꯇꯤꯗ ꯂꯩꯖꯒꯗꯧꯕꯗꯨ ꯇꯣꯛꯊꯣꯛꯑꯒ ꯃꯥꯒꯤ ꯏꯃꯨꯡ ꯃꯅꯨꯡꯒꯤ ꯂꯅꯥꯏ ꯋꯥꯔꯤ ꯁꯥꯔꯒ ꯅꯥꯀꯟꯗ ꯆꯔꯥꯡ ꯈꯣꯏꯔꯥꯡꯅꯔꯤꯕꯗꯨ ꯃꯥꯅ ꯍꯦꯜꯂꯦ ꯄꯥꯞ ꯆꯥꯎꯕ꯫ ꯄ꯭ꯔꯃꯤꯂꯥꯒꯤ ꯊꯦꯡꯅ ꯆꯠꯂꯨꯕ ꯄꯣꯠꯌꯦꯡ ꯄꯤꯕꯗꯨꯗꯤ ꯑꯔꯥꯏꯕꯅꯤ, ꯀꯆꯥꯅꯤ, ꯀꯔꯤꯝꯇ ꯂꯩꯇꯦ꯫ ꯑꯗꯨꯗꯤ ꯀꯔꯤꯝꯇ ꯈꯟꯕꯤꯔꯨꯅꯨ꯫ ꯁꯣꯝꯗ ꯋꯥꯀꯣꯏ ꯉꯥꯡꯗꯅ ꯀꯔꯃꯗꯨ ꯌꯥꯎꯅꯦ ꯂꯥꯛꯑ ꯃꯥꯗꯤ ꯀꯩꯁꯨ ꯈꯟꯕꯤꯕ ꯖꯥꯠ ꯅꯠꯇ꯭ꯔꯦ꯫ ꯃꯥꯒꯤ ꯇꯣꯉꯥꯟꯕ ꯂꯅꯥꯏꯒꯤ ꯋꯥꯔꯤ ꯑꯃ ꯉꯥꯡꯗꯅ ꯃꯗꯨꯗ, ꯃꯗꯨꯅ ꯍꯦꯟꯅ ꯐꯠꯇꯦ꯫ ꯉꯥꯡꯉꯣꯏꯗꯧꯕꯅꯤ꯫ ꯑꯩꯈꯣꯏꯗ ꯃꯤꯒꯤ ꯀꯔꯃ ꯌꯥꯎꯕ ꯆꯠꯂꯒ ꯃꯥꯒꯤ ꯂꯩꯈꯤꯗ꯭ꯔꯕꯗꯨꯒꯤ ꯊꯋꯥꯏꯗꯨꯒꯤ ꯑꯥꯠꯃꯥ ꯁꯥꯟꯇꯤꯒꯤꯗꯃꯛ ꯅꯥꯝ ꯁꯣꯟꯕ ꯇꯥꯕꯤꯔꯣ ꯂꯥꯎ ꯍꯥꯏꯗꯅ ꯑꯩꯈꯣꯏ ꯀꯧꯔꯤꯕꯅꯤ꯫ ꯆꯠꯂꯔꯣꯏꯔꯒꯗꯤ ꯑꯗꯨ ꯋꯥꯔꯤ ꯉꯥꯡꯗꯧꯗ ꯆꯠꯄꯤꯔꯨꯔꯅꯨ꯫ ꯃꯥꯏ ꯄꯣꯌꯦꯡꯒꯤ ꯑꯣꯏꯔꯗꯤ ꯅꯣꯡ ꯋꯥꯠꯂꯤꯉꯩ, 5ꯅꯤ ꯋꯥꯠꯂꯤꯉꯩ ꯄꯤꯊꯣꯛꯈ꯭ꯔꯣ ꯌꯥꯔꯦ꯫ ꯄꯣꯌꯦꯡ ꯄꯤꯕꯒꯤ ꯋꯥꯁꯤꯗꯤ ꯀꯩꯁꯨ ꯂꯩꯇꯦ꯫ ꯅꯍꯥꯟ ꯂꯩꯇꯕ ꯅꯣꯡꯉꯥꯝ ꯑꯗꯨꯝ ꯄꯤ ꯌꯥꯔꯦ ꯄꯣꯌꯦꯡꯗꯤ꯫ ꯑꯗꯨꯅ ꯄ꯭ꯔꯃꯤꯂꯥꯒꯤ ꯊꯦꯡꯈꯤꯕꯒꯤ ꯋꯥꯐꯝꯗꯨ ꯀꯔꯤꯁꯨ ꯅꯠꯇꯦ꯫ ꯃꯗꯨꯗ ꯀꯔꯤꯒꯨꯝꯕ ꯃꯈꯜ ꯑꯃꯠꯇꯒꯤ ꯗꯣꯁ ꯂꯩꯇꯦ꯫ ꯆꯤꯡꯅꯕꯤꯔꯨꯅꯨ ꯍꯥꯏꯕ ꯋꯥꯐꯝꯁꯤꯃꯇꯪ ꯄ꯭ꯔꯃꯤꯂꯥꯒꯤ ꯃꯐꯝꯗ ꯊꯝꯖꯔꯤ꯫ ꯑꯗꯨꯒ ꯉꯁꯤꯒꯤ ꯑꯔꯣꯏꯕꯗ ꯂꯧꯈꯠꯆꯔꯤꯕꯁꯤꯅ ꯔꯥꯙꯥ ꯀꯨꯃꯥꯔ ꯀꯩꯁꯥꯝ꯫ ꯇꯥꯛꯄꯤꯌꯨ, ꯔꯥꯙꯥ ꯀꯨꯃꯥꯔ꯫ ꯑꯣꯖꯥ ꯁꯥꯕꯤꯇ꯭ꯔꯤ ꯁꯩꯇꯕꯥꯟꯒꯤ ꯋꯥꯔꯤꯗ ꯈꯣꯡꯅꯥꯡ ꯕꯣꯠ ꯃꯈꯣꯡꯗ ꯀꯣꯏꯅꯅꯕ ꯋꯥꯐꯝ ꯑꯃ ꯇꯉꯥꯏ ꯐꯗꯅ ꯌꯥꯎꯔꯤꯕꯁꯤ ꯀꯔꯤꯒꯤꯅꯣ? ꯃꯅꯨꯡꯗ ꯑꯥꯔꯊ ꯂꯩꯕ꯭ꯔꯥ ꯈꯪꯖꯅꯤꯡꯏ, ꯑꯣꯖꯥꯕꯨ ꯈꯨꯔꯨꯝꯖꯔꯤ꯫ ꯌꯥꯝꯅ ꯅꯨꯡꯉꯥꯏꯖꯩ ꯔꯥꯙꯥ ꯀꯨꯃꯥꯔ, ꯇꯥꯛꯄꯤꯔꯛꯂꯤꯕ ꯋꯥꯐꯝ ꯑꯁꯤ ꯆꯨꯝꯃꯤ꯫ ꯈꯣꯡꯅꯥꯡ ꯕꯣꯠ ꯃꯈꯣꯡꯗ ꯅꯠꯇ꯭ꯔꯒꯅ ꯇꯉꯥꯏ ꯐꯗꯅ ꯈꯣꯡꯅꯥꯡ ꯕꯣꯠ ꯃꯁꯥ ꯑꯃ ꯂꯧꯕꯤꯔꯨꯔꯒ ꯌꯨꯝꯗ ꯀꯠꯄꯤꯒꯦ ꯍꯥꯏꯔꯒꯅ ꯌꯥꯎꯕꯤꯌꯨ ꯍꯥꯏꯅ ꯊꯝꯖꯔꯤꯕꯁꯦ ꯑꯇꯩꯅ ꯅꯠꯇꯦ꯫ ꯈꯣꯡꯅꯥꯡ ꯕꯣꯠ ꯄꯥꯝꯕꯤꯗ ꯁꯅꯥ ꯈꯣꯡꯅꯥꯡꯒꯤ ꯃꯇꯧꯗꯒꯤ ꯕꯣꯠꯀꯤ ꯃꯒꯨꯟꯅ ꯍꯦꯟꯕ ꯃꯑꯣꯡ ꯈꯔ ꯂꯩ꯫ ꯁꯅꯥ ꯈꯣꯡꯅꯥꯡꯅ ꯃꯔꯨꯗꯒꯤ ꯃꯅꯥ ꯃꯁꯥ ꯄꯨꯝꯅꯃꯛ ꯑꯗꯣ ꯁ꯭ꯔꯤ ꯚꯒꯋꯥꯟ ꯀ꯭ꯔꯤꯁꯅꯒꯤ ꯔꯨꯞꯅꯤ ꯍꯥꯏꯕ꯫ ꯈꯣꯡꯅꯥꯡ ꯕꯣꯠꯇ ꯂꯩꯔꯤꯕꯁꯤꯅ ꯃꯔꯨꯒꯤ ꯁꯔꯨꯛ ꯑꯁꯦ ꯃꯁꯤꯅ ꯕ꯭ꯔꯍ꯭ꯃꯥ ꯑꯣꯏꯕ꯫ ꯑꯗꯨꯒ ꯃꯎꯒꯤ ꯁꯔꯨꯛꯁꯦ ꯃꯁꯤꯅ ꯁꯤꯕ ꯃꯍꯥꯗꯦꯕ ꯑꯣꯏꯕ꯫ ꯃꯅꯥ ꯃꯁꯥꯒꯤ ꯁꯔꯨꯛꯁꯤꯅ ꯁ꯭ꯔꯤ ꯕꯤꯁꯅꯨ ꯚꯒꯋꯥꯟ ꯑꯣꯏꯕ꯫ ꯑꯗꯨꯅ ꯕ꯭ꯔꯍ꯭ꯃꯥ, ꯕꯤꯁꯅꯨ, ꯃꯍꯦꯁꯣꯔ ꯗꯦꯕꯇꯥ ꯑꯍꯨꯝꯒꯤ ꯑꯄꯨꯟꯕ ꯁꯛꯇꯝꯅꯤ ꯈꯣꯡꯅꯥꯡ ꯕꯣꯠ ꯄꯥꯝꯕꯤ ꯍꯥꯏꯕꯁꯤ꯫ ꯑꯗꯨꯅ ꯃꯍꯥꯃꯪꯒꯣꯜꯒꯤ ꯃꯁꯛ ꯑꯣꯏꯕ ꯈꯣꯡꯅꯥꯡ ꯕꯣꯠ ꯄꯥꯝꯕꯤꯁꯦ, ꯃꯗꯨꯕꯨ ꯑꯩꯈꯣꯏꯅ ꯁꯥꯕꯤꯇ꯭ꯔꯤ ꯁꯩꯇꯕꯥꯟꯒꯤ ꯄꯨꯖꯥꯁꯤ ꯀꯠꯄ ꯃꯇꯝꯗ ꯕꯣꯠ ꯃꯈꯣꯡꯗ ꯆꯠꯂꯒ, ꯕꯣꯠꯇꯨ ꯈꯨꯗꯣꯡ ꯆꯥꯗ꯭ꯔꯒꯅ ꯌꯨꯝꯗ ꯕꯣꯠ ꯃꯁꯥ ꯑꯃ ꯂꯧꯔꯨꯔꯒ ꯍꯥꯏꯕꯒꯤ ꯃꯔꯝꯗꯤ ꯀꯔꯤꯒꯤꯅꯣ ꯍꯥꯏꯕꯗ ꯅꯍꯥꯟ ꯋꯥꯔꯤ ꯂꯤꯕꯗ ꯌꯥꯎꯔꯛꯄꯅꯤ꯫ ꯍꯧꯖꯤꯛꯇꯤ ꯇꯥꯡꯀꯛꯇꯨ ꯊꯥꯒꯠꯄ ꯉꯝꯗ꯭ꯔꯤ꯫ ꯃꯇꯝꯗꯨꯗ ꯉꯁꯥꯏꯒꯤ ꯁꯩꯇꯕꯥꯟꯗꯨ ꯎꯗꯒꯤ ꯇꯥꯔꯒ ꯁꯤꯔꯦ꯫ ꯁꯤꯔꯤꯕ ꯁꯩꯇꯕꯥꯟꯗꯣ ꯃꯗꯨ ꯖꯣꯝꯅ ꯑꯃꯨꯛ ꯍꯟꯅ ꯊꯋꯥꯏ ꯄꯤꯔꯝꯕꯗꯒꯤ ꯍꯤꯡꯒꯠꯂꯛꯑꯕ ꯀꯥꯟꯗ ꯑꯅꯤꯗꯨ ꯕꯣꯟꯒꯤ ꯁꯨꯛꯅ ꯃꯝꯂꯕ ꯃꯐꯝꯗꯨꯗ ꯌꯨꯝ ꯆꯠꯄꯁꯨ ꯂꯝꯕꯤ ꯃꯐꯝ ꯈꯪꯗ꯭ꯔꯕ꯫ ꯃꯗꯨꯗ ꯑꯩꯈꯣꯏ ꯀꯗꯥꯏꯗ ꯂꯩꯒꯗꯒꯦꯅ ꯋꯥꯔꯛꯑꯕꯗ ꯑꯅꯤꯅ ꯀꯉꯥꯎꯅꯅ ꯕꯣꯠ ꯄꯥꯝꯕꯤꯗꯨꯒꯤ ꯃꯊꯛꯇ ꯀꯥꯔꯒ ꯁꯥꯕꯤꯇ꯭ꯔꯤ ꯁꯩꯇꯕꯥꯟ ꯑꯅꯤꯁꯦ ꯑꯍꯤꯡꯗꯨꯃ ꯄꯣꯊꯥꯔꯒ ꯂꯩꯈꯤ꯫ ꯑꯗꯨꯅ ꯕꯣꯠ ꯄꯥꯝꯕꯤꯗꯨꯗ ꯀꯥꯔꯒ ꯑꯅꯤꯗꯨꯅ ꯑꯍꯤꯡꯗꯨ ꯄꯣꯊꯥꯔꯒ ꯂꯩꯖꯈꯤꯕꯅ ꯃꯔꯝ ꯑꯣꯏꯗꯨꯅ ꯌꯦꯛꯅ ꯇꯤꯡꯈꯪ, ꯚꯨꯠ, ꯄ꯭ꯔꯦꯠ, ꯁꯥ, ꯀꯩ ꯀꯅꯥꯝꯇꯅ ꯃꯈꯣꯏ ꯑꯅꯤꯕꯨ ꯁꯣꯛꯈꯤꯗꯦ꯫ ꯑꯗꯨꯅ ꯑꯅꯤꯗꯨꯕꯨ ꯅꯨꯃꯤꯠꯇꯨꯗ ꯅꯨꯡꯁꯤꯅ ꯎꯄꯀꯥꯔ ꯑꯣꯏꯕꯤꯈꯤꯕ ꯑꯗꯨꯒꯨꯝꯕ ꯕꯣꯠ ꯄꯥꯝꯕꯤꯗꯣ, ꯃꯗꯨꯕꯨ ꯁꯥꯕꯤꯇ꯭ꯔꯤ ꯁꯩꯇꯕꯥꯟꯒꯤ ꯄꯨꯖꯥꯗꯨ ꯀꯠꯂꯛꯄ ꯃꯇꯝꯗ ꯕꯣꯠꯀꯤ ꯃꯈꯣꯡꯗ ꯀꯠꯂꯛꯄꯗ, ꯕꯣꯠ ꯃꯁꯥꯗꯨ ꯂꯧꯔꯨꯔꯒ ꯀꯠꯂꯛꯄ ꯃꯇꯝꯗ ꯁꯥꯈ꯭ꯌꯥꯠ ꯁꯥꯕꯤꯇ꯭ꯔꯤ ꯁꯩꯇꯕꯥꯟꯅ ꯄꯦꯟꯕ ꯍꯦꯟꯕ꯫ ꯑꯃꯔꯣꯝꯗ ꯕ꯭ꯔꯍ꯭ꯃꯥ, ꯕꯤꯁꯅꯨ, ꯃꯍꯦꯁꯣꯔ ꯑꯍꯨꯝꯁꯨ ꯄꯨꯖꯥꯗꯨꯗ ꯄꯨꯟꯅ ꯌꯥꯎꯔꯒ ꯀꯠꯄꯒꯤ ꯃꯍꯩꯗꯨ ꯐꯪꯕꯒꯤ ꯚꯥꯞ ꯑꯗꯨꯗꯅꯤ ꯁꯅꯥ ꯈꯣꯡꯅꯥꯡ, ꯈꯣꯡꯅꯥꯡ ꯕꯣꯠ ꯄꯥꯝꯕꯤ ꯑꯁꯦ ꯇꯉꯥꯏ ꯐꯗꯅ ꯌꯥꯎꯒꯗꯧꯕꯅꯤ ꯍꯥꯏꯗꯅ ꯊꯝꯕꯤꯔꯝꯃꯤꯕꯁꯤ꯫ ꯊꯥꯒꯠꯆꯔꯤ ꯔꯥꯙꯥ ꯀꯨꯃꯥꯔ꯫ ꯅꯨꯡꯉꯥꯏꯖꯩ ꯉꯁꯤꯒꯤ ꯑꯩꯈꯣꯏꯒꯤ ꯊꯧꯔꯝ ꯑꯁꯤꯕꯨ ꯅꯨꯡꯁꯤꯕꯤꯗꯅ ꯇꯣꯉꯥꯟ ꯇꯣꯉꯥꯟꯕ ꯋꯥꯍꯪ ꯀꯌꯥ ꯍꯪꯕꯤꯔꯛꯇꯅ ꯋꯥꯍꯪꯁꯤꯡ ꯑꯁꯤꯕꯨ ꯇꯥꯕꯤꯔꯤꯕ ꯑꯃꯗꯤ ꯋꯥꯍꯪ ꯄꯨꯈꯠꯄꯤꯔꯛꯈꯤꯕ ꯄꯨꯝꯅꯃꯛꯄꯨ ꯑꯔꯣꯏꯕꯁꯤꯗ ꯑꯃꯨꯛꯀꯁꯨ ꯍꯟꯅ ꯌꯥꯏꯍꯦꯟꯕ ꯕ꯭ꯔꯍ꯭ꯃꯅ ꯈꯨꯔꯨꯝꯖꯔꯤ꯫